ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯁꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯆꯍꯤ 5 ꯍꯦꯟꯅ ꯆꯠꯊꯔꯛꯂꯕ ꯀ꯭ꯔꯥꯏꯝ ꯁꯤꯔꯤꯁ ꯏꯟꯁꯄꯦꯛꯇꯔ ꯇꯌꯥꯏꯕꯨ ꯁꯄꯣꯔꯠ ꯇꯧꯕꯤꯔꯤꯕ ꯇꯥꯕꯤꯔꯤꯕꯁꯤꯡꯕꯨ ꯍꯟꯅ ꯍꯟꯅ ꯊꯥꯒꯠꯆꯔꯤ꯫ ꯏꯟꯁꯄꯦꯛꯇꯔ ꯇꯌꯥꯏꯒꯤ ꯋꯥꯔꯤꯁꯤꯡ ꯑꯁꯤ ꯃꯥꯂꯦꯝꯗ ꯊꯣꯛꯂꯤꯕ ꯇꯣꯉꯥꯟ ꯇꯣꯉꯥꯟꯕ ꯀ꯭ꯔꯥꯏꯝ ꯋꯥꯔꯤꯁꯤꯡ ꯑꯁꯤꯒ ꯃꯔꯤ ꯂꯩꯅꯅ ꯃꯤꯌꯥꯝꯗ ꯃꯤꯠ ꯅꯥꯀꯣꯡ ꯑꯣꯏꯅꯅꯕꯒꯤꯗꯃꯛ ꯄꯨꯊꯣꯛꯆꯕꯅꯤ꯫ ꯉꯁꯤꯒꯤ ꯇꯥꯡꯀꯛꯇ ꯄꯨꯗꯨꯅ ꯂꯥꯛꯆꯔꯤꯕ 1855ꯁꯨꯕ ꯇꯥꯡꯀꯛ, ꯆꯠꯊꯖꯔꯤꯕ ꯏꯅꯧ ꯅꯧꯕ ꯇꯥꯡꯀꯛ ꯄꯥꯟꯊꯣꯏ 27ꯁꯨꯕ ꯁꯔꯨꯛ꯫ ꯏꯟꯁꯄꯦꯛꯇꯔ ꯇꯌꯥꯏ ꯁꯤꯔꯤꯁ ꯑꯁꯤ ꯍꯧꯅ ꯂꯣꯟꯆꯠ, ꯊꯧꯒꯜꯂꯣꯟ, ꯆꯠꯅ ꯀꯥꯡꯂꯣꯟ ꯄꯨꯝꯅꯃꯛ ꯌꯥꯎꯔꯕ ꯁꯤꯔꯤꯁ ꯑꯃꯈꯛꯅꯤ꯫ ꯉꯔꯥꯡꯒꯤ ꯇꯥꯡꯀꯛꯇ ꯑꯗꯣꯝꯅ ꯇꯥꯕꯤꯈ꯭ꯔꯦ, ꯄꯥꯟꯊꯣꯏ ꯑꯃꯗꯤ ꯌꯥꯏꯐꯕ ꯃꯈꯣꯏ ꯑꯅꯤ ꯐꯤꯔꯣꯏ ꯑꯃ ꯆꯠꯅꯅꯕꯒꯤꯗꯃꯛ ꯁꯦꯝ ꯁꯥꯈꯤꯔꯝꯃꯤ꯫ ꯑꯃꯔꯣꯝꯗ ꯃꯈꯣꯏ ꯑꯅꯤꯅ ꯐꯤꯔꯣꯏ ꯆꯠꯂꯤꯕ ꯑꯗꯨ ꯍꯥꯟꯅꯗꯒꯤ ꯄ꯭ꯂꯥꯟ ꯑꯃ ꯇꯧꯗꯨꯅ ꯃꯐꯝ ꯑꯗꯨꯗ ꯃꯤꯑꯣꯏ ꯈꯔ ꯉꯥꯏꯗꯨꯅ ꯑꯗꯨꯃꯛ ꯂꯩꯈꯤ꯫ ꯐꯤꯔꯣꯏ ꯃꯐꯝꯗ ꯌꯥꯏꯐꯕꯅ ꯖꯣꯟ ꯂꯧꯔꯨꯔꯕ ꯃꯇꯨꯡꯗ ꯊꯣꯡꯒꯥꯜꯗ ꯄꯥꯟꯊꯣꯏꯕꯨ ꯉꯥꯏꯗꯨꯅ ꯂꯩꯈꯤ꯫ ꯑꯃꯔꯣꯝꯗ ꯂꯩꯀꯥꯏꯒꯤ ꯃꯤꯅ ꯄꯥꯟꯊꯣꯏꯗ ꯃꯍꯥꯛ ꯃꯧ ꯑꯃ ꯑꯣꯏꯔꯕꯅꯤ, ꯑꯃꯨꯛ ꯍꯟꯅ ꯂꯩꯁꯥꯕꯤ ꯍꯥꯏꯕꯗꯨ ꯑꯣꯏꯕ ꯌꯥꯗꯦ ꯍꯥꯏꯗꯨꯅ ꯍꯥꯏꯔꯝꯃꯤ꯫ ꯃꯈꯥ꯫ ꯏꯅꯦ, ꯃꯃꯤꯡꯇꯒꯤ ꯑꯣꯏꯅꯅꯤ, ꯑꯁꯦꯡꯕ ꯂꯨꯍꯣꯡꯕ ꯅꯠꯇꯦ꯫ ꯑꯣ, ꯑꯁꯦꯡꯕ ꯅꯠꯇ꯭ꯔꯁꯨ ꯃꯧꯒꯤ ꯐꯤ ꯏꯜꯂꯤꯗꯨꯗꯤ ꯅꯪꯕꯨ ꯂꯩꯁꯥꯕꯤꯅꯤ ꯍꯥꯏꯕ ꯌꯥꯈꯤꯗ꯭ꯔꯣ? ꯁꯤꯗꯒꯤꯗꯤ ꯅꯪꯁꯦ ꯃꯧꯅꯦ ꯃꯧꯅꯦ ꯍꯥꯏꯅꯒꯗꯧꯔꯤꯕꯅꯦ꯫ ꯅꯪꯒꯤ ꯃꯤꯡꯆꯠ ꯑꯗꯨꯒꯤ ꯈꯜꯂꯨꯅꯦ ꯏꯕꯦꯝꯃ꯫ ꯅꯪꯒꯤ ꯄꯩꯁꯥꯗꯨꯗꯤ 100ꯔꯛ ꯇꯥꯜꯂꯁꯨ ꯐꯪꯉꯤꯅꯦ꯫ ꯃꯥꯡꯈꯤꯕ ꯏꯖꯠ ꯍꯥꯏꯕꯗꯨꯗꯤ ꯐꯪꯉꯣꯏꯅꯦ ꯏꯕꯦꯝꯃ꯫ ꯅꯪꯒꯤꯗꯃꯛꯇ ꯈꯟꯗꯅ ꯅꯨꯡꯁꯤꯗꯅ ꯏꯅꯦ ꯑꯩꯈꯣꯏꯅ ꯍꯥꯏꯕꯅꯤꯅꯦ꯫ ꯂꯩꯇꯕꯒꯤꯕꯨꯗꯤ ꯂꯩꯇꯕꯅꯤ꯫ ꯃꯤꯁꯤꯡꯁꯤꯁꯨꯅꯦ, ꯂꯥꯏꯔꯕꯗꯅ ꯍꯦꯟꯅ ꯈꯨꯗꯣꯡꯆꯥꯕꯁꯤ ꯂꯧꯅꯈ꯭ꯔꯕꯣꯏꯗꯀꯣ꯫ ꯏꯅꯦ, ꯌꯥꯔꯦ, ꯀꯩꯗꯧꯕꯒꯤ ꯇꯣꯛꯂꯁꯤ꯫ ꯑꯩꯅ ꯉꯁꯤ ꯃꯐꯝ ꯑꯁꯤꯗ ꯂꯥꯛꯄꯁꯤ ꯄꯨꯝꯅꯃꯛ ꯑꯁꯤꯕꯨ ꯃꯌꯥꯝꯒꯤ ꯃꯤꯠ ꯅꯥꯅꯕ ꯑꯣꯏꯔꯕ꯭ꯔꯥ? ꯑꯩ ꯏꯁꯥꯅ ꯏꯁꯥꯒꯤ ꯏꯔꯥꯜꯅꯤ ꯈꯟꯖꯩ꯫ ꯑꯩꯒꯤ ꯂꯝꯕꯤ ꯃꯁꯤ ꯅꯠꯇ꯭ꯔꯕꯗꯤ ꯂꯩꯇꯦ꯫ ꯃꯌꯥꯝ ꯋꯥꯔꯧꯕꯤꯒꯅꯨ꯫ ꯀꯤꯁꯟ, ꯑꯩꯈꯣꯏ ꯆꯠꯂꯒꯦ꯫ ꯆꯠꯂꯨꯈꯤꯒꯦ꯫ ꯐꯔꯦ, ꯐꯔꯦ, ꯆꯠꯂꯣ꯫ ꯏꯇꯥꯎ, ꯂꯩꯍꯧꯔꯒꯦ꯫ ꯍꯣꯏ, ꯐꯔꯦ ꯑꯗꯨꯗꯤ꯫ ꯑꯩꯈꯣꯏ ꯆꯠꯂꯨꯈꯤꯒꯦ꯫ ꯑꯁ, ꯍꯧꯖꯤꯛ ꯐꯥꯎꯕ ꯂꯥꯛꯇ꯭ꯔꯤꯁꯤꯕꯨ ꯁꯨꯝ ꯃꯝꯁꯤꯜꯂꯛꯄ ꯉꯥꯏꯔꯤꯕ꯭ꯔꯥ ꯈꯪꯗꯦꯅꯦ ꯇꯧꯔꯤꯁꯦ꯫ ꯑꯁ, ꯐꯨꯅꯤꯡꯕꯅ ꯐꯥꯅꯤꯡꯕꯅ, ꯊꯕꯛ ꯄꯥꯡꯊꯣꯛꯅꯤꯡꯕꯅ ꯂꯣꯏꯔꯦ ꯇꯧꯔꯤꯁꯦ꯫ ꯅꯣꯏꯗꯤ ꯂꯥꯏꯔꯤꯅꯦ, ꯑꯩꯗꯤ ꯁꯨꯃꯥꯏꯅ ꯊꯕꯛ ꯉꯥꯏꯕꯁꯤ ꯌꯥꯗꯦꯅꯦ꯫ ꯍꯦꯛꯇ ꯃꯅꯨꯡ ꯆꯪꯉꯛꯄ꯫ ꯁꯨꯃꯥꯏꯅ ꯇꯧꯕꯁꯤꯗꯅ ꯃꯩ ꯍꯦꯜꯂꯤꯅꯦ ꯑꯩꯁꯦ꯫ ꯑꯥꯗ ꯂꯩꯕ ꯒꯥꯔꯤꯁꯦ, ꯑꯁ, ꯅꯠꯇꯦꯅꯦ, ꯃꯆꯨꯁꯦ ꯑꯃꯨꯕꯅꯤꯅ ꯁꯤꯗꯤ꯫ ꯁꯤ ꯅꯠꯇ ꯃꯥꯜꯂꯤ꯫ ꯀꯔꯤꯅꯣ, ꯂꯝꯕꯤꯁꯦ ꯉꯁꯤꯗꯤ ꯒꯥꯔꯤꯁꯦ ꯌꯥꯝ ꯆꯠꯈ꯭ꯔꯦꯗ꯫ ꯇꯧꯕꯒꯤꯗꯤ ꯈꯔ ꯃꯝꯁꯤꯜꯂꯛꯄꯅꯗꯤ ꯐꯗꯤ ꯐꯅꯤ꯫ ꯂꯥꯛꯇ ꯂꯥꯛꯈꯤꯁꯅꯨꯗ ꯉꯁꯤ꯫ ꯂꯦꯝꯅꯗꯤ ꯊꯥꯔꯔꯣꯏꯗꯕꯅꯤ꯫ ꯅꯝꯗꯅ ꯐꯥꯔꯗꯕꯅꯤ꯫ ꯍꯧꯖꯤꯛ ꯏꯅꯦꯈꯣꯏꯅ ꯍꯥꯏꯕꯗꯣ ꯌꯥꯃꯨꯗꯣ꯫ ꯄꯥꯟꯊꯣꯏ, ꯃꯤꯒꯤꯗꯤ ꯃꯤꯅꯣꯛꯐꯝꯅꯤ, ꯍꯥꯏꯐꯝꯅꯤ, ꯉꯥꯡꯐꯝꯅꯤ꯫ ꯑꯗꯨꯒ ꯍꯥꯏꯔꯤꯕꯗꯨꯁꯨ ꯑꯔꯥꯟꯕꯗꯤ ꯅꯠꯇꯦ꯫ ꯖꯣꯟ, ꯌꯦꯡꯉꯣ ꯇꯨ, ꯁꯤ ꯀꯅꯥ ꯃꯥꯜꯂꯤ? ꯆꯤꯆꯦ ꯅꯠꯇ꯭ꯔꯣ? ꯆꯤꯆꯦ ꯄꯥꯟꯊꯣꯏ꯫ ꯀꯩꯅꯣ, ꯆꯤꯆꯦ ꯄꯥꯟꯊꯣꯏꯁꯦ ꯑꯩꯈꯣꯏꯒꯤ ꯀꯀꯥꯒꯤ ꯑꯃꯨꯛ ꯅꯨꯄꯤ? ꯍꯣꯏ, ꯑꯣꯏꯔꯦ꯫ ꯁꯨꯞꯅꯇꯪꯒꯤ ꯊꯥ 3ꯒꯤ꯫ ꯀꯩꯅꯣ ꯊꯥ 3ꯒꯤ ꯑꯣꯏꯔꯦ ꯍꯥꯏꯁꯤꯕꯣ? ꯊꯥ 3ꯒꯤ ꯃꯧ ꯑꯣꯏꯕꯁꯨ ꯌꯥꯕ꯭ꯔꯣ? ꯑꯗꯨꯗꯤ ꯑꯩꯅ ꯀꯔꯤ ꯀꯧꯗꯣꯏꯅꯣ? ꯑꯗꯨꯗꯤ ꯏꯟꯗꯣꯝꯁꯦ ꯀꯧꯗꯣꯏꯔꯣ? ꯀꯩ ꯀꯧꯗꯣꯏꯅꯣ? ꯅꯪꯅ ꯍꯥꯟꯅ ꯆꯦꯆꯦ ꯀꯧꯔꯤꯗꯨꯗꯤ ꯑꯗꯨꯝ ꯀꯧꯋꯣ꯫ ꯀꯩꯅꯣ, ꯑꯩꯈꯣꯏ ꯀꯀꯥꯒꯤ ꯅꯨꯄꯤ ꯑꯣꯏꯔꯗꯤ ꯏꯟꯗꯣꯝꯁꯦ ꯀꯧꯗꯧ ꯑꯣꯏꯔꯝꯒꯅꯤꯗ꯫ ꯌꯥꯔꯦ꯫ ꯁꯦ, ꯅꯪꯗꯤ ꯌꯥꯝꯅ ꯆꯥꯎꯔꯝꯃꯦ꯫ ꯍꯟꯗꯛ ꯊꯥ ꯑꯃꯅꯤꯁꯤꯗ ꯈꯪꯆꯥꯎ ꯆꯥꯎꯔꯝꯕ꯭ꯔꯥ ꯀꯩꯅꯣꯝ ꯇꯧꯋꯦ꯫ ꯑꯗꯨꯗꯤ ꯏꯟꯗꯣꯝꯁꯦ, ꯏꯟꯗꯣꯝꯁꯦ ꯀꯧꯒꯅꯣ꯫ ꯆꯦꯆꯦ ꯑꯗꯨꯝ ꯀꯧ꯫ ꯀꯩꯅꯣ, ꯀꯀꯥ, ꯀꯩ ꯀꯧꯗꯣꯏꯅꯣꯕ? ꯑꯃꯨꯛꯇ ꯍꯥꯏꯌꯣꯕ꯫ ꯅꯪꯅ ꯀꯧꯅꯤꯡꯕꯗꯣ ꯑꯗꯨꯝ ꯀꯧꯔꯣꯅꯦ꯫ ꯍꯣꯏ꯫ ꯑꯗꯨꯗꯤ, ꯏꯟꯗꯣꯝꯆꯦ, ꯅꯣꯏꯒꯤ ꯁꯤꯗꯩꯗ ꯍꯨꯏ ꯃꯆꯥ ꯂꯩꯕ꯭ꯔꯣ? ꯁꯤꯗꯤ ꯑꯩꯈꯣꯏꯒꯤ ꯌꯨꯝ ꯅꯠꯇꯦ꯫ ꯁꯤꯗꯤ ꯑꯩꯈꯣꯏ ꯏꯃꯥꯟꯅꯕꯒꯤ ꯌꯨꯝꯅꯤ꯫ ꯑꯩꯈꯣꯏꯒꯤꯗꯤ ꯑꯁꯣꯝ ꯅꯥꯀꯟꯗꯅꯤ꯫ ꯑꯣ, ꯑꯗꯨꯗꯤ ꯏꯟꯗꯣꯝꯆꯦ ꯑꯩꯈꯣꯏ ꯌꯨꯝꯗ ꯆꯠꯂꯨꯁꯤꯔꯥ? ꯊꯦꯡꯗꯧ ꯃꯥꯜꯂꯦ꯫ ꯌꯦꯡꯉꯁꯤꯅꯦ꯫ ꯇꯥꯟꯖꯥ ꯆꯥꯔꯒꯅ ꯊꯣꯡꯒꯥꯟ ꯐꯥꯎꯕꯗ ꯆꯪꯁꯦꯁꯨ ꯆꯪꯉꯝꯃꯁꯤꯅꯦ꯫ ꯊꯦꯡꯗꯧ ꯃꯥꯜꯂꯦꯗ꯫ ꯑꯣ, ꯐꯔꯦ꯫ ꯌꯦꯡꯉꯁꯤ ꯃꯑꯣꯡꯗꯣ꯫ ꯅꯨꯃꯤꯠꯄꯨꯗꯤ ꯇꯥꯗꯧ ꯈꯤꯇꯪꯗꯤ ꯋꯥꯠꯂꯦ꯫ ꯄꯥꯟꯊꯣꯏ, ꯌꯥꯃꯨꯊꯣ, ꯀꯩꯔꯣꯜ ꯂꯩꯀꯥꯏꯒꯤ ꯃꯤꯅ ꯍꯥꯏꯔꯤꯕꯗꯣ ꯀꯔꯤꯃꯠꯇ ꯂꯥꯟꯕ ꯅꯠꯇꯦ꯫ ꯑꯗꯨꯒ ꯍꯧꯖꯤꯛ ꯑꯣꯏꯔꯤꯕ ꯐꯤꯕꯝꯁꯤ ꯑꯩꯅ ꯁꯤꯟꯕꯗꯤ ꯅꯠꯇꯦ꯫ ꯃꯁꯤꯒꯤꯗꯃꯛ ꯅꯪꯅ ꯍꯌꯦꯡ ꯑꯩꯉꯣꯟꯗ ꯑꯃꯨꯛ ꯋꯥꯔꯧꯒꯗ꯭ꯔꯥ? ꯌꯥꯃꯨꯊꯣ, ꯑꯩꯅ ꯀꯔꯤꯒꯤ ꯋꯥꯔꯧꯒꯗꯣꯏꯅꯣ? ꯑꯩ ꯋꯥꯔꯧꯐꯝ ꯂꯩꯇꯦ꯫ ꯑꯩꯒꯤꯗꯤ ꯑꯩꯒꯤ ꯏꯔꯥꯏꯕꯛꯇ ꯇꯝꯂꯝꯕꯅꯤ꯫ ꯑꯗꯨꯒ ꯅꯈꯣꯏꯒꯤ ꯀꯤꯁꯟꯅ ꯍꯧꯖꯤꯛꯁꯨ ꯋꯥ ꯈꯔ ꯍꯥꯏꯕꯗꯣ ꯑꯩ ꯈꯤꯇꯪꯗꯤ ꯇꯥꯍꯧꯏ꯫ ꯌꯥꯃꯨꯊꯣ, ꯃꯗꯨ ꯂꯥꯟꯅ ꯂꯧꯕꯤꯒꯅꯨ꯫ ꯀꯔꯤꯒꯤꯅꯣ? ꯑꯩꯅ ꯂꯥꯟꯅ ꯂꯧꯋꯦꯅ ꯍꯥꯏꯈꯤꯕ ꯂꯩꯕ꯭ꯔꯅꯦ? ꯑꯗꯨꯒꯤ ꯅꯠꯇꯦ, ꯌꯥꯃꯨꯊꯣ꯫ ꯐꯤꯕꯝꯗꯣ ꯑꯩꯅ ꯍꯥꯏꯍꯟꯕꯁꯨ ꯅꯠꯇꯦ, ꯑꯗꯨꯒ ꯃꯥꯒꯤ, ꯅꯍꯥꯟꯅ ꯅꯍꯥꯛꯀꯤ ꯅꯃꯥꯟꯅꯕꯕꯨ ꯀꯟꯈꯠꯂꯤꯕ꯭ꯔꯣ? ꯑꯗꯨꯒꯤ ꯅꯠꯇꯦ, ꯌꯥꯃꯨꯊꯣ꯫ ꯃꯥꯅ ꯍꯥꯏꯔꯤꯕꯗꯣ ꯈꯪꯉꯒ ꯍꯥꯏꯕ ꯑꯃ, ꯈꯪꯗꯅ ꯍꯥꯏꯕ ꯑꯃ꯫ ꯑꯩ ꯅꯉꯣꯟꯗꯒꯤ ꯈꯨꯗꯣꯡꯆꯥꯕ ꯂꯧꯈꯤꯕ꯭ꯔꯅꯦ? ꯌꯥꯃꯨꯊꯣ, ꯀꯅꯥꯅ ꯂꯧꯏ ꯍꯥꯏꯈ꯭ꯔꯒꯦ? ꯃꯗꯨ ꯃꯥꯅ ꯈꯪꯗꯕꯁꯨ ꯃꯥꯜꯂꯤ꯫ ꯑꯩꯅ ꯃꯉꯣꯟꯗ ꯍꯧꯗꯣꯛꯂꯨꯕ ꯋꯥꯐꯝ ꯑꯗꯨꯗꯤ ꯅꯪꯒꯤ ꯇꯨꯡꯒꯤ ꯄꯨꯟꯁꯤꯒꯤꯗꯃꯛ ꯈꯜꯂꯒ, ꯅꯈꯣꯏ ꯑꯅꯤ ꯀꯔꯤꯒꯨꯝꯕ ꯃꯔꯤ ꯂꯩꯅꯔꯝꯂꯒꯗꯤ, ꯅꯈꯣꯏ ꯑꯅꯤꯒꯤꯗꯃꯛ ꯑꯩꯁꯨ ꯂꯦꯞꯄ ꯌꯥꯕ ꯂꯦꯞꯀꯦ꯫ ꯑꯗꯨꯒ ꯑꯩꯒ ꯅꯪꯒ ꯂꯩꯅꯔꯤꯕ ꯃꯔꯤ ꯑꯁꯤꯒꯤ ꯃꯇꯥꯡꯗ ꯃꯉꯣꯟꯗꯁꯨ ꯑꯁꯦꯡꯕ ꯋꯥꯐꯝꯁꯤꯡꯁꯦ ꯍꯥꯏꯒꯦ ꯍꯥꯏꯅ ꯑꯩꯅ ꯈꯟꯈꯤꯕꯅꯤ꯫ ꯑꯗꯨꯕꯨ ꯋꯥꯐꯝꯁꯦ ꯂꯥꯟꯅ ꯂꯧꯅꯕ꯭ꯔꯥ ꯑꯔꯦꯝꯕꯕꯨꯗꯤ ꯇꯥꯔꯦ꯫ ꯃꯤꯅꯕꯨꯗꯤ ꯅꯣꯛꯅꯤꯡꯒꯅꯤ, ꯃꯤꯅꯕꯨꯗꯤ ꯇꯥꯕꯗ ꯅꯨꯡꯉꯥꯏꯔꯣꯏ, ꯑꯩꯁꯨ ꯈꯪꯏ꯫ ꯋꯥꯐꯝ ꯑꯁꯤꯗ ꯑꯩꯅ ꯍꯟꯖꯤꯟ ꯍꯟꯖꯤꯟ ꯍꯥꯏꯕꯒꯤ ꯋꯥꯐꯝꯁꯨ ꯅꯠꯇꯦ꯫ ꯍꯥꯏꯗꯕꯁꯨ ꯌꯥꯗꯕꯅꯤ, ꯄꯟꯗꯕꯁꯨ ꯌꯥꯗꯕꯅꯤ꯫ ꯌꯥꯃꯨ, ꯑꯩ ꯂꯣꯏꯅ ꯈꯪꯏ꯫ ꯄꯨꯝꯅꯃꯛꯁꯤꯡ ꯑꯗꯣ ꯃꯈꯣꯏꯅ ꯈꯪꯗ ꯇꯧꯔꯤꯅꯤ꯫ ꯍꯌꯦꯡꯋꯥꯏ ꯈꯪꯂꯛꯂꯀꯥꯟꯗ ꯑꯗꯨꯝ ꯃꯈꯣꯏ ꯋꯥꯈꯜ ꯇꯥꯖꯅꯤ꯫ ꯅꯪꯒꯤꯗꯤ ꯃꯤꯕꯨ ꯂꯥꯟꯅ ꯂꯧꯗꯕ, ꯃꯤꯕꯨ ꯏꯆꯝ ꯆꯝꯅ ꯑꯗꯨꯝ ꯈꯟꯕꯗꯨꯅ ꯈꯜꯂꯤꯕꯅꯤ꯫ ꯑꯗꯨꯕꯨ ꯃꯤꯅ ꯌꯦꯡꯂꯤꯕ ꯃꯤꯠꯌꯦꯡ, ꯃꯤꯅ ꯈꯜꯂꯤꯕ ꯋꯥꯈꯜꯁꯤꯡ ꯑꯁꯤꯗꯤ ꯅꯪ ꯑꯩꯅ ꯆꯨꯝꯊꯣꯛꯂꯨꯕ ꯌꯥꯕꯗꯤ ꯅꯠꯇꯦ꯫ ꯍꯣꯏ, ꯌꯥꯃꯨ, ꯈꯟꯅꯤꯡꯕ ꯈꯜꯂꯁꯅꯨꯕ, ꯍꯥꯏꯅꯤꯡꯕ ꯍꯥꯏꯖꯔꯁꯅꯨ꯫ ꯑꯩ ꯀꯔꯤꯃꯠꯇ ꯈꯟꯗꯦ꯫ ꯊꯥ 3ꯒꯤ ꯃꯇꯨꯡꯗꯒꯤ ꯑꯩꯒꯤ ꯄꯨꯟꯁꯤ ꯑꯇꯣꯞꯄ ꯈꯣꯡꯊꯥꯡ ꯑꯃ, ꯑꯇꯣꯞꯄ ꯑꯅꯧꯕ ꯄꯨꯟꯁꯤ ꯑꯃ꯫ ꯃꯗꯨꯗ ꯂꯥꯛꯄ ꯈꯨꯗꯤꯡꯃꯛ ꯑꯩ ꯃꯥꯌꯣꯛꯅꯒꯅꯤ ꯌꯥꯝꯕꯨꯡꯇꯣꯟꯗ, ꯑꯗꯨꯒ ꯑꯕꯣꯛꯁꯤꯈꯣꯏꯒꯤ ꯏꯃꯨꯡ ꯃꯅꯨꯡꯗ ꯂꯩꯔꯤꯕ ꯃꯤꯁꯤꯡ ꯄꯨꯝꯅꯃꯛꯇ ꯑꯀꯥꯏꯕ ꯑꯣꯏꯗꯅꯕ ꯑꯩ ꯑꯗꯨꯝ ꯍꯣꯠꯅꯒꯅꯤ꯫ ꯑꯩ ꯌꯥꯝꯕꯨꯡꯇꯣꯟꯗ ꯑꯃꯗꯤ ꯑꯩ ꯀꯅꯥꯃꯠꯇꯗ, ꯑꯩ ꯏꯊꯟꯗ ꯂꯩꯔꯕꯁꯨ ꯑꯩ ꯀꯔꯤꯝꯇ ꯋꯥꯔꯧꯔꯣꯏꯌꯦ꯫ ꯀꯀꯥ, ꯑꯩꯈꯣꯏ ꯏꯟꯗꯣꯝꯁꯤꯁꯦ ꯊꯥ 3 ꯂꯩꯔꯒ ꯑꯃꯨꯛ ꯃꯥꯁꯦ ꯃꯊꯟꯇ ꯂꯩꯍꯟꯗꯣꯏꯔꯣ? ꯊꯥ 3ꯒꯤ ꯂꯨꯍꯣꯡꯉꯦꯅ ꯍꯥꯏꯗꯣ ꯀꯩꯒꯤꯅꯣꯕ? ꯃꯥꯁꯦ ꯑꯩꯈꯣꯏꯗ ꯊꯕꯛ ꯁꯨꯔꯒ ꯑꯃꯨꯛ ꯂꯩꯔꯝꯃꯦ, ꯑꯗꯨꯒ ꯑꯩꯅ ꯕꯣꯔꯗꯤꯡ ꯆꯠꯂꯨ ꯍꯜꯂꯛꯑꯒ ꯑꯃꯨꯛ ꯑꯩꯈꯣꯏ ꯌꯨꯝꯒꯤ ꯃꯧ ꯑꯃꯨꯛ ꯑꯣꯏꯔꯦ꯫ ꯑꯗꯨꯗꯤ ꯊꯥ 3 ꯂꯩꯔꯒ ꯑꯃꯨꯛ ꯏꯟꯗꯣꯝꯁꯩꯁꯦ ꯑꯃꯨꯛ ꯃꯌꯨꯝꯗ ꯑꯃꯨꯛ ꯂꯩꯍꯟꯈꯤꯗꯣꯏꯔꯣ? ꯑꯩꯈꯣꯏꯗ ꯊꯕꯛ ꯁꯨꯕ ꯂꯥꯛꯑꯔꯣꯏꯗ꯭ꯔꯣ? ꯖꯣꯟ, ꯅꯪ ꯑꯉꯥꯡ ꯑꯣꯏꯔꯤ, ꯅꯪꯅ ꯈꯪꯉꯣꯏ꯫ ꯅꯣꯏ ꯏꯟꯗꯣꯝꯁꯤꯁꯦ ꯊꯕꯛ ꯑꯃ ꯇꯧꯔꯤ ꯃꯥ꯫ ꯀꯩ ꯍꯥꯏꯅꯣ ꯈꯪꯗꯦꯗ ꯑꯩꯗꯤ꯫ ꯑꯩꯈꯣꯏ ꯏꯃꯨꯡꯗ ꯑꯃꯨꯛ ꯊꯕꯛ ꯁꯨꯔꯒ ꯑꯃꯨꯛ ꯂꯩꯔꯦ, ꯑꯗꯨꯒ ꯑꯃꯨꯛ ꯑꯩꯈꯣꯏꯒꯤ ꯀꯀꯥꯒꯤ ꯅꯨꯄꯤ ꯑꯃꯨꯛ ꯑꯣꯏꯔꯦ, ꯑꯗꯨꯒ ꯑꯃꯨꯛ ꯊꯥ 3 ꯂꯩꯔꯒ ꯑꯃꯨꯛ ꯃꯌꯨꯝꯗ ꯑꯃꯨꯛ ꯆꯠꯈꯤꯗꯣꯏꯕ, ꯑꯩꯈꯣꯏꯗ ꯑꯃꯨꯛ ꯊꯕꯛ ꯁꯨꯕ ꯂꯥꯛꯑꯔꯣꯏꯗꯧꯕ꯫ ꯑꯗꯨꯗꯤ ꯀꯔꯤ? ꯑꯁ, ꯑꯩ ꯈꯪꯗꯦꯗ, ꯀꯣꯛꯀꯁꯤ ꯂꯣꯏꯅ ꯉꯥꯎꯔꯦꯗ ꯑꯩ ꯂꯣꯏꯅꯃꯛ꯫ ꯅꯪ ꯀꯣꯛ ꯉꯥꯎꯒꯅꯤ꯫ ꯅꯣꯡꯃ ꯁꯣꯏꯗꯅ ꯅꯪꯁꯨ ꯆꯥꯎꯔꯒ ꯈꯪꯂꯛꯀꯅꯤ꯫ ꯌꯥꯝꯕꯨꯡꯇꯣꯟ, ꯑꯗꯨꯗꯤ ꯆꯠꯂꯁꯤꯔꯥ? ꯆꯠꯂꯁꯤ꯫ ꯀꯩ ꯍꯥꯏꯅꯣ ꯈꯪꯗꯦ, ꯊꯥ 3 ꯑꯗꯨꯒ ꯑꯃꯨꯛ ꯂꯩꯔꯒ, ꯏꯟꯗꯣꯝꯁꯦ, ꯅꯪ ꯑꯃꯨꯛ ꯅꯣꯏ ꯌꯨꯝ ꯑꯗꯩꯗ ꯑꯗꯨꯝ ꯆꯠꯈ꯭ꯔꯗꯣꯏꯔꯕ? ꯑꯗꯨꯗꯤ ꯅꯣꯏ ꯃꯉꯥꯟꯗꯤ ꯑꯩꯈꯣꯏꯗꯁꯨ ꯅꯣꯡꯃ ꯐꯥꯗꯣꯛ ꯂꯥꯛꯑꯔꯣꯏꯗ꯭ꯔꯣ? ꯅꯣꯏ ꯃꯉꯥꯟꯗꯣ ꯅꯣꯡꯃꯅ ꯑꯩꯈꯣꯏꯗ ꯂꯥꯛꯄꯗ ꯑꯩꯒ ꯑꯗꯨꯝ ꯁꯥꯟꯅꯩꯌꯦꯕ꯫ ꯑꯁ, ꯃꯥꯒ ꯁꯥꯟꯅꯕꯗꯣ ꯌꯥꯝ ꯅꯨꯡꯉꯥꯏ꯫ ꯍꯧꯖꯤꯛ ꯍꯧꯖꯤꯛ ꯃꯥ ꯌꯨꯝꯗ ꯂꯩꯔꯝꯒꯗ꯭ꯔꯣ? ꯏꯟꯗꯣꯝꯁꯦ ꯑꯩꯈꯣꯏꯗ ꯃꯉꯥꯟ ꯎꯅꯕ ꯆꯧꯁꯤꯔꯣ? ꯃꯉꯥꯟꯗꯤ ꯅꯈꯣꯏꯗ ꯂꯩꯔꯤꯕꯅꯤ꯫ ꯍꯥ? ꯀꯩꯅꯣ ꯍꯥꯏꯁꯤꯕꯣ? ꯃꯉꯥꯟꯗꯤ ꯑꯩꯈꯣꯏꯗ ꯂꯩꯗꯤ ꯀꯩꯒꯤꯅꯣ? ꯃꯥ ꯑꯩꯈꯣꯏꯗ ꯑꯗꯨꯝ ꯂꯩꯔꯗꯣꯏꯔꯣ? ꯑꯁ, ꯑꯗꯨꯗꯤ ꯑꯃꯨꯛ ꯏꯟꯗꯣꯝꯁꯦ ꯆꯠꯈꯤꯕꯗ ꯃꯥ ꯑꯃꯨꯛ ꯄꯨꯈꯤꯔꯣ? ꯑꯁ, ꯈꯪꯗꯦꯗ꯫ ꯀꯃꯥꯏꯅ ꯇꯧꯗꯣꯏꯅꯣ ꯈꯪꯗꯦꯗ꯫ ꯑꯩꯗꯤ ꯀꯣꯛꯀꯁꯦ ꯄꯨꯡꯉꯥꯎ ꯉꯥꯎꯏ ꯕꯣꯔꯗꯤꯡꯗ ꯂꯩꯔꯨꯕꯗꯒꯤꯅꯦ꯫ ꯑꯗꯨꯗꯤ ꯃꯉꯥꯟꯗꯤ ꯌꯨꯝꯗ ꯂꯩꯔꯝꯃꯔꯣꯏ꯫ ꯑꯩꯈꯣꯏ ꯌꯨꯝꯗ ꯂꯩꯔꯝꯃꯅꯤ ꯍꯥꯏꯕ꯫ ꯑꯁ, ꯑꯣ, ꯅꯨꯡꯉꯥꯏꯖꯩ꯫ ꯑꯩ ꯃꯉꯥꯟꯒ ꯑꯃꯨꯛ ꯁꯥꯟꯅꯕ ꯐꯪꯒꯅꯤ꯫ ꯑꯗꯨꯗꯤ ꯌꯥꯝ ꯅꯨꯡꯉꯥꯏꯖꯩ꯫ ꯑꯗꯨꯕꯨꯗꯤ ꯃꯥꯁꯨ ꯌꯨꯝꯗ ꯑꯗꯨꯝ ꯂꯩꯔꯕꯅꯤ꯫ ꯑꯗꯨꯕꯨ ꯌꯥꯝꯅ ꯀꯟꯅ ꯃꯥꯗꯤ ꯁꯥꯟꯅꯕ ꯌꯥꯗꯦꯀꯣ꯫ ꯃꯥꯒꯤ ꯈꯅꯥꯎꯗꯣ ꯃꯗ ꯑꯁꯣꯛꯄ ꯑꯃ ꯂꯩ꯫ ꯑꯁꯣꯛꯄꯗꯣ ꯑꯗꯨꯒꯤ ꯂꯥꯌꯦꯡꯕꯒꯤ ꯑꯩꯈꯣꯏꯗ ꯂꯩꯔꯤꯕꯅꯤ꯫ ꯑꯗꯨꯅ ꯅꯪꯅ ꯁꯥꯟꯅꯕꯗ ꯃꯤꯒꯤ ꯈꯅꯥꯎꯗ ꯈꯧꯔꯤꯗ ꯊꯦꯡꯕ ꯌꯥꯕ ꯅꯠꯇꯦ꯫ ꯑꯦ, ꯀꯩꯒꯤꯅꯣ ꯍꯥꯏꯁꯦ? ꯃꯥꯒꯤ ꯈꯅꯥꯎꯗꯨ ꯀꯩꯗꯧꯔꯤꯅꯣ? ꯃꯤ ꯐꯠꯇꯕ ꯃꯇꯝꯁꯤꯗꯅꯦ, ꯃꯤ ꯌꯥꯝ ꯐꯠꯇꯕ ꯌꯥꯝ ꯂꯩ꯫ ꯌꯨꯝꯗ ꯃꯥ ꯃꯊꯟꯇ ꯂꯩꯔꯤꯉꯩꯗ ꯃꯥꯒꯤ ꯈꯧꯔꯤ ꯑꯗꯣ ꯃꯤꯑꯣꯏ ꯈꯔꯅ ꯃꯦꯠꯈꯥꯏꯕ ꯊꯨꯒꯥꯏꯔꯝꯕꯅꯤ꯫ ꯑꯦ, ꯀꯩꯅꯣ ꯍꯥꯏꯁꯤꯕꯨ ꯀꯥ? ꯑꯗꯨꯗꯤ ꯃꯤꯁꯤꯡ ꯑꯗꯨꯗꯤ ꯀꯅꯥ ꯀꯅꯥꯅꯣ? ꯃꯈꯣꯏꯗꯤ ꯐꯥꯔꯕ꯭ꯔꯣ? ꯃꯈꯣꯏ ꯑꯃꯠꯇ ꯐꯥꯗ꯭ꯔꯤ꯫ ꯄꯨꯂꯤꯁꯅ ꯃꯈꯣꯏ ꯀꯣꯏꯊꯤ ꯊꯤꯔꯤ꯫ ꯄꯨꯂꯤꯁꯁꯨ ꯀꯔꯤꯝꯇ ꯇꯧꯕ ꯉꯝꯗ꯭ꯔ ꯃꯥꯜꯂꯦ꯫ ꯃꯈꯣꯏꯕꯨ ꯊꯤꯕ ꯉꯝꯗ꯭ꯔꯕ꯭ꯔꯥ? ꯑꯗꯨꯕꯨ ꯐꯥꯅꯕꯗꯤ ꯀꯟꯅ ꯍꯣꯠꯅꯔꯤꯅ꯫ ꯑꯩꯁꯨ ꯃꯈꯣꯏꯒꯤ ꯃꯅꯥꯛꯇ ꯆꯠꯂꯨꯗ꯭ꯔꯦ꯫ ꯆꯤꯡꯅꯕ ꯃꯤꯑꯣꯏ ꯑꯃꯅꯤꯈꯛ ꯐꯥꯔꯝꯃꯅꯤ, ꯑꯗꯨꯁꯨ ꯃꯈꯣꯏꯅ ꯀꯔꯤꯁꯨ ꯆꯤꯡꯅꯕ ꯂꯩꯇ꯭ꯔꯦꯅ ꯊꯥꯗꯣꯛꯈ꯭ꯔꯦ꯫ ꯃꯗꯨꯗꯒꯤ ꯑꯩꯁꯨ ꯋꯥꯔꯧꯔꯦ꯫ ꯑꯗꯨꯕꯨ ꯀꯔꯤꯒꯨꯝꯕ ꯈꯔꯗꯤ ꯃꯈꯣꯏ ꯁꯣꯏꯗꯅ ꯇꯧꯔꯛꯀꯅꯤ ꯈꯜꯂꯤ꯫ ꯀꯀꯥ, ꯑꯉꯥꯡꯗ ꯈꯧꯔꯤ ꯃꯦꯜꯂꯤꯗꯨ, ꯀꯀꯥ, ꯑꯗꯨꯗꯤ ꯑꯩꯉꯣꯟꯗꯁꯨ ꯈꯧꯔꯤꯒ ꯃꯦꯜꯂꯛꯀꯗ꯭ꯔꯣ? ꯃꯇꯝ ꯐꯠꯇꯕꯅꯤꯅ ꯑꯗꯨꯅꯤꯅꯦ ꯌꯨꯝꯗꯒꯤ ꯆꯠꯊꯣꯛꯄ ꯌꯥꯗꯦ ꯍꯥꯏꯁꯦ꯫ ꯆꯠꯊꯣꯛꯑꯒꯁꯨ ꯌꯨꯝꯒꯤ ꯑꯍꯜ ꯂꯃꯟꯁꯤꯡꯗ ꯐꯖꯅ ꯍꯥꯏꯒꯗꯕ, ꯑꯗꯨꯒ ꯑꯍꯜ ꯂꯃꯟꯁꯤꯡ ꯌꯥꯎꯔꯒ ꯆꯠꯀꯗꯕ꯫ ꯍꯧꯖꯤꯛꯇꯤ ꯃꯇꯝ ꯌꯥꯝ ꯐꯠꯇ꯭ꯔꯕꯅꯤ꯫ ꯀꯀꯥ, ꯍꯧꯖꯤꯛꯇꯤ ꯂꯝꯕꯤꯗ ꯆꯠꯂꯝꯕ ꯑꯉꯥꯡꯈꯩꯁꯦ ꯒꯥꯔꯤꯗ ꯊꯣꯛ ꯍꯥꯞꯆꯤꯜꯂꯒ ꯃꯃꯥꯏ ꯃꯃꯤꯠ ꯄꯨꯟꯁꯤꯜꯂꯒ ꯑꯇꯣꯞꯄ ꯂꯝꯗ ꯍꯛꯆꯥꯡꯒꯤ ꯄꯥꯔꯠꯁꯤꯡ ꯌꯣꯟꯊꯣꯛꯄꯒꯤ ꯃꯄꯥꯟ ꯂꯝꯗꯒ ꯂꯣꯏ ꯊꯥꯗꯣꯛꯑꯦ ꯍꯥꯏꯁꯤꯕꯨ ꯆꯨꯝꯕ꯭ꯔꯣ, ꯀꯀꯥ? ꯑꯩꯈꯣꯏꯒꯤ ꯁ꯭ꯋꯥꯏꯁꯤꯗ ꯇꯧꯗꯕꯒꯤ ꯋꯥꯅꯤ꯫ ꯃꯤꯒꯤ ꯂꯝꯗꯗꯤ ꯌꯥꯝ ꯇꯧꯔꯕꯖꯥꯠꯅꯤꯗ꯫ ꯑꯗꯨꯕꯨ ꯑꯩꯈꯣꯏ ꯆꯦꯛꯁꯤꯟꯒꯗꯕꯅꯤ꯫ ꯆꯦꯛꯁꯤꯟꯗ꯭ꯔꯕꯗꯤ ꯑꯩꯈꯣꯏ ꯁ꯭ꯋꯥꯏꯗꯁꯨ ꯇꯧꯔꯣꯏ ꯍꯥꯏꯅꯤꯡꯉꯥꯏ ꯂꯩꯇꯦ꯫ ꯀꯀꯥ, ꯃꯤꯅ ꯃꯤꯁꯦ ꯑꯁꯨꯛ ꯌꯥꯝ ꯐꯠꯇ꯭ꯔꯤꯁꯦ ꯀꯩꯒꯤꯅꯣ? ꯃꯤꯅ ꯃꯤ ꯌꯣꯜꯂꯒ ꯆꯥꯔꯤꯕ, ꯃꯤꯅ ꯃꯤꯒꯤꯗꯃꯛ ꯃꯥꯡꯅꯕ ꯁꯤꯜꯂꯤꯁꯦ ꯀꯀꯥ, ꯀꯔꯤꯒꯤꯅꯣ? ꯃꯤꯗꯤ ꯊꯕꯛ ꯁꯨꯗꯕ ꯅꯠꯇ꯭ꯔꯣ? ꯑꯗꯨꯒ ꯊꯕꯛ ꯇꯧꯕ, ꯑꯥꯔꯃꯤ ꯑꯣꯏꯕ, ꯑꯗꯨꯒ ꯁꯔꯀꯥꯔꯒꯤ ꯖꯣꯕ ꯇꯧꯕ, ꯄ꯭ꯔꯥꯏꯚꯦꯠ ꯖꯣꯕ ꯇꯧꯕ, ꯑꯗꯨꯒ ꯍꯤꯡꯕ ꯉꯝꯅꯅꯕꯒꯤ ꯃꯈꯜ ꯃꯈꯜ ꯇꯧꯗꯧꯕ ꯅꯠꯇ꯭ꯔꯣ? ꯑꯗꯨꯒ ꯃꯤꯅ ꯃꯤꯒꯤꯕꯨ ꯑꯁꯨꯛ ꯌꯥꯝꯅ, ꯑꯁꯨꯛ ꯅꯨꯡꯁꯤꯅꯗ꯭ꯔꯤꯁꯦ ꯀꯩꯒꯤꯅꯣ ꯀꯀꯥ? ꯑꯗꯨ ꯅꯉꯣꯟꯗꯗꯤ ꯍꯛꯆꯥꯡꯒꯤ ꯄꯥꯔꯠ ꯌꯣꯜꯂꯦꯗꯤ ꯀꯅꯥꯅ ꯍꯥꯏ? ꯑꯩꯈꯣꯏꯒꯤ ꯁ꯭ꯀꯨꯜꯒꯤ ꯇꯤꯆꯔ ꯑꯃꯅ ꯍꯥꯏꯕꯅꯦ꯫ ꯃꯥꯅ ꯑꯉꯥꯡꯁꯤꯡ ꯅꯈꯣꯏ ꯂꯝꯕꯤꯗ ꯆꯠꯄ ꯃꯇꯝꯗ ꯌꯥꯝꯅ ꯆꯦꯛꯁꯤꯟꯒꯗꯕꯅꯤ, ꯃꯤꯒꯤ ꯃꯄꯥꯟ ꯂꯝꯗꯗꯤ ꯍꯛꯆꯥꯡꯒꯤ ꯄꯥꯔꯠ ꯌꯣꯟꯊꯣꯛꯄꯒꯤ ꯑꯉꯥꯡ ꯌꯥꯝꯅ ꯐꯥꯔꯦꯅ ꯍꯥꯏꯔꯤꯕ꯫ ꯆꯨꯝꯕꯅꯤ꯫ ꯃꯔꯨꯑꯣꯏꯅ ꯍꯟꯗꯛ ꯗꯦꯜꯂꯤꯗ ꯅꯨꯄꯤ ꯑꯃꯗꯤ ꯑꯉꯥꯡꯁꯤꯡ ꯃꯁꯤꯡ ꯈꯪꯗꯅ ꯃꯥꯡꯉꯤ꯫ ꯐꯥꯔꯤꯕꯁꯤꯡ ꯑꯁꯤ ꯀꯅꯥꯅꯣ ꯀꯔꯤꯅꯣ ꯀꯃꯥꯏꯅ ꯇꯧꯕꯅꯣ ꯍꯥꯏꯕꯁꯤ ꯑꯃꯠꯇ ꯈꯪꯗꯦ꯫ ꯑꯗꯨꯕꯨ ꯃꯥꯡꯕꯁꯨ ꯑꯗꯨꯝ ꯂꯦꯞꯇꯦ꯫ ꯃꯁꯤꯡ ꯌꯥꯝꯅ ꯑꯗꯨꯝ ꯃꯥꯡꯉꯤ꯫ ꯗꯦꯜꯂꯤ ꯈꯛꯀꯤ ꯋꯥ ꯅꯠꯇꯦ, ꯇꯣꯉꯥꯟ ꯇꯣꯉꯥꯟꯕ ꯃꯐꯝ ꯀꯌꯥꯗꯁꯨ ꯑꯗꯨꯝ ꯃꯥꯡꯂꯤꯕꯅꯤ꯫ ꯃꯅꯤꯄꯨꯔꯗꯗꯤ ꯍꯛꯆꯥꯡ ꯄꯥꯔꯠꯀꯤꯗꯃꯛ ꯅꯠꯇ꯭ꯔꯒ ꯍ꯭ꯌꯨꯃꯦꯟ ꯇ꯭ꯔꯥꯐꯤꯀꯤꯡꯒꯤ ꯊꯕꯛ ꯑꯁꯦ ꯊꯣꯛꯇꯦ ꯍꯥꯏꯕꯗꯤ ꯌꯥꯗꯦ꯫ ꯑꯩꯈꯣꯏ ꯁꯣꯝꯗꯒꯤꯁꯨ ꯇꯣꯉꯥꯟ ꯇꯣꯉꯥꯟꯕ ꯃꯐꯝ ꯀꯌꯥꯗꯒꯤ, ꯕꯦꯡꯒ꯭ꯂꯣꯔꯒꯤ ꯃꯐꯝ ꯀꯌꯥꯗ, ꯑꯗꯨꯒ ꯅꯦꯄꯥꯜ ꯂꯣꯝꯗ, ꯃꯗꯨꯗ ꯅꯠꯇꯅ ꯏꯅꯛ ꯅꯛꯅ ꯃ꯭ꯌꯥꯟꯃꯥꯔ ꯔꯣꯝꯗ ꯐꯥꯎꯕꯗ, ꯇꯣꯉꯥꯟꯕ ꯊꯥꯏꯂꯦꯟꯗ ꯄꯨꯁꯤꯟꯒꯅꯦꯅ ꯇꯧꯕꯗꯤ ꯑꯦꯌꯥꯔꯄꯣꯔꯠꯇꯒꯤ ꯐꯥꯕ ꯐꯥꯎꯕ ꯐꯅꯌꯥꯝ ꯌꯥꯎꯈ꯭ꯔꯕ꯫ ꯃꯗꯨꯗ ꯅꯠꯇꯦ, ꯏꯟꯗꯤꯌꯥꯒꯤ ꯃꯐꯝ ꯀꯌꯥꯗ ꯑꯩꯈꯣꯏ ꯁꯤꯗꯒꯤ ꯍ꯭ꯌꯨꯃꯦꯟ ꯇ꯭ꯔꯥꯐꯤꯀꯤꯡꯒ ꯆꯦꯟꯅꯕ ꯀꯦꯁ ꯀꯌꯥꯗ ꯁꯨꯝ ꯂꯩꯈ꯭ꯔꯕ꯫ ꯑꯗꯨ ꯃꯤꯑꯣꯏꯁꯤꯡ ꯑꯗꯨ ꯉꯁꯤ ꯐꯥꯎꯕꯗ ꯀꯅꯥꯅ ꯄꯨꯊꯣꯛꯈꯤꯕꯅꯣ, ꯀꯅꯥꯅ ꯍꯧꯗꯣꯛꯈꯤꯕꯅꯣ ꯍꯥꯏꯕꯗꯨꯗꯤ ꯉꯁꯤ ꯐꯥꯎꯕ ꯈꯪꯕ ꯉꯝꯗ꯭ꯔꯤ꯫ ꯌꯥꯝꯕꯨꯡ, ꯑꯩꯈꯣꯏ ꯊꯣꯡꯒꯥꯟ ꯌꯧꯁꯤꯜꯂꯛꯀꯗꯧꯔꯦ꯫ ꯑꯣ, ꯑꯩ ꯈꯥꯝꯃꯒꯦ꯫ ꯖꯣꯟ, ꯑꯩꯈꯣꯏꯒꯤ ꯌꯧꯔꯛꯀꯗꯧꯔꯦ꯫ ꯍꯣꯏ, ꯏꯟꯗꯣꯟꯆꯦ, ꯆꯪꯉꯨꯔꯁꯦ ꯑꯗꯨꯗꯤ꯫ ꯀꯨꯏꯕꯗꯤ ꯌꯥꯝꯅ ꯀꯨꯏꯔꯒꯨꯝꯁꯤꯀꯣ꯫ ꯍꯣꯏ, ꯌꯥꯝꯕꯨꯡ꯫ ꯌꯥꯏꯐꯕ! ꯄꯥꯟꯊꯣꯏ! ꯄꯥꯟꯊꯣꯏ! ꯀꯅꯥꯝ ꯂꯩꯇꯦꯅꯦ꯫ ꯍꯜꯂꯛꯇ꯭ꯔꯤꯖꯥꯠꯂꯣ ꯇꯧꯔꯤꯁꯤꯕꯣ? ꯑꯩ, ꯀꯗꯥꯏ ꯂꯩꯈ꯭ꯔꯖꯥꯠꯅꯣ ꯇꯧꯔꯤꯁꯦ? ꯑꯩ, ꯄ꯭ꯔꯃꯣ, ꯃꯈꯣꯏ ꯍꯜꯂꯛꯇ꯭ꯔꯤꯅꯦ꯫ ꯊꯦꯡꯗꯤ ꯊꯦꯡꯖꯜꯂꯦ, ꯅꯨꯃꯤꯠ ꯇꯥꯁꯜꯂꯛꯀꯗꯧꯔꯦ꯫ ꯀꯩꯗꯧꯔꯖꯥꯠꯅꯣ ꯈꯪꯗꯦꯅꯦ꯫ ꯑꯁ, ꯑꯩꯗꯤ ꯃꯣꯏꯅ ꯄꯨꯔꯛꯑꯒ ꯈꯔ ꯊꯨꯒꯗ꯭ꯔꯥ ꯍꯥꯏꯔꯒ ꯃꯈꯣꯏꯁꯨ ꯍꯧꯖꯤꯛꯐꯥꯎꯕ ꯌꯧꯔꯛꯇ꯭ꯔꯤꯕ? ꯑꯁ, ꯑꯩ ꯕꯣꯔꯗꯤꯡꯗꯒꯤ ꯀꯣꯛ ꯆꯪꯉꯒ ꯂꯧꯖꯔꯝꯃꯁꯨ ꯐꯗꯧꯅꯤ꯫ ꯍꯧꯖꯤꯛꯐꯥꯎꯕ ꯌꯧꯔꯛꯇ꯭ꯔꯗꯤ ꯃꯈꯣꯏꯗꯤ ꯀꯩꯗꯧꯔꯖꯥꯠꯅꯣ? ꯈꯪꯗꯦꯅꯦ꯫ ꯆꯠꯊꯣꯛꯇꯅ ꯆꯠꯊꯣꯛꯄꯅꯤꯅ ꯃꯤ ꯎꯅꯗꯅ ꯂꯩꯔ ꯃꯥꯜꯂꯦꯅꯦ ꯇꯧꯔꯤꯗꯣ꯫ ꯐꯣꯟ ꯇꯧꯔꯒ ꯍꯪꯒꯦ ꯍꯪꯉꯨꯗꯅ꯫ ꯍꯣꯏ, ꯑꯩ ꯐꯣꯟ ꯇꯧꯔꯒ ꯑꯃꯨꯛꯇ ꯍꯪꯒꯦ꯫ ꯑꯦ, ꯀꯩꯅꯣ, ꯐꯣꯟ ꯂꯥꯛꯁꯜꯂꯦ꯫ ꯃꯣꯏ ꯇꯌꯥꯝꯃꯅꯤꯅꯦ꯫ ꯄꯥꯏꯌꯨꯗꯅ ꯑꯗꯨꯗꯤ꯫ ꯍꯣꯏ, ꯏꯃꯥ꯫ ꯍꯜꯂꯣ, ꯇꯦꯃꯥ, ꯀꯔꯤ ꯍꯥꯏꯒꯦ? ꯑꯉꯥꯡꯈꯩ ꯂꯥꯛꯈ꯭ꯔꯕ꯭ꯔꯣ? ꯂꯥꯛꯑꯝꯗ꯭ꯔꯤꯌꯦ꯫ ꯑꯦ, ꯀꯩꯒꯤꯅꯣ ꯍꯧꯖꯤꯛꯐꯥꯎ ꯂꯥꯛꯇ꯭ꯔꯤꯗꯤ? ꯈꯪꯗꯤꯌꯦ꯫ ꯑꯩꯅ ꯊꯕꯛꯇꯣ ꯐꯔꯛ ꯇꯥꯕꯗꯒꯤ, ꯉꯁꯥꯏꯅ ꯑꯩ ꯑꯥꯗꯒꯤ ꯊꯕꯛ ꯃꯐꯝꯗꯒꯤ ꯍꯜꯂꯛ ꯕꯣꯔꯗꯤꯡꯗ ꯆꯪꯉꯒ ꯑꯉꯥꯡꯗꯣ ꯄꯨꯔꯝꯃꯁꯨ ꯐꯗꯧꯕ꯫ ꯃꯈꯣꯏꯁꯨ ꯍꯜꯂꯛꯑꯝꯗ꯭ꯔꯤꯌꯦ꯫ ꯑꯦ, ꯃꯇꯝꯗꯤ ꯊꯦꯡꯉꯤꯅꯦ ꯀꯩꯅꯣꯅꯦ꯫ ꯐꯤꯔꯣꯏ ꯆꯠꯄꯕꯨ ꯅꯨꯃꯤꯠ ꯇꯥꯔꯒ ꯂꯥꯛꯄ ꯍꯧꯅꯕ꯭ꯔꯅꯦ? ꯑꯉꯥꯡꯗꯨꯕꯨ ꯂꯧꯈ꯭ꯔꯖꯥꯠꯂꯥ ꯂꯧꯗ꯭ꯔꯤꯖꯥꯠꯂꯥ? ꯑꯩ ꯀꯔꯤꯃꯠꯇ ꯈꯪꯗ꯭ꯔꯤ꯫ ꯐꯣꯟ ꯇꯧꯔꯒ ꯍꯪꯒꯦꯅ ꯇꯧꯕꯅꯦ꯫ ꯀꯗꯥꯏ ꯀꯗꯥꯏ, ꯑꯝꯇ ꯄꯤꯔꯛꯎꯁꯦ꯫ ꯑꯩ ꯄꯥꯏꯒꯦꯁꯦ꯫ ꯑꯝꯇ ꯄꯥꯏꯒꯦ, ꯄꯤꯔꯛꯑꯣ꯫ ꯍꯣꯏ, ꯏꯃꯥ ꯄꯥꯏꯒꯦ꯫ ꯁꯦ꯫ ꯍꯩ, ꯌꯥꯏꯃ꯫ ꯏꯃꯥ꯫ ꯀꯔꯤ ꯂꯩꯔꯦ ꯍꯥꯏꯕꯤꯌꯨ꯫ ꯃꯇꯝꯅꯒ ꯐꯠꯇꯕꯅꯤꯅꯅꯦ, ꯅꯪ ꯉꯥꯏꯍꯥꯛꯇꯪ ꯆꯪꯁꯜꯂꯣ꯫ ꯃꯈꯣꯏꯒꯤꯗꯅꯦ ꯐꯣꯟ ꯇꯧꯕ ꯇꯧꯗꯕ, ꯐꯣꯟꯕꯨ ꯇꯧꯔꯁꯨ ꯇꯧꯕꯨ ꯇꯧꯗ꯭ꯔꯁꯨ ꯃꯣꯏꯒ ꯄꯨꯟꯅ ꯂꯥꯛꯃꯤꯟꯅꯧ꯫ ꯃꯇꯝ ꯐꯠꯇꯕꯅꯤꯅ ꯍꯧꯖꯤꯛꯇꯤ ꯊꯦꯡꯖꯜꯂꯛꯑꯦꯗꯅ꯫ ꯆꯨꯝꯃꯦ, ꯏꯃꯥ꯫ ꯑꯩ ꯃꯈꯣꯏ ꯄꯥꯎ ꯐꯥꯎꯅꯔꯒꯦ, ꯑꯗꯨꯒ ꯑꯩ ꯁꯣꯏꯗꯅ ꯂꯝꯕꯤ ꯁꯣꯝ ꯅꯥꯀꯟꯗ ꯑꯩ ꯐꯥꯎꯖꯜꯂꯒ ꯑꯗꯨꯝ ꯂꯥꯛꯃꯤꯟꯅꯔꯒꯦ꯫ ꯆꯠꯂꯣ, ꯆꯠꯂꯣ, ꯆꯠꯂꯣ꯫ ꯃꯇꯝ ꯐꯠꯇꯕꯅꯤꯅꯅꯦ, ꯃꯃꯥꯡꯗ ꯊꯣꯛꯈꯤꯕ ꯊꯧꯗꯣꯛ ꯑꯗꯨꯒ ꯊꯦꯡꯒ ꯊꯦꯡꯖꯜꯂꯦ, ꯀꯔꯤ ꯇꯧꯔꯨꯕꯅꯣ ꯈꯪꯗꯦ꯫ ꯐꯣꯟꯗ ꯁꯨꯝ ꯍꯪꯅꯔꯗꯤ ꯒꯥꯔꯤ ꯊꯧꯔꯤꯉꯩꯗ ꯑꯩ ꯅꯨꯡꯉꯥꯏꯇꯔꯦ꯫ ꯑꯗꯨꯅꯅꯦ, ꯅꯪ ꯑꯃꯨꯛꯇꯪ ꯀꯣꯜ ꯇꯧꯔꯣ, ꯃꯈꯣꯏ ꯀꯗꯥꯏꯗ ꯂꯩꯒꯦꯅ ꯍꯪꯉꯒꯅꯦ, ꯌꯥꯔꯒꯗꯤ ꯃꯁꯥ ꯃꯁꯥ ꯊꯦꯡꯅꯔ ꯇꯨꯡꯃꯥꯡ ꯊꯧꯔꯒ ꯂꯥꯛꯃꯤꯟꯅꯔꯣꯀꯣ꯫ ꯍꯣꯏ, ꯍꯣꯏ, ꯏꯃꯥ꯫ ꯑꯩ ꯄꯥꯎ ꯐꯥꯎꯅꯖꯔꯒꯦ, ꯑꯗꯨꯒ ꯑꯩ ꯂꯝꯕꯤꯁꯨ ꯏꯅꯛ ꯅꯛꯑꯦꯗ, ꯁꯣꯝ ꯅꯥꯀꯟꯗ ꯐꯥꯎꯖꯟꯈ꯭ꯔꯒꯦ꯫ ꯑꯗꯨꯒ ꯃꯈꯣꯏꯒꯤ ꯃꯐꯝꯗꯨꯗ ꯑꯩ ꯄꯥꯎ ꯐꯥꯎꯅꯔꯒ ꯑꯗꯨꯝ ꯂꯥꯛꯅꯕ ꯇꯧꯔꯒꯦ꯫ ꯐꯔꯦ, ꯐꯔꯦ, ꯐꯔꯦ꯫ ꯑꯗꯨꯗꯤ ꯑꯩ ꯊꯝꯃꯒꯦꯀꯣ꯫ ꯑꯩ ꯅꯈꯣꯏꯅ ꯂꯥꯛꯑꯀꯥꯟꯗ ꯂꯥꯛꯑꯦ ꯍꯥꯏꯗꯅꯅꯦ, ꯄꯥꯎ ꯑꯃꯗꯤ ꯄꯤꯔꯛꯎꯀꯣ꯫ ꯍꯣꯏ, ꯍꯣꯏ, ꯏꯃꯥ꯫ ꯑꯩ ꯁꯣꯏꯗꯅ ꯄꯤꯖꯔꯒꯦ꯫ ꯊꯝꯖꯔꯦ, ꯊꯝꯖꯔꯦ, ꯏꯃꯥ꯫ ꯀꯩꯒꯤꯅꯣ ꯏꯃꯥꯁꯤ ꯃꯈꯣꯏꯅ ꯑꯁꯨꯛ ꯌꯥꯝꯅ ꯊꯦꯡꯉꯤꯁꯤꯕꯣ? ꯏꯃꯥꯁꯤꯗꯒ ꯐꯣꯟ ꯇꯧꯔꯝꯕ, ꯑꯩꯉꯣꯟꯗꯗꯤ ꯐꯣꯟꯁꯨ ꯇꯧꯔꯝꯗꯦꯅꯦ꯫ ꯈꯪꯗꯦꯗ ꯍꯧꯖꯤꯛꯀꯥꯟꯒꯤ ꯑꯉꯥꯡꯁꯤꯡꯁꯦ꯫ ꯆꯠꯊꯣꯛꯈ꯭ꯔꯒ ꯑꯩꯈꯣꯏꯅ ꯃꯁꯤꯗ ꯏꯃꯨꯡꯗ ꯂꯩꯐꯝ ꯆꯥꯐꯝ ꯈꯪꯗ꯭ꯔꯤꯕ꯫ ꯉꯔꯥꯡ ꯅꯍꯥꯟꯗꯁꯨ ꯈꯠꯅꯗꯅ ꯇꯧꯔꯨꯕꯅꯤꯅ ꯀꯅꯥꯅ ꯈꯪꯅꯤ ꯂꯝꯕꯤꯗ ꯂꯥꯛꯇꯅ ꯈꯠꯅ ꯆꯩꯅꯗꯅꯒ ꯊꯣꯛꯇꯅ ꯂꯩꯔꯕ꯭ꯔꯥ? ꯑꯩꯗꯤ ꯄꯥꯈꯠꯄ ꯑꯃ ꯌꯥꯎꯔꯤꯅꯦ꯫ ꯉꯁꯥꯏꯗꯒꯤ ꯏꯁꯥꯁꯤ ꯃꯤꯍꯨꯟꯁꯦ ꯇꯤꯡ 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 ꯆꯣꯡꯂꯤꯕꯅꯤ꯫ ꯐꯔꯦ, ꯌꯥꯏꯃꯁꯨ ꯆꯠꯈ꯭ꯔꯕꯅꯤꯅ ꯍꯣꯔꯦꯟ ꯃꯥ ꯍꯦꯛ ꯂꯥꯛꯄꯒꯅꯦ, ꯂꯥꯛꯑꯦꯅ ꯍꯥꯏꯔꯗꯤ ꯅꯪ ꯑꯃꯨꯛ ꯑꯩꯉꯣꯟꯗ ꯄꯥꯎꯗꯣ ꯇꯝꯃꯧꯀꯣ꯫ ꯍꯣꯏ ꯏꯃꯥꯁꯦ, ꯑꯩ ꯇꯝꯖꯔꯛꯀꯦ꯫ ꯑꯩꯁꯨ ꯐꯤꯔꯣꯟꯁꯦ ꯑꯃꯨꯛꯇ ꯍꯣꯡꯉꯨꯈꯤꯒꯦ꯫ ꯆꯠꯂꯣ, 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 ꯍꯣꯡꯉꯨꯔꯣ, ꯍꯣꯡꯉꯨꯔꯣ꯫ ꯑꯩꯈꯣꯏꯅꯗꯤ ꯋꯥꯔꯤꯕ, ꯃꯣꯏꯅꯗꯤ ꯈꯪꯕ ꯅꯠꯇꯦꯅꯦ꯫ ꯉꯥꯏꯕꯁꯤ ꯋꯥꯔꯦꯗ꯫ ꯀꯔꯤꯅꯣꯅꯦ ꯇꯧꯔꯤꯁꯤꯡꯁꯤꯕꯣ? ꯍꯧꯖꯤꯛ ꯐꯥꯎꯕ ꯂꯥꯛꯇ꯭ꯔꯤꯁꯤꯕꯨ ꯀꯩꯗꯧꯔꯕꯅꯣ ꯈꯪꯗꯦꯅꯦ꯫ ꯄꯨꯔꯥ ꯑꯩꯈꯣꯏ ꯁꯤꯗꯩꯗ ꯃꯣꯏ ꯉꯥꯏ ꯂꯩꯔꯦꯁꯤ ꯈꯪꯈ꯭ꯔꯖꯥꯠꯂꯕ ꯇꯧꯔꯤꯁꯤꯕꯣ? ꯀꯗꯥꯏꯗꯒꯤ ꯈꯪꯗꯣꯏꯅꯣꯗ? ꯀꯅꯥꯅ ꯄꯥꯎ ꯄꯤꯗꯣꯏꯅꯣ? ꯅꯠꯇꯦ, ꯍꯧꯖꯤꯛ ꯀꯧꯖꯦꯡ ꯍꯧꯔꯕꯨ ꯈꯣꯡꯖꯤꯜꯂꯛꯑꯦ꯫ ꯅꯠꯇꯦ, ꯁꯨꯃꯥꯏ ꯁꯨꯝ ꯇꯧ ꯂꯩꯔꯤꯁꯤꯕꯣ? ꯑꯁ, ꯁꯤꯗꯩꯗꯤ ꯌꯥꯔꯣꯏꯗ꯫ ꯊꯦꯡꯉ ꯊꯦꯡꯉ ꯅꯨꯡꯉꯥꯏꯗꯣꯏꯅꯤꯅꯦ꯫ ꯈꯖꯤꯛꯇꯅꯤ ꯃꯝꯖꯜꯂꯤꯕ, ꯄꯨꯡꯃꯝ ꯃꯝꯕꯁꯨ ꯅꯠꯇ꯭ꯔꯤ꯫ ꯑꯦ, ꯑꯥꯗ ꯂꯩꯁꯦ, ꯇꯨ, ꯑꯥꯗꯒꯤ ꯕꯣꯂꯦꯔꯣ꯫ ꯑꯁꯤ ꯑꯣꯏꯗꯣꯏꯅꯤ꯫ ꯍꯣꯏ, ꯒꯥꯔꯤꯗꯣ ꯃꯅꯤꯡ ꯍꯟꯖꯜꯂꯨ꯫ ꯁꯣꯝ ꯅꯥꯀꯟꯗ ꯕ꯭ꯂꯣꯛ ꯇꯧꯁꯤꯜꯂꯣ꯫ ꯑꯗꯨꯒ ꯍꯦꯛꯇ ꯊꯥꯖꯟꯒꯗꯕꯅꯤ꯫ ꯍꯣꯏ, ꯅꯨꯄꯥꯗꯨ ꯁꯣꯟꯕ ꯌꯥꯕ ꯅꯠꯇꯦꯀꯣ꯫ ꯅꯨꯄꯤꯗꯨꯒ ꯑꯉꯥꯡ ꯑꯗꯨꯒ ꯐꯥꯒꯗꯕ꯫ ꯑꯗꯨ ꯈꯛꯇꯅꯤ꯫ ꯈꯪꯉꯕ꯭ꯔꯥ? ꯁꯣꯝꯗ, ꯁꯣꯝꯗ, ꯁꯣꯝꯗ꯫ ꯍꯩ, ꯅꯣꯡꯃꯩꯗꯤ ꯑꯩꯈꯣꯏ ꯂꯣꯏꯅꯃꯛ ꯌꯥꯎꯕ ꯅꯠꯇꯕꯅꯤꯅ ꯁꯤ ꯊꯥꯡ ꯃꯆꯥꯁꯤ ꯌꯥꯒꯗ꯭ꯔꯣ ꯁꯤꯕꯣ? ꯁꯤ꯫ ꯊꯥꯡꯗꯨꯁꯨ ꯀꯥꯟꯗꯤ ꯀꯥꯟꯅꯅꯤ꯫ ꯍꯣꯔꯦꯟ ꯐꯨꯕ ꯍꯧꯔꯛꯄꯗꯨꯗꯅꯦ, ꯊꯥꯡꯗꯣ ꯃꯥꯅ ꯄꯨꯜꯂꯒ ꯑꯃꯨꯛ, ꯊꯥꯡꯗꯨꯅ ꯑꯩꯈꯣꯏꯗ ꯑꯃꯨꯛ ꯆꯣꯞ ꯆꯣꯞ ꯊꯤꯜꯂꯛꯑꯗꯤ, ꯑꯁ, ꯀꯩꯁꯨ ꯇꯧꯔꯣꯏꯗ꯫ ꯁꯤꯗꯤ ꯈꯨꯗꯥꯡꯗ ꯁꯨꯃꯥꯏꯅ, ꯁꯤ ꯂꯪꯁꯤꯒ ꯑꯝꯇ ꯌꯦꯠꯁꯜꯂꯒꯦ ꯁꯦ꯫ ꯁꯤ ꯁꯨꯃꯥꯏꯅ, ꯁꯤ ꯂꯪꯒꯥꯏꯅ ꯍꯥꯏꯖꯜꯂꯤ꯫ ꯊꯧꯔꯤ ꯍꯥꯏꯌꯨꯅꯦ꯫ ꯑꯣ, ꯊꯧꯔꯤ ꯍꯥꯏꯕ꯭ꯔꯥ, ꯂꯪ ꯍꯥꯏꯕ꯭ꯔꯥ? ꯁꯤꯗ ꯍꯦꯛꯇ ꯌꯦꯠꯂꯒ꯫ ꯍꯥꯟꯅ ꯃꯥ ꯆꯪꯁꯤꯜꯂꯛꯇꯅꯕ ꯍꯣꯠꯅꯒꯗꯕ꯫ ꯆꯪꯁꯤꯜꯂꯗꯤ ꯃꯥ ꯑꯦꯇꯦꯛ ꯇꯧꯔꯛꯀꯅꯤ꯫ ꯅꯣꯡꯃꯩꯁꯤꯅ ꯅꯝꯃꯒ, ꯈꯪꯉꯕ꯭ꯔꯥ? ꯑꯣ, ꯍꯣꯏ, ꯍꯣꯏ, ꯍꯣꯏ꯫ ꯂꯥꯛꯑꯣ, ꯂꯥꯛꯑꯣ, ꯁꯣꯝ ꯅꯥꯀꯟꯗ, ꯁꯣꯝ ꯂꯥꯛꯑꯣ꯫ ꯒꯥꯔꯤꯗꯣ ꯃꯅꯤꯡ ꯍꯟꯖꯜꯂꯣ꯫ ꯃꯅꯤꯡ ꯊꯧꯖꯜꯂꯨꯅꯦ꯫ ꯁꯦꯝ ꯁꯥꯂꯨꯔꯦ, ꯁꯦꯝ ꯁꯥꯕ꯫ ꯁꯣꯝꯗ, ꯁꯣꯝꯗ꯫ ꯈꯔ ꯍꯟꯖꯜꯂꯣ, ꯈꯔ ꯍꯟꯖꯜꯂꯣ꯫ ꯁꯣꯝ ꯅꯥꯀꯟꯗ꯫ ꯍꯣꯏ, ꯍꯣꯏ꯫ ꯍꯟꯖꯜꯂꯣ, ꯍꯟꯖꯜꯂꯣ꯫ ꯑꯗꯥꯏꯗ ꯍꯟꯖꯜꯂꯣ, ꯈꯥꯝꯃꯣ꯫ ꯌꯥꯔꯦ, ꯑꯗ ꯈꯥꯝꯃꯣ꯫ ꯌꯥꯝꯕꯨꯗꯣ, ꯑꯥꯗ ꯂꯝꯕꯤ ꯊꯠꯄ꯭ꯔꯥ ꯀꯩꯅꯣꯝ ꯇꯧꯔꯤꯁꯤꯕꯨ ꯀꯅꯥ ꯀꯅꯥꯅꯣ? ꯃꯣꯏꯒꯤꯁꯤꯕꯨ ꯒꯥꯔꯤ ꯃꯃꯥꯏ ꯂꯩꯔꯤꯔꯥ ꯅꯠꯇ꯭ꯔꯒ ꯊꯠꯂꯤꯖꯥꯠꯂ ꯃꯣꯏꯒꯤꯁꯤꯕꯨ? ꯌꯦꯡꯁꯤ꯫ ꯍꯣꯏ, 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 ꯈꯥꯝꯃꯣ, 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 ꯈꯥꯝꯃꯣ꯫ ꯌꯥꯝꯕꯨꯗꯣ, ꯒꯥꯔꯤ ꯈꯥꯝꯃꯣ ꯍꯥꯏꯕ꯭ꯔꯥ ꯀꯩꯅꯣꯝ ꯍꯥꯏꯔꯤ꯫ ꯀꯩꯁꯨ ꯇꯧꯔꯣꯏ꯫ ꯄꯥꯈꯠꯀꯅꯨ꯫ ꯀꯀꯥ, ꯃꯣꯏ ꯑꯁꯤꯕꯨ ꯀꯅꯥꯅꯣ? ꯇꯨꯃꯤꯟ ꯂꯩꯌꯨ, ꯒꯥꯔꯤꯁꯤꯗ ꯑꯗꯨꯝ ꯇꯨꯃꯤꯟ ꯂꯩꯌꯨꯀꯣ꯫ ꯑꯩ, ꯈꯥꯝꯃꯨꯅꯦ ꯍꯦ! ꯀꯔꯤꯅꯣ? ꯃꯤꯅ ꯈꯥꯝꯃꯣ ꯍꯥꯏꯔꯗꯤ꯫ ꯍꯩꯁ, ꯒꯥꯔꯤ ꯈꯨꯈꯥꯝ ꯂꯨꯈꯥꯝ ꯍꯥꯏꯗꯤ ꯏꯪꯂꯤꯁ ꯐꯤꯂꯝꯒꯤ ꯈꯨꯈꯥꯝꯅꯤꯅꯦ꯫ ꯍꯣꯏ, ꯍꯣꯏ, ꯍꯣꯏ꯫ ꯅꯨꯄꯥ, ꯒꯥꯔꯤꯗꯒꯤ ꯅꯪ ꯀꯨꯝꯊꯔꯒꯅꯨ, ꯁꯣꯝꯗ ꯂꯩ꯫ ꯑꯉꯥꯡꯗꯣ ꯁꯤꯗ ꯄꯤꯔꯛꯑꯣ꯫ ꯄꯤꯔꯛꯑꯣ, ꯁꯣꯝ ꯄꯤꯔꯛꯑꯣ꯫ ꯀꯔꯤꯒꯤꯅꯣ? ꯑꯉꯥꯡ ꯄꯤꯌꯣ ꯍꯥꯏꯁꯦ ꯀꯩꯒꯤꯅꯣ? ꯍꯣꯏ, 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 ꯍꯣꯏ꯫ ꯅꯪ ꯀꯤꯗꯕ ꯇꯧꯅꯨꯀꯣ꯫ ꯀꯤꯗꯕ ꯇꯧꯅꯨ꯫ ꯍꯣ꯫ ꯅꯈꯣꯏꯁꯤ ꯑꯩꯉꯣꯟꯗ ꯑꯦꯇꯦꯛ ꯇꯧꯔꯝꯕ ꯀꯥꯡꯕꯨꯗꯨꯅꯤꯅꯦ꯫ ꯑꯣ, ꯑꯦꯇꯦꯛ ꯇꯧꯕꯗꯣ ꯁꯤꯍꯧꯗ꯭ꯔꯕ ꯅꯠꯇ꯭ꯔꯣ? ꯍꯥ? ꯁꯤꯍꯧꯗꯕ ꯅꯠꯇ꯭ꯔꯣ? ꯅꯨꯃꯤꯠ ꯑꯗꯨꯗ ꯑꯩꯅ ꯅꯈꯣꯏꯕꯨ ꯄꯔꯥ ꯇꯝꯕꯤꯍꯧꯗꯕꯅꯦ꯫ ꯉꯁꯤꯗꯤ ꯃꯐꯝ ꯑꯁꯤꯗꯒꯤ ꯅꯈꯣꯏ ꯀꯅꯥꯅ ꯀꯟꯕꯤꯒꯅꯤ? ꯑꯩꯈꯣꯏꯅ ꯄꯥꯏꯔꯤꯁꯤꯕꯨ ꯂꯗꯨ ꯃꯥꯟꯕ꯭ꯔꯣ? ꯍꯥ? ꯁꯤ ꯂꯗꯨ ꯃꯥꯟꯕ꯭ꯔꯣ? ꯑꯣꯏ, ꯅꯊ꯭ꯋꯥꯏ ꯃꯥꯡꯒꯅꯤ ꯀꯣ꯫ ꯅꯍꯥꯟꯗꯤ ꯁꯤ ꯌꯥꯎꯗꯕꯅꯤꯗꯅ꯫ ꯍꯥ? ꯉꯁꯤꯗꯤ ꯁꯤꯅꯤ, ꯈꯪꯉꯕ꯭ꯔꯥ? ꯅꯍꯥꯟꯃꯨꯛꯀꯤꯗꯨꯅ ꯍꯣꯀꯤ ꯁ꯭ꯇꯤꯛ, ꯉꯁꯤꯅ ꯀꯔꯤ? ꯅꯣꯡꯃꯩ, ꯅꯣꯡꯃꯩ, ꯈꯪꯉꯕ꯭ꯔꯥ ꯁꯦ? ꯁꯤ ꯈꯪꯕ꯭ꯔꯣ? ꯍꯩ, ꯁꯤ ꯈꯪꯕ꯭ꯔꯥꯅꯦ? ꯅꯣꯏꯅ ꯄꯥꯏꯔꯤꯗꯨ ꯅꯣꯡꯃꯩꯅꯤ ꯍꯥꯏꯕ ꯈꯪ꯫ ꯑꯗꯨꯕꯨ ꯅꯔꯤꯜ ꯂꯩꯇꯕꯅꯤ ꯅꯈꯨꯠꯇ ꯅꯣꯡꯃꯩ ꯄꯥꯏꯕ ꯋꯥꯅꯤ꯫ ꯅꯨꯄꯥ ꯊꯣꯛꯂꯕꯗꯤ ꯅꯣꯡꯃꯩꯗꯨ ꯃꯈꯥꯗ ꯊꯝꯃꯨ꯫ ꯑꯃꯃꯝꯇ ꯑꯩꯒ ꯂꯝꯕꯥ ꯇꯧꯅꯁꯤ꯫ ꯆꯥꯡꯌꯦꯡ ꯇꯧꯅꯁꯤ꯫ ꯌꯥꯝꯕꯨꯡꯗꯣꯟ, ꯑꯁꯤꯕꯨ ꯅꯍꯥꯟꯒꯤ ꯌꯥꯝꯕꯨꯡꯗꯣꯟꯒ ꯈꯠꯅꯕꯗꯨꯅꯦꯁꯨ ꯍꯥꯏꯔꯤ꯫ ꯑꯩ, ꯅꯈꯣꯏ ꯒꯥꯔꯤꯗꯤ ꯀꯨꯝꯃꯛꯀꯅꯨ꯫ ꯑꯗꯨꯝ ꯂꯩꯌꯨ꯫ ꯑꯩ ꯃꯈꯣꯏꯒ ꯊꯦꯡꯅꯒꯦ꯫ ꯑꯩ, ꯑꯩ, ꯑꯩ! ꯅꯈꯣꯏ ꯊꯣꯛꯂꯛꯑꯣ꯫ ꯑꯩ, ꯄꯥꯟꯊꯣꯏ, ꯊꯣꯛꯂꯛꯑꯣꯅꯦ, ꯊꯣꯛꯂꯛꯑꯣꯅꯦ꯫ ꯅꯪꯒ ꯑꯉꯥꯡꯗꯨꯒ ꯄꯨꯂꯞ ꯊꯣꯛꯂꯛꯑꯣ꯫ ꯁꯣꯝꯗ ꯊꯣꯛꯂꯛꯑꯣ꯫ ꯊꯥ 3ꯒꯤ ꯂꯨꯍꯣꯡꯕꯤ, ꯍꯥ? ꯊꯥ 3ꯒꯤ ꯂꯨꯍꯣꯡꯕꯤ꯫ ꯑꯩꯈꯣꯏꯁꯨ ꯊꯥ 3 ꯅꯠꯇ꯭ꯔꯁꯨ ꯅꯣꯡꯃ ꯈꯛꯇꯗꯤ ꯂꯨꯍꯣꯡꯁꯤ ꯀꯩꯗꯧꯒꯦ? ꯂꯨꯄꯥ ꯀꯌꯥꯅꯣ? ꯁꯦꯜ ꯀꯌꯥꯅꯣ? ꯃꯃꯜ ꯀꯌꯥꯅꯣ? ꯍꯥ? ꯊꯥ 3ꯒꯤꯗꯤ ꯌꯥꯔꯒ ꯅꯣꯡꯃ ꯈꯛꯇꯪꯗꯤ ꯌꯥꯗ꯭ꯔꯣ? ꯄꯥꯟꯊꯣꯏ, ꯒꯥꯔꯤꯗꯤ ꯀꯨꯝꯃꯛꯀꯅꯨ꯫ ꯑꯉꯥꯡꯗꯨꯒ ꯑꯗꯨꯃꯛ ꯂꯩꯌꯨ꯫ ꯏꯟꯗꯣꯝꯆꯦ, ꯑꯁꯤꯕꯨ ꯀꯅꯥꯅꯣ? ꯑꯁꯤ ꯀꯅꯥꯅꯣ? ꯁꯦ, ꯅꯃꯤꯠꯇꯨ ꯌꯦꯡꯉꯨꯅꯨ꯫ ꯐꯠꯇꯕ ꯃꯤ ꯉꯥꯛꯇꯅꯤ꯫ ꯃꯈꯨꯠꯇꯁꯨ ꯅꯣꯡꯃꯩ ꯄꯥꯏꯌꯦ꯫ ꯃꯣꯏꯁꯦ ꯑꯩ ꯄꯤꯌꯨ ꯍꯥꯏꯁꯤꯕꯨ ꯑꯉꯥꯡ ꯐꯥꯕ ꯉꯥꯛꯇꯔꯣ ꯁꯤꯕꯣ? ꯑꯁꯤꯕꯨ ꯑꯩ ꯐꯥꯔꯒ ꯄꯨꯈꯤꯗꯣꯏꯔꯣ? ꯁꯦ, ꯇꯨꯃꯤꯟ ꯂꯩꯌꯨ꯫ ꯁꯤꯗ ꯂꯩꯌꯨ꯫ ꯊꯣꯡꯁꯦ ꯁꯤꯗ ꯂꯣꯟꯁꯤꯟꯒꯦ꯫ ꯅꯪ ꯊꯧꯅꯥ ꯌꯥꯝ ꯐꯕꯒꯤ ꯋꯥꯅꯤꯅꯦ꯫ ꯍꯥ? ꯒꯥꯔꯤꯗꯩ ꯀꯨꯝꯊꯔꯛꯀꯅꯨ ꯍꯥꯏꯔꯦ, ꯒꯥꯔꯤꯗꯩ ꯀꯨꯝꯊꯔꯦ꯫ ꯑꯩꯈꯣꯏꯅ ꯄꯥꯏꯔꯤꯁꯤ ꯅꯣꯡꯃꯩꯅꯦ ꯍꯥꯏꯁꯨ꯫ ꯁꯤꯁꯨ ꯊꯥꯡꯅꯤꯀꯣ꯫ ꯁꯦ, ꯊꯥꯡ ꯃꯆꯥ꯫ ꯁꯤꯅ ꯅꯕꯨꯛꯇꯨꯗ ꯆꯕꯨꯛ ꯆꯕꯨꯛ ꯊꯤꯜꯂꯗꯤꯅꯦ, ꯅꯕꯨꯛꯇꯣ ꯃꯊꯤꯕꯣꯡ ꯃꯔꯤꯕꯣꯡꯒ ꯂꯣꯏ ꯊꯣꯛꯀꯗꯣꯏꯅꯤ꯫ ꯁꯤꯅꯤꯀꯣ꯫ ꯍꯩ, ꯍꯟꯗꯛꯀꯤ ꯃꯇꯥꯡꯁꯦ ꯅꯪꯉꯣꯟꯗ ꯈꯨꯠ ꯊꯥꯕꯒꯤ ꯌꯥꯎꯗꯦ꯫ ꯅꯪ ꯌꯥꯎꯔꯛꯀꯅꯨ ꯀꯣ꯫ ꯍꯥꯟꯅꯒꯤꯗꯨꯗꯤ ꯅꯣꯏꯒꯤ ꯅꯌꯥꯝꯕꯗꯨꯅꯦꯅ ꯐꯨꯔꯨꯕꯩ ꯋꯥꯅꯤ꯫ ꯅꯪꯗꯤꯅꯦ ꯐꯨꯕꯒꯤ ꯈꯨꯠꯂꯥꯏ ꯊꯥꯕꯒꯤ ꯄꯣꯠ ꯌꯥꯎꯗꯦ꯫ ꯍꯣ, ꯑꯗꯨꯗꯤ ꯉꯁꯤꯗꯤ ꯑꯁꯦꯡꯕ ꯄꯨꯝꯅꯃꯛ ꯈꯪꯂꯕꯅꯤꯅ ꯅꯈꯣꯏꯒ ꯆꯞ ꯆꯥꯅ ꯉꯥꯡꯅꯕ ꯇꯥꯔꯦꯗꯅ꯫ ꯑꯩ, ꯅꯪ ꯌꯥꯎꯗꯦꯅꯦ꯫ ꯅꯪ ꯐꯨꯕ ꯆꯩꯕ ꯈꯣꯠꯄꯗꯣ ꯀꯔꯤꯝꯇ ꯌꯥꯎꯗꯦꯅꯦ꯫ ꯅꯪ ꯐꯨꯕ ꯌꯥꯗꯦꯀꯣ꯫ ꯅꯪ ꯌꯥꯎꯗꯦ꯫ ꯅꯪ ꯇꯣꯉꯥꯟꯅ ꯑꯗꯨꯝ ꯂꯩꯌꯨ꯫ ꯍꯦ, ꯁꯦ, ꯑꯁꯤ ꯅꯨꯄꯤꯁꯦ, ꯑꯁꯤꯒ ꯑꯩꯈꯣꯏꯒ ꯋꯥꯔꯤ ꯉꯥꯏꯍꯥꯛ ꯁꯥꯟꯅꯒꯦ꯫ ꯑꯗꯨꯒ ꯃꯔꯨ ꯑꯣꯏꯅ ꯑꯉꯥꯡꯁꯤꯒ ꯑꯝꯇ ꯄꯨꯊꯣꯔꯛꯑꯣ꯫ ꯁꯣꯝꯗ ꯄꯨꯊꯣꯔꯛꯑꯣ꯫ ꯆꯠꯂꯨꯅꯦ, ꯄꯨꯊꯣꯔꯛꯎꯅꯦ꯫ ꯅꯪ ꯐꯨꯕ ꯌꯥꯗꯦ ꯃꯤ꯫ ꯅꯪꯗꯤ ꯃꯅꯤꯅꯦ, ꯃꯅꯤ ꯃꯨꯛꯇꯥꯅꯦ ꯃꯤ꯫ ꯈꯪꯉꯕ꯭ꯔꯥ? ꯅꯉꯣꯟꯗꯒꯤ ꯊꯣꯛꯏ ꯉꯥꯛꯇꯅꯤꯁꯦ꯫ ꯈꯪꯉꯕ꯭ꯔꯥ? ꯁꯦ, ꯅꯪ ꯁꯣꯛꯄ ꯌꯥꯗꯦ꯫ ꯑꯩ, ꯌꯥꯔꯦ, ꯌꯥꯝ ꯉꯥꯡꯒꯅꯨ꯫ ꯋꯥ ꯆꯕꯦꯠ ꯆꯕꯦꯠ ꯉꯥꯡꯉꯤꯗꯨ ꯀꯔꯤꯒꯤꯅꯣ ꯅꯪꯅ? ꯑꯣ, ꯅꯪ ꯌꯥꯎꯗꯦꯕꯀꯣ, ꯅꯪ ꯌꯥꯎꯗꯦ, ꯂꯣꯏꯔꯦ꯫ ꯅꯉꯣꯟꯗ ꯑꯩꯈꯣꯏ ꯈꯨꯠ ꯊꯥꯔꯣꯏ, ꯅꯉꯣꯟꯗ ꯀꯔꯤꯝ ꯁꯣꯜꯂꯣꯏ꯫ ꯅꯪ ꯑꯁ꯭ꯋꯥꯏꯗ ꯂꯩꯌꯨꯁꯦ, ꯆꯠꯂꯣ꯫ ꯑꯗꯨꯗꯤ ꯑꯩꯒꯤ ꯃꯄꯥꯁꯨ ꯐꯥꯎꯔꯒ ꯅꯈꯣꯏ ꯆꯠꯂꯨ꯫ ꯒꯥꯔꯤꯁꯤ ꯊꯣꯡ ꯍꯥꯡꯇꯣꯛꯑꯒ ꯑꯉꯥꯡꯁꯤ ꯅꯈꯣꯏꯅ ꯐꯥꯕ ꯉꯝꯂꯕꯗꯤ ꯑꯩꯒꯤ ꯃꯥꯡꯃꯛꯁꯤꯗꯒꯤ ꯑꯃꯨꯛꯇ ꯐꯥꯎꯅꯤ꯫ ꯑꯉꯥꯡꯁꯦ ꯑꯩꯒꯤ ꯏꯌꯥꯝꯕꯒꯤ ꯃꯆꯥ, ꯏꯌꯥꯝꯕ ꯌꯥꯏꯃꯒꯤ꯫ ꯑꯣ, ꯑꯗꯨꯅꯤꯅꯦ, ꯃꯄꯥꯗꯨꯁꯨ ꯅꯍꯥꯟꯃꯨꯛ ꯁꯤꯍꯧꯗ꯭ꯔꯕꯅꯤꯅ ꯑꯗꯨ ꯍꯟꯗꯛꯃꯨꯛꯇꯤ ꯃꯆꯥꯗ ꯑꯃꯨꯛ ꯇꯥꯔꯦꯗꯅ꯫ ꯑꯗꯨꯕꯨ ꯏꯌꯥꯝꯕꯒꯤ ꯃꯆꯥꯁꯨ ꯑꯩꯒꯤ ꯏꯆꯥꯅꯤ꯫ ꯑꯩꯒꯤ ꯏꯆꯥꯁꯤꯕꯨ ꯁꯣꯛꯂꯕꯗꯤ ꯑꯩꯅ ꯀꯔꯝꯅ ꯌꯦꯡꯒꯅꯤ? ꯉꯝꯂꯕꯗꯤ ꯅꯈꯣꯏ ꯑꯩꯒꯤ ꯃꯄꯥꯁꯤ ꯂꯥꯜꯂꯨ꯫ ꯑꯁ, ꯍꯟꯗꯣꯛꯑꯗꯤꯀꯣ, ꯍꯟꯗꯣꯛ ꯀꯩꯗꯧꯔꯒꯦ? ꯐꯔꯛ ꯌꯥꯝ ꯇꯥꯈ꯭ꯔꯦ꯫ ꯑꯊꯨꯕ ꯇꯥꯔꯗꯤ꯫ ꯏꯟꯗꯣꯝꯆꯦ, ꯑꯩꯈꯣꯏ ꯀꯀꯥꯒ ꯐꯨꯅꯈ꯭ꯔꯦ꯫ ꯅꯣꯡꯃꯩꯁꯦ ꯀꯥꯏ ꯆꯠꯈ꯭ꯔꯦ? ꯅꯣꯡꯃꯩ ꯇꯥꯈ꯭ꯔꯦꯅꯦ꯫ ꯆꯪꯁꯤꯜꯂꯛꯑꯣꯅꯦ! ꯅꯣꯏ ꯀꯩꯗꯧꯅꯔꯤ? ꯆꯪꯁꯤꯜꯂꯛꯑꯣ! ꯅꯦꯠꯁꯤꯜꯂꯣ, ꯀꯥꯎꯁꯤꯜꯂꯣ, ꯊꯤꯟꯗꯔꯣ! ꯑꯩ, ꯀꯗꯥꯏ ꯆꯠꯈ꯭ꯔꯒꯦ ꯅꯣꯡꯃꯩꯗꯨꯕꯨ? ꯁ꯭ꯋꯥꯏꯗ ꯆꯠꯂꯤ, ꯃꯝꯅ ꯃꯝꯁꯤꯜꯂꯛꯄꯁꯤꯗ ꯀꯗꯥꯏꯗ ꯅꯣꯡꯃꯩꯗꯣ? ꯑꯁ! ꯍꯧꯒꯠꯂꯣ, ꯍꯧꯒꯠꯂꯣ! ꯆꯪꯁꯤꯜꯂꯣ! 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 ꯍꯥꯟꯅ ꯌꯥꯅꯕꯗ, ꯑꯌꯥ! ꯌꯥꯗ꯭ꯔꯦ, ꯁꯤꯗꯤ ꯀꯃꯥꯏ ꯇꯧꯅꯤ? ꯌꯥꯗ꯭ꯔꯦ꯫ ꯍꯩ, ꯍꯩ, ꯀꯗꯥꯏ? ꯃꯈꯨꯠꯁꯦ, ꯃꯈꯨꯠꯁꯦ ꯁꯣꯠꯆꯜꯂꯣꯅꯦ ꯅꯣꯏꯕꯣ꯫ ꯃꯈꯨꯠ ꯄꯥꯟꯗ꯭ꯔꯦ꯫ ꯑꯁ, ꯅꯣꯡꯃꯩꯗꯣ ꯊꯤ ꯈꯪꯗ꯭ꯔꯦ꯫ ꯑꯁ, ꯑꯗꯨꯗꯤ ꯁꯤ ꯀꯃꯥꯏ ꯇꯧꯕ? ꯊꯥꯡꯅ ꯑꯣꯏꯔꯁꯨ ꯑꯝꯇ ꯈꯦꯠꯄ ꯇꯥꯔꯦꯅ꯫ ꯀꯩꯅꯣ ꯍꯥꯏꯁꯦ? ꯊꯥꯡꯅ ꯊꯤꯟꯅꯤ ꯍꯥꯏꯒꯦ꯫ ꯑꯁ, ꯑꯩ ꯍꯧꯒꯠꯂꯒꯦ꯫ ꯑꯁ, ꯖꯣꯟ, ꯅꯪ ꯁꯤꯗ ꯂꯩꯌꯨꯀꯣ꯫ ꯁꯦ, ꯊꯣꯡꯁꯦ ꯑꯩ ꯂꯣꯟꯁꯤꯟꯒꯦ꯫ ꯏꯟꯗꯣꯟꯁꯦ, ꯏꯟꯗꯣꯟꯁꯦ, ꯑꯩ ꯀꯤꯖꯩ꯫ ꯀꯩꯁꯨ ꯇꯧꯔꯣꯏ꯫ ꯁꯦ, ꯀꯩꯅꯣ? ꯅꯣꯏ ꯇꯧꯔꯤꯗꯣ ꯀꯩꯗꯧꯔꯤꯅꯣ? ꯁꯦ, ꯊꯥꯗꯣꯛꯑꯣ꯫ ꯁꯦ, ꯊꯥꯗꯣꯛꯑꯣ꯫ ꯀꯩꯒꯤꯅꯣ ꯄꯥꯟꯊꯣꯏ? ꯅꯪ ꯀꯨꯝꯍꯩꯗꯨ ꯀꯩꯒꯤꯅꯣ? ꯆꯠꯂꯣ, ꯑꯉꯥꯡꯒꯤ ꯃꯅꯥꯛꯇ ꯂꯩꯁꯨ ꯆꯠꯂꯣ꯫ ꯃꯁꯤ ꯋꯥ ꯌꯥꯝꯅ ꯉꯥꯡꯉꯤ ꯃꯁꯤ ꯅꯨꯄꯥꯁꯦ꯫ ꯃꯥꯅ ꯐꯨꯕꯗ ꯃꯥꯏ ꯃꯤꯠ ꯀꯥꯁꯤ ꯌꯥꯗ꯭ꯔꯦ꯫ ꯃꯁꯤ ꯊꯥꯡ ꯑꯁꯤꯅ, ꯌꯥꯝꯃꯨꯡ꯫ ꯄꯥꯟꯊꯣꯏ꯫ ꯍꯩ, ꯀꯩꯅꯣ ꯇꯧꯔꯤꯁꯤꯕꯣ? ꯑꯁ, ꯅꯨꯄꯤꯁꯤꯗ ꯊꯥꯡ ꯊꯤꯟꯖꯤꯜꯂꯨꯔꯦ, ꯅꯨꯄꯥꯁꯤꯗ ꯊꯤꯟꯕꯗ ꯑꯃꯨꯛ, ꯑꯁ, ꯑꯅꯤꯃꯛꯇ ꯊꯤꯟꯕ ꯁꯣꯛꯄ ꯌꯥꯗꯦ ꯍꯥꯏꯔꯒ, ꯍꯩ, ꯀꯔꯤꯅꯦ? ꯍꯩ, ꯀꯩꯅꯣ ꯇꯧꯔꯤꯁꯦ? ꯑꯁꯤ ꯇꯧꯔꯤꯁꯦ ꯀꯩꯅꯣ? ꯍꯩ, ꯅꯈꯣꯏ ꯆꯪꯒꯅꯨ! ꯆꯪꯒꯅꯨ! ꯄꯥꯟꯊꯣꯏ! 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 ꯌꯥꯝꯃꯨꯡꯊꯣꯟ! ꯁꯤ, ꯀꯩꯅꯣ ꯅꯪ ꯇꯧꯔꯤꯁꯦ? ꯍꯥ? ꯀꯔꯤꯅꯣ ꯅꯪ ꯇꯧꯔꯤꯁꯤꯕꯣ? ꯍꯧꯒꯠꯂꯨꯁꯦ꯫ ꯍꯧꯒꯠꯂꯣ꯫ ꯀꯩꯅꯣ ꯅꯪ ꯇꯧꯔꯤꯁꯤꯕꯣ? ꯍꯥ? ꯀꯔꯤꯅꯣ? ꯑꯩꯉꯣꯟꯗ ꯊꯤꯜꯂꯛꯄ ꯊꯥꯡꯗꯣ ꯅꯪꯅ? ꯌꯥꯝꯃꯨꯡꯊꯣꯟ! ꯍꯩ, ꯀꯩꯅꯣ? ꯀꯩꯅꯣ ꯇꯧꯔꯤꯁꯦ? ꯁꯤ ꯀꯩꯗꯧꯔꯦ? ꯇꯦꯝꯃ, ꯄꯥꯟꯊꯣꯏꯁꯦ ꯊꯥꯡꯅ ꯊꯤꯜꯂꯝꯃꯦ꯫ ꯑꯩꯉꯣꯟꯗ ꯊꯤꯜꯂꯛꯄ ꯊꯥꯡꯗꯣ ꯃꯥꯅ ꯆꯦꯟꯁꯤꯜꯂꯒ ꯃꯉꯣꯟꯗ ꯑꯣꯏꯅ, ꯑꯣ, ꯇꯧꯔꯤꯁꯤꯗꯤ꯫ ꯑꯉꯥꯡꯗꯤ ꯀꯗꯥꯏ? ꯑꯉꯥꯡꯗꯤ ꯒꯥꯔꯤ ꯃꯅꯨꯡꯗ꯫ ꯀꯅꯥ ꯀꯅꯥꯅꯣ ꯍꯧꯖꯤꯛꯀꯤ ꯃꯤꯁꯤꯡꯗꯣ? ꯅꯪ ꯃꯁꯛ ꯈꯪꯍꯧꯕ꯭ꯔꯥ? ꯅꯍꯥꯟꯒꯤ ꯑꯩꯉꯣꯟꯗ ꯑꯦꯇꯦꯛ ꯇꯧꯕ ꯀꯥꯡꯕꯨꯗꯨꯅꯦ꯫ ꯋꯥꯐꯝ ꯑꯗꯨ ꯃꯣꯏꯅ ꯉꯁꯤꯁꯨ ꯄꯜꯂꯛꯑꯦ꯫ ꯑꯩ ꯃꯗꯨꯒꯤ ꯋꯥꯗꯨ ꯀꯣꯟꯅ ꯈꯟꯅꯁꯤ ꯂꯥꯛꯑꯣ꯫ ꯍꯣꯁꯄꯤꯇꯥꯜꯗ ꯄꯥꯟꯊꯣꯏꯁꯦ ꯄꯨꯅꯕ ꯇꯧꯁꯤ ꯂꯥꯛꯑꯣ꯫ ꯑꯩ ꯀꯩꯁꯨ ꯇꯧꯔꯣꯏ, ꯌꯥꯝꯃꯨꯡꯊꯣꯟ꯫ ꯑꯩ ꯀꯩꯁꯨ ꯇꯧꯔꯣꯏ꯫ ꯍꯣꯁꯄꯤꯇꯥꯜꯗ ꯄꯨꯗ꯭ꯔꯁꯨ ꯌꯥꯅꯤ꯫ ꯀꯩꯅꯣ ꯅꯪ ꯉꯥꯡꯉꯤꯗꯨꯕꯣ? ꯍꯥ? ꯀꯔꯤꯅꯣ ꯅꯪ ꯉꯥꯡꯉꯤꯗꯨꯕꯣ? ꯂꯥꯛꯑꯣ, ꯍꯣꯁꯄꯤꯇꯥꯜꯗ ꯆꯠꯅꯕ ꯇꯧꯁꯤ꯫ ꯑꯩ ꯁꯨꯃꯥꯏꯅ ꯇꯧꯁꯤ ꯂꯥꯛꯑꯣ꯫ ꯇꯦꯝꯃ, ꯑꯉꯥꯡꯁꯤꯒ ꯇꯦꯝꯃꯒ ꯌꯨꯝꯗ ꯆꯠꯄꯤꯔꯝꯃꯣ꯫ ꯑꯩ ꯍꯣꯁꯄꯤꯇꯥꯜꯗ ꯆꯠꯂꯝꯃꯒꯦ꯫ ꯑꯗꯨꯒ ꯄꯥꯎꯁꯤꯁꯨ ꯏꯃꯥꯈꯣꯏꯗ ꯈꯔ ꯇꯝꯕꯤꯔꯣ꯫ ꯑꯩ ꯍꯣꯁꯄꯤꯇꯥꯜꯗ ꯄꯨꯔꯝꯃꯒꯦ꯫ ꯑꯁꯨꯝꯅ ꯃꯐꯝ ꯑꯗꯨꯗꯒꯤ ꯄꯥꯟꯊꯣꯏ ꯍꯣꯁꯄꯤꯇꯥꯜꯗ ꯄꯨꯈꯤꯔꯝꯃꯤ꯫ ꯃꯌꯥꯝꯕ ꯌꯥꯏꯃꯅ ꯑꯉꯥꯡ ꯑꯗꯨ ꯄꯨꯔꯒ ꯌꯨꯝꯂꯣꯝꯗ ꯆꯠꯈꯤ ꯑꯃꯗꯤ ꯄꯥꯎ ꯑꯁꯤ ꯃꯊꯪ ꯃꯊꯪ ꯇꯝꯈꯤꯔꯝꯃꯤ꯫ ꯁꯛꯈꯪꯗꯕꯁꯤꯡ ꯑꯗꯨꯅ ꯈꯠꯅ ꯆꯩꯅꯕ ꯊꯧꯗꯣꯛ ꯊꯣꯛꯂꯤꯉꯩꯗ ꯌꯥꯏꯐꯕꯗ ꯊꯥꯡꯅ ꯊꯤꯟꯅꯅꯕ ꯍꯣꯠꯅꯔꯛꯈꯤ꯫ ꯑꯗꯨꯕꯨ ꯄꯥꯟꯊꯣꯏꯅ ꯆꯦꯟꯁꯤꯟꯗꯨꯅ ꯊꯥꯡꯅ ꯊꯤꯜꯂꯛꯄ ꯑꯗꯨ ꯄꯥꯟꯊꯣꯏꯗ ꯑꯣꯏꯅ ꯄꯥꯜꯍꯟꯈꯤ꯫ ꯈꯨꯗꯛ ꯑꯗꯨꯗ ꯃꯌꯥꯝꯕ ꯌꯥꯏꯃꯁꯨ ꯃꯐꯝ ꯑꯗꯨꯗ ꯂꯥꯛꯁꯤꯜꯂꯛꯄꯗꯒꯤ ꯃꯤꯑꯣꯏꯁꯤꯡ ꯑꯗꯨ ꯆꯦꯟꯈꯤꯔꯝꯃꯤ꯫ ꯄꯥꯟꯊꯣꯏ ꯍꯣꯁꯄꯤꯇꯥꯜꯗ ꯄꯨꯁꯤꯟꯈꯤ꯫ ꯈꯨꯗꯛ ꯑꯗꯨꯗ ꯂꯥꯌꯦꯡ ꯃꯈꯥ ꯆꯠꯊꯈꯤ꯫ ꯏꯃꯨꯡ ꯃꯅꯨꯡꯒꯤ ꯃꯤꯑꯣꯏꯁꯤꯡ ꯃꯐꯝ ꯑꯗꯨꯗ ꯍꯣꯁꯄꯤꯇꯥꯜꯗ ꯂꯥꯛꯁꯤꯜꯂꯛꯈꯤ꯫ ꯊꯣꯛꯂꯤꯕ ꯊꯧꯗꯣꯛ ꯑꯗꯨ ꯀꯅꯥꯅ ꯊꯣꯛꯍꯜꯂꯤꯕꯅꯣ ꯍꯥꯏꯕꯗꯨ, ꯃꯗꯨꯒꯤ ꯃꯇꯥꯡꯗ ꯌꯥꯏꯐꯕꯗ ꯍꯥꯏꯔꯝꯕꯗ ꯍꯥꯟꯅꯒꯤ ꯃꯤꯁꯤꯡ ꯑꯗꯨꯅꯤ ꯍꯥꯏꯕꯗꯨ, ꯑꯗꯨꯕꯨ ꯃꯤꯑꯣꯏꯁꯤꯡ ꯑꯗꯨ ꯀꯅꯥ ꯀꯅꯥꯅꯣ? ꯑꯁꯨꯝꯅ ꯍꯣꯁꯄꯤꯇꯥꯜꯗ꯫ ꯀꯔꯤꯅꯣꯅꯦ ꯇꯧꯔꯤꯗꯨꯕꯣ? ꯅꯠꯇꯦ, ꯅꯈꯣꯏꯕꯨ ꯈꯔ ꯉꯟꯅ ꯂꯥꯛꯎ ꯌꯥꯗ꯭ꯔꯣ? ꯏꯃꯥ, ꯑꯩꯈꯣꯏꯁꯨ ꯃꯐꯝ ꯑꯗꯨꯗꯒꯤ ꯊꯣꯔꯛꯂꯒ ꯖꯣꯟꯅ ꯄꯥꯟꯊꯣꯏꯈꯣꯏꯒꯤ ꯌꯨꯝꯗ ꯆꯠꯁꯤ ꯍꯥꯏꯔꯛꯄꯗꯒꯤ ꯄꯥꯟꯊꯣꯏꯒꯤ ꯌꯨꯝ ꯑꯗꯨꯗ ꯆꯪꯂꯨꯕꯅꯤ꯫ ꯃꯗꯨꯗꯒꯤ ꯊꯣꯛꯂꯛꯄꯗ ꯑꯩꯈꯣꯏ ꯇꯌꯥꯏꯁꯨ ꯑꯩꯉꯣꯟꯗ ꯀꯣꯜ ꯇꯧꯔꯛꯏ꯫ ꯑꯩꯈꯣꯏ ꯂꯝꯕꯤꯗ ꯂꯥꯛꯑꯦ ꯍꯥꯏꯕꯗꯒꯤ ꯇꯌꯥꯏꯅ ꯃꯥꯁꯨ ꯂꯝꯕꯤ ꯑꯗꯨꯗ ꯂꯥꯛꯀꯦ ꯍꯥꯏꯔꯛꯈꯤ꯫ ꯑꯩꯅ ꯀꯔꯤꯁꯨ ꯇꯧꯔꯣꯏ, ꯇꯌꯥꯏ ꯑꯗꯨꯝ ꯆꯠꯂꯝꯃꯣ ꯍꯥꯏꯕꯗ ꯃꯇꯝ ꯐꯠꯇꯦ, ꯃꯍꯥꯛꯁꯨ ꯃꯐꯝ ꯑꯗꯨꯗ ꯂꯥꯛꯀꯦ ꯍꯥꯏꯔꯛꯈꯤ꯫ ꯑꯗꯨꯕꯨ ꯑꯩꯈꯣꯏ ꯂꯝꯕꯤꯗꯨꯗ ꯂꯥꯛꯄꯗ ꯍꯥꯟꯅꯗꯒꯤ ꯄ꯭ꯂꯥꯟ ꯇꯧꯗꯨꯅ ꯂꯩꯕ ꯃꯤꯑꯣꯏ ꯈꯔꯅ ꯂꯝꯕꯤ ꯑꯗꯨꯗ ꯒꯥꯔꯤ ꯈꯥꯝꯖꯤꯜꯂꯒ ꯄꯥꯟꯊꯣꯏꯒ ꯑꯉꯥꯡ ꯑꯗꯨꯒ ꯄꯤꯌꯨ ꯍꯥꯏꯗꯨꯅ ꯀꯟꯅ ꯍꯥꯏꯔꯛꯈꯤ꯫ ꯀꯔꯤꯅꯣꯅꯦ ꯍꯥꯏꯔꯤꯁꯤꯕꯣ? ꯄꯥꯟꯊꯣꯏꯅ ꯀꯔꯤꯒꯤꯅꯣꯅꯦ ꯃꯣꯏꯅ ꯄꯤꯌꯨ ꯍꯥꯏꯔꯤꯗꯨꯕꯨꯅ? ꯑꯗꯨꯒ ꯑꯉꯥꯡ ꯄꯤꯌꯨ ꯍꯥꯏꯔꯤꯅ ꯀꯔꯤꯒꯤ? ꯏꯃꯥ, ꯃꯈꯣꯏꯒꯤꯁꯤ ꯃꯃꯥꯡꯊꯛꯇ ꯑꯩꯈꯣꯏꯒꯤ ꯇꯌꯥꯏꯗ ꯑꯦꯇꯦꯛ ꯇꯧꯔꯛꯈꯤꯕꯗꯨ ꯑꯣꯟꯅꯈꯤꯕꯗꯒꯤ ꯑꯩꯉꯣꯟꯗ ꯇꯥꯈꯤꯕꯅꯤ꯫ ꯍꯧꯖꯤꯛꯅ ꯑꯉꯥꯡ ꯑꯗꯨ ꯄꯤꯒꯗꯕꯅꯤ ꯍꯥꯏꯕꯁꯤ꯫ ꯑꯩꯈꯣꯏ ꯇꯌꯥꯏꯒ ꯀꯅꯥꯒꯨꯝꯕ ꯈꯔꯒ ꯅꯨꯡꯉꯥꯏꯅꯗꯕ ꯂꯩꯕ꯭ꯔꯥ? ꯀꯅꯥ ꯑꯣꯏꯒꯗꯧꯔꯤꯕꯅꯣꯅꯦ? ꯍꯩ ꯌꯥꯏꯃ, ꯋꯥꯔꯤꯁꯤꯕꯨ ꯇꯥꯔꯤꯕ꯭ꯔꯅꯦ ꯅꯪꯕꯣ? ꯏꯃꯥ, ꯂꯣꯏꯅ ꯇꯥꯔꯤ꯫ ꯑꯩꯁꯨ ꯑꯉꯛꯄꯅꯤ ꯐꯥꯎꯔꯤ꯫ ꯑꯦꯇꯦꯛꯁꯤ ꯃꯃꯥꯡꯒꯤꯗꯨꯁꯨ ꯑꯩꯉꯣꯟꯗ ꯇꯧꯕꯅꯤ ꯍꯥꯏꯔꯦ꯫ ꯑꯩꯒ ꯅꯨꯡꯉꯥꯏꯅꯗꯕꯗꯤ ꯀꯅꯥꯁꯨ ꯂꯩꯇꯦ꯫ ꯑꯗꯨꯒ ꯑꯃꯨꯛ ꯍꯧꯖꯤꯛꯅ ꯑꯃꯨꯛ ꯏꯆꯥ ꯅꯨꯄꯥꯗ ꯏꯆꯥ ꯅꯨꯄꯥ ꯄꯤꯌꯨ ꯍꯥꯏ ꯑꯁꯤꯕꯨ ꯀꯔꯤ ꯍꯥꯏꯔꯤꯅꯣ ꯈꯪꯗꯦ꯫ ꯑꯩꯁꯨ ꯃꯐꯝ ꯑꯗꯨꯗ ꯃꯈꯣꯏ ꯂꯝꯕꯤꯗ ꯂꯥꯛꯂꯦ ꯍꯥꯏꯔꯕꯁꯨ ꯑꯩꯁꯨ ꯂꯥꯛꯀꯦ ꯍꯥꯏꯗꯨꯅ ꯄ꯭ꯔꯞ ꯄ꯭ꯔꯞ ꯂꯥꯛꯄꯅꯤ꯫ ꯑꯩ ꯂꯥꯛꯄꯗꯒꯤ ꯃꯈꯣꯏ ꯃꯤꯑꯣꯏꯁꯤꯡ ꯑꯗꯨ ꯆꯦꯟꯈ꯭ꯔꯦ꯫ ꯄꯥꯟꯊꯣꯏꯅ ꯌꯥꯏꯐꯕꯒꯤ ꯇꯝꯄꯥꯛꯇ ꯏ ꯇꯥꯔꯒ ꯂꯩꯔꯝꯃꯤ꯫ ꯇꯥꯟꯖꯥꯗꯨꯗ ꯃꯈꯣꯏ ꯈꯣꯡꯒꯨꯜꯂꯤꯕꯒꯤ ꯃꯗꯨꯒꯤ ꯈꯨꯗꯣꯡꯆꯥꯕꯗꯤ ꯂꯩꯇ꯭ꯔꯦ꯫ ꯀꯗꯥꯏꯗꯒꯤ ꯃꯗꯨꯗ ꯈꯣꯡꯒꯨꯜꯂꯤꯕ ꯌꯥꯕ ꯅꯠꯇꯦꯅꯦ꯫ ꯈꯨꯠꯁꯨ ꯈꯨꯠꯂꯥꯏ ꯅꯣꯡꯃꯩ ꯄꯥꯏꯔꯝꯗꯅ ꯊꯥꯡ ꯇꯦꯟ ꯄꯥꯏꯔ ꯅꯉꯣꯟꯗ ꯑꯃꯨꯛ ꯇꯧꯔꯛꯀꯗꯧꯔꯤꯕꯅꯤꯅꯦ꯫ ꯑꯗꯨꯕꯨ ꯀꯅꯥꯅꯣ ꯍꯥꯏꯕꯅꯤꯅꯦ ꯑꯩꯈꯣꯏꯗ ꯇꯧꯔꯤꯁꯤꯕꯣ? ꯑꯉꯛꯄꯅꯤꯅꯦ ꯇꯧꯔꯤꯁꯦ, ꯃꯤꯁꯤꯡꯁꯦ ꯌꯥꯝꯅ ꯐꯠꯅꯗ꯭ꯔꯦꯅꯦ꯫ ꯍꯩ, ꯍꯣꯁꯄꯤꯇꯥꯜꯗ ꯄꯨꯁꯟꯈꯤꯕꯗꯨ ꯗꯣꯛꯇꯔꯅꯕꯨ ꯀꯔꯤ ꯍꯥꯏꯔꯤꯒꯦ? ꯁꯤꯇꯤ ꯁ꯭ꯀꯦꯟ ꯀꯔꯤ ꯀꯔꯤ ꯂꯧꯔꯤ꯫ ꯑꯗꯨꯒꯤ ꯃꯊꯪꯗ ꯑꯃꯨꯛ ꯃꯅꯨꯡꯗ ꯄꯨꯁꯟꯈ꯭ꯔꯦ꯫ ꯑꯣꯄꯔꯦꯁꯟ ꯑꯃ ꯈꯨꯗꯛꯇ ꯇꯧꯗꯕ ꯌꯥꯔꯣꯏ ꯍꯥꯏ꯫ ꯏꯁ, ꯀꯝꯗꯧꯅꯤ ꯇꯧꯔꯤꯕꯁꯤꯗꯤ? ꯑꯁꯤꯅ ꯑꯃꯨꯛ ꯐꯠꯇ ꯅꯨꯡꯗ ꯊꯣꯛꯂꯕꯗꯤ ꯀꯔꯤꯅꯣꯕ ꯇꯧꯒꯗꯧꯔꯤꯁꯤꯕꯣ? ꯏꯃꯨꯡ ꯑꯁꯦ ꯌꯥꯝꯅ ꯗꯁꯥ ꯀꯟꯕꯖꯥꯠꯅꯤ꯫ ꯃꯁꯤꯃꯛꯅꯅꯤꯀꯣ ꯅꯪꯒꯤ ꯂꯨꯍꯣꯡꯕꯗ ꯑꯍꯥꯟꯕꯒꯤ ꯂꯨꯍꯣꯡꯕ ꯀꯥꯏꯅꯤ ꯍꯥꯏꯔꯤꯕꯁꯦ꯫ ꯏꯁ, ꯃꯁꯤꯃꯛ ꯀꯔꯤꯒꯨꯝꯕ ꯌꯨꯝ ꯑꯁꯤꯗ ꯑꯇꯣꯞꯄ ꯃꯧ ꯑꯃ ꯄꯨꯁꯜꯂꯝꯃꯦꯅ ꯈꯜꯂꯣꯅꯦ, ꯃꯉꯣꯟꯗꯁꯨ ꯇꯥꯗꯣꯔꯤꯕ ꯖꯥꯠꯅꯤꯅꯦ꯫ ꯈꯪꯗꯦꯗ ꯇꯧꯔꯤꯁꯦ, ꯗꯁꯥ ꯄꯨꯝꯅꯃꯛꯁꯦ ꯂꯣꯏꯅ ꯄꯥꯟꯊꯣꯏꯗ ꯇꯥꯔꯕ꯭ꯔꯥ? ꯅꯠꯇ꯭ꯔꯒꯅ ꯄꯥꯟꯊꯣꯏꯒꯤ ꯗꯁꯥꯁꯤꯡꯗꯨꯕꯨ ꯑꯩꯈꯣꯏꯗ ꯇꯥꯔꯤꯕ꯭ꯔꯥ? ꯏꯃꯥ, ꯄꯥꯟꯊꯣꯏꯒꯤ ꯗꯁꯥ ꯍꯥꯏꯕ ꯂꯩꯇꯦ꯫ ꯊꯣꯛꯂꯤꯕ ꯊꯧꯗꯣꯛꯁꯦ ꯑꯩꯈꯣꯏꯗ ꯀꯅꯥꯒꯨꯝꯕ ꯈꯔ ꯌꯦꯡꯁꯤꯟꯕ, ꯑꯩꯈꯣꯏꯗ ꯀꯅꯥꯒꯨꯝꯕ ꯑꯩꯈꯣꯏꯅ ꯈꯪꯗꯕ ꯈꯔꯅ ꯑꯩꯈꯣꯏꯗ ꯑꯣꯠꯄ ꯅꯩꯕ ꯀꯔꯤꯒꯨꯝꯕ ꯄꯥꯝꯕ ꯃꯤ ꯂꯩꯕ ꯃꯥꯜꯂꯦ꯫ ꯏꯕꯨꯡꯉꯣ, ꯀꯔꯤꯅꯣ ꯈꯪꯗꯔꯤꯅꯦ ꯇꯧꯔꯤꯁꯦ꯫ ꯑꯗꯨꯗꯤ ꯍꯧꯖꯤꯛ ꯍꯣꯁꯄꯤꯇꯥꯜꯗ ꯃꯥꯕꯨ ꯄꯨꯁꯟꯈ꯭ꯔꯤꯁꯤꯕꯨ ꯐꯠꯇ ꯅꯨꯡꯗ ꯊꯣꯛꯈ꯭ꯔꯗꯤ ꯀꯝꯗꯧꯅꯤ ꯇꯧꯗꯣꯔꯤꯁꯤꯕꯣ? ꯏꯃꯥ, ꯐꯠꯇ ꯅꯨꯡꯗ ꯊꯣꯛꯇꯕ ꯑꯣꯏꯁꯅꯨ꯫ ꯏꯃꯥ, ꯑꯩ ꯄꯨꯂꯤꯁꯇ ꯄꯥꯎ ꯄꯤꯈ꯭ꯔꯕꯅꯤ꯫ ꯀꯔꯤꯅꯣ ꯇꯧꯔꯤ ꯄꯥꯎꯁꯤꯕꯣ? ꯅꯠꯇꯦ, ꯌꯥꯏꯐꯕ, ꯅꯣꯏꯅ ꯊꯕꯛ ꯆꯠꯂꯤꯗꯨꯅ ꯈꯔ ꯉꯟꯅ ꯍꯜꯂꯛꯄ ꯌꯥꯗ꯭ꯔꯥ? ꯃꯇꯝ ꯐꯠꯇꯦꯅ ꯈꯪꯉꯗꯤ, ꯅꯠꯇꯦ, ꯈꯔ ꯉꯟꯅ ꯍꯜꯂꯛꯄ ꯌꯥꯗ꯭ꯔꯃꯤ ꯅꯣꯏꯕꯣ? ꯇꯥꯆꯧ, ꯑꯩꯈꯣꯏ ꯄꯪꯊꯦꯡ ꯊꯦꯡꯕꯗꯤ ꯅꯠꯇꯦ꯫ ꯑꯩꯈꯣꯏꯒꯤ ꯖꯣꯟꯅ ꯄꯥꯟꯊꯣꯏꯈꯣꯏꯒꯤ ꯌꯨꯝꯗ ꯆꯪꯉꯨꯁꯦ ꯍꯥꯏꯕꯗꯨꯗ ꯉꯥꯏꯍꯥꯛ ꯆꯪꯂꯨꯕꯅꯤ꯫ ꯃꯗꯨꯗꯒꯤ ꯊꯣꯛꯂꯛꯄꯗ ꯈꯔ ꯈꯔ ꯃꯝꯂꯤ ꯃꯝꯂꯤ, ꯌꯥꯝ ꯀꯟꯅ ꯃꯝꯕ ꯅꯠꯇ꯭ꯔꯤ꯫ ꯑꯩꯈꯣꯏ ꯇꯌꯥꯏꯁꯨ ꯑꯩꯉꯣꯟꯗ ꯐꯣꯟ ꯇꯧꯔꯛꯑꯦ꯫ ꯑꯩ ꯑꯗꯨꯝ ꯂꯥꯛꯑꯦ ꯍꯥꯏꯕꯗ ꯇꯌꯥꯏꯅ ꯃꯍꯥꯛꯁꯨ ꯂꯝꯕꯤꯗꯨꯗ ꯂꯥꯛꯀꯦ ꯍꯥꯏꯕꯗꯒꯤ ꯂꯥꯛꯈꯤꯕꯅꯤ꯫ ꯑꯗꯨꯕꯨ ꯂꯝꯕꯤꯗ ꯒꯥꯔꯤ ꯍꯥꯟꯅ ꯂꯨꯝꯃꯒ ꯂꯩꯔꯝꯃꯒ ꯂꯝꯕꯤꯗꯨ ꯊꯠꯆꯜꯂꯒ ꯍꯦꯛꯇ ꯃꯈꯣꯏꯅ ꯑꯦꯇꯦꯛ ꯇꯧꯔꯛꯄꯅꯤ꯫ ꯑꯍꯥꯟꯕꯗꯗꯤ ꯖꯣꯟꯒ ꯇꯝꯐꯥꯒ ꯄꯤꯌꯨ ꯁꯤꯅꯤ꯫ ꯀꯔꯤꯅꯣ ꯃꯤ ꯖꯣꯟꯒ ꯇꯝꯐꯥꯒ ꯄꯤꯌꯨꯁꯤ ꯀꯔꯤ ꯍꯥꯏꯔꯤꯅꯣ? ꯅꯠꯇꯦ, ꯇꯝꯐꯥꯅ ꯀꯔꯤ ꯇꯧꯗꯣꯔꯤꯒꯦ? ꯇꯥꯆꯧ, ꯊꯕꯛꯁꯦ ꯀꯅꯥꯒꯨꯝꯕ ꯑꯃꯅ ꯄ꯭ꯂꯥꯟ ꯇꯧꯔꯒ ꯇꯧꯕ ꯃꯥꯜꯂꯦ꯫ ꯑꯣ, ꯑꯃ ꯑꯣꯏꯔꯦ, ꯑꯃ ꯑꯣꯏꯔꯦ꯫ ꯄꯨꯂꯤꯁꯇ ꯑꯩꯅ ꯄꯥꯎ ꯄꯤꯈ꯭ꯔꯕꯅꯤ꯫ ꯁꯣꯏꯗꯅ ꯂꯥꯛꯑꯅꯤ꯫ ꯍꯧꯖꯤꯛꯄꯨ ꯀꯔꯝꯕ ꯐꯤꯕꯝ ꯂꯩꯔꯤꯒꯦ? ꯇꯥꯆꯧ, ꯃꯅꯨꯡꯗ ꯄꯨꯁꯤꯟꯈ꯭ꯔꯦ꯫ ꯍꯧꯖꯤꯛꯃꯛꯀꯤꯗꯤ ꯍꯥꯏꯕ ꯉꯝꯕ ꯅꯠꯇꯦ꯫ ꯐꯠꯇ ꯅꯨꯡꯗ ꯊꯣꯛꯂꯗꯤ ꯃꯤꯅ ꯐꯖꯅ ꯉꯥꯡꯅꯒꯗꯧꯔꯤꯕꯅꯤ ꯇꯧꯔꯤꯁꯤ꯫ ꯃꯇꯝꯁꯤ ꯐꯠꯇꯦ ꯈꯪꯉꯗꯤ ꯅꯈꯣꯏꯁꯨ ꯆꯠꯊꯣꯛ ꯆꯠꯁꯤꯟꯗꯣ ꯌꯥꯔꯒꯗꯤ ꯈꯔ ꯇꯧꯔꯨꯅꯨ ꯍꯥꯏꯗꯅ ꯍꯥꯏꯕꯅꯤ꯫ ꯍꯦꯛꯇ ꯀꯗꯥꯏꯗꯒꯤꯅꯣ ꯐꯤꯔꯣꯏ ꯆꯠꯂꯤꯅꯤ, ꯑꯗꯨ ꯆꯠꯂꯤꯅꯤ, ꯑꯗꯥ ꯆꯠꯂꯤꯅꯦꯅ ꯇꯧꯈꯠꯂꯦ꯫ ꯃꯦꯟ ꯃꯥꯟ ꯇꯥꯗꯦ꯫ ꯇꯣ, ꯄꯨꯂꯤꯁꯁꯨ ꯂꯥꯛꯈ꯭ꯔꯦ꯫ ꯊꯣꯛꯈꯤꯕ ꯊꯧꯗꯣꯛꯇꯣ ꯐꯖꯅ ꯋꯥꯔꯤ ꯂꯤꯔꯣ꯫ ꯑꯗꯨꯒꯅꯦ, ꯌꯦꯡꯉꯁꯤꯀꯣ꯫ ꯇꯥꯆꯧ, ꯅꯍꯥꯟꯃꯨꯛꯁꯨ ꯑꯩꯈꯣꯏꯅ ꯇꯝꯈꯤꯕ ꯄꯥꯎꯗꯨꯁꯨ ꯃꯣꯏ ꯇꯥꯏ꯫ ꯑꯗꯨꯕꯨ ꯐꯥꯈꯤꯕ ꯃꯤꯁꯤꯡꯁꯨ ꯑꯗꯨꯝ ꯊꯥꯗꯣꯛꯈꯤ꯫ ꯃꯦꯟ ꯃꯥꯟ ꯇꯥꯗꯦ, ꯇꯥꯆꯧ꯫ ꯌꯥꯏꯃ, ꯄꯨꯂꯤꯁꯀꯤ ꯊꯕꯛ ꯑꯁꯤ ꯑꯗꯨꯝ ꯂꯨꯕꯅꯤꯅꯦ꯫ ꯏꯔꯥꯏ ꯂꯥꯏꯕ ꯅꯠꯇꯦꯅꯦ꯫ ꯁꯥꯔ, ꯁꯣꯝꯗ ꯂꯦꯡꯁꯤꯟꯕꯤꯔꯣ, ꯁꯥꯔ꯫ ꯄꯥꯎꯁꯤꯕꯨ ꯀꯔꯤꯅꯣ? ꯏꯃꯨꯡꯁꯤꯗ ꯇꯥꯔꯤꯕ ꯗꯁꯥꯁꯤ ꯃꯊꯪ, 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 ꯃꯊꯪ꯫ ꯑꯗꯣ ꯃꯤꯗꯤ ꯃꯁꯛ ꯈꯪꯗꯦ, ꯃꯃꯥꯏ ꯈꯨꯝꯖꯤꯜꯂꯦ ꯍꯥꯏꯔꯛꯀꯗꯧꯔꯤꯕ꯭ꯔꯥ? ꯑꯆꯨꯝꯕꯅꯦ, ꯁꯥꯔ꯫ ꯃꯃꯥꯏ ꯂꯣꯏꯅꯃꯛ ꯂꯣꯜꯂꯦ꯫ ꯑꯣ, ꯒꯥꯔꯤ ꯅꯝꯕꯔꯁꯨ ꯈꯪꯕ ꯉꯝꯗꯦ꯫ ꯁꯥꯔ, ꯇꯥꯟꯖꯥꯗꯨꯗ ꯒꯥꯔꯤ ꯅꯝꯕꯔ ꯌꯦꯡꯕꯒꯤ ꯃꯇꯝꯁꯨ ꯂꯩꯇ꯭ꯔꯦ꯫ ꯑꯗꯨꯒ ꯃꯝꯁꯜꯂꯛꯄꯅꯤꯅ, ꯁꯥꯔ, ꯒꯥꯔꯤ ꯅꯝꯕꯔꯁꯨ ꯈꯪꯗ꯭ꯔꯦ꯫ ꯃꯈꯣꯏ ꯑꯗꯨꯝ ꯃꯐꯝ ꯑꯗꯨꯗꯒꯤ ꯑꯗꯨꯝ ꯊꯧꯔꯒ ꯆꯠꯈ꯭ꯔꯦ꯫ ꯑꯗꯨꯕꯨ ꯀꯔꯤꯅꯣ ꯃꯈꯣꯏꯅ ꯄꯥꯝꯃꯤꯁꯦ? ꯃꯈꯣꯏꯅ ꯄꯥꯝꯕꯗꯨ ꯀꯔꯤ ꯀꯔꯤꯅꯤ ꯍꯥꯏꯒꯦ? ꯁꯥꯔ, ꯒꯥꯔꯤ ꯍꯦꯛ ꯈꯥꯝꯕꯒ ꯑꯩ ꯒꯥꯔꯤꯗꯨꯗ ꯐꯝ ꯂꯩꯌꯨ꯫ ꯑꯗꯨꯒ ꯄ꯭ꯂꯥꯟ ꯑꯁꯤꯗ ꯑꯩ ꯌꯥꯎꯗꯦ꯫ ꯑꯩꯕꯨ ꯐꯨ ꯆꯩꯌꯨ ꯍꯥꯏꯕ ꯀꯔꯤꯃꯠꯇ ꯌꯥꯎꯗꯦ꯫ ꯅꯉꯣꯟꯗ ꯅꯇꯨ ꯅꯥꯝꯃ ꯁꯣꯛꯍꯜꯂꯣꯏ꯫ ꯑꯗꯨꯕꯨ ꯒꯥꯔꯤꯗ ꯇꯣꯡꯂꯤꯕ ꯄꯥꯟꯊꯣꯏ ꯃꯄꯥꯟꯗ ꯊꯣꯛꯍꯜꯂꯨ꯫ ꯑꯗꯨꯒ ꯏꯌꯥꯝꯕꯒꯤ ꯃꯆꯥ ꯖꯣꯟꯕꯨ ꯃꯈꯣꯏꯗ ꯄꯤꯌꯨ ꯁꯤꯅꯤ꯫ ꯊꯕꯛ ꯑꯁꯤ ꯄꯥꯟꯊꯣꯏ ꯑꯃꯗꯤ ꯖꯣꯟꯗ ꯑꯇꯝꯅꯅ ꯃꯈꯣꯏ꯫ ꯀꯔꯤꯅꯣꯅꯦ ꯍꯥꯏꯁꯤꯕꯣ? ꯖꯣꯟ ꯍꯥꯏꯔꯤꯁꯤ ꯏꯌꯥꯝꯕꯒꯤ ꯃꯆꯥꯅꯤ꯫ ꯑꯩꯈꯣꯏꯅ ꯐꯤꯔꯣꯏ ꯑꯃ ꯆꯠꯂꯨꯕꯗ ꯕꯣꯔꯗꯤꯡꯗꯒꯤ ꯏꯇꯩꯃꯒ ꯇꯌꯥꯏꯒꯅ ꯑꯉꯥꯡ ꯑꯗꯨ ꯂꯧꯔꯛꯀꯗꯕꯗꯨ ꯐꯔꯛ ꯇꯥꯔꯦ꯫ ꯑꯩꯈꯣꯏ ꯊꯕꯛ ꯆꯠꯂꯨꯕꯗ ꯂꯧꯔꯣ ꯍꯥꯏꯕꯗꯒꯤ ꯑꯉꯥꯡꯁꯨ ꯑꯩꯈꯣꯏꯒ ꯂꯥꯛꯃꯤꯟꯅꯈꯤꯕꯅꯤ꯫ ꯑꯣ, ꯑꯗꯨꯒ ꯅꯈꯣꯏꯒ ꯑꯉꯥꯡꯁꯤꯒ ꯂꯥꯛꯑꯦ ꯍꯥꯏꯕꯁꯤꯅ ꯃꯣꯏꯅ ꯀꯔꯝꯅ ꯈꯪꯉꯤꯖꯥꯠꯅꯣ? ꯁꯥꯔ, ꯃꯗꯨꯃꯛꯅꯤ꯫ ꯑꯩꯗꯤ ꯍꯤꯔꯝ ꯑꯁꯤꯗ ꯌꯥꯎꯗꯦ ꯍꯥꯏꯕ ꯋꯥꯐꯝ ꯑꯃ, ꯑꯩꯕꯨ ꯃꯇꯨ ꯅꯥꯝꯃ ꯁꯣꯛꯍꯜꯂꯣꯏ, ꯃꯈꯣꯏ ꯑꯅꯤ ꯄꯤꯌꯨ ꯍꯥꯏꯕ ꯋꯥꯐꯝ꯫ ꯅꯈꯣꯏꯒꯤ ꯊꯕꯛꯁꯦ ꯑꯩꯈꯣꯏꯅꯗꯤ ꯈꯪꯕ ꯉꯝꯗꯕ, ꯑꯗꯨꯒ ꯌꯥꯝ ꯅꯛꯅ ꯂꯩꯕ ꯃꯤ ꯑꯃꯅ ꯄ꯭ꯂꯥꯟ ꯇꯧꯔꯒ ꯄꯥꯡꯊꯣꯛꯄ ꯑꯣꯏꯕꯖꯥꯠꯅꯤ꯫ ꯑꯗꯨꯕꯨ ꯑꯩꯈꯣꯏꯁꯨ ꯈꯪꯕ ꯉꯝꯗꯦ꯫ ꯑꯗꯨꯒ ꯃꯃꯥꯡꯗ ꯊꯣꯛꯈꯤꯕ ꯊꯧꯗꯣꯛꯗꯨꯒꯤꯗꯃꯛꯇꯁꯨ ꯅꯪꯁꯨ ꯑꯩꯈꯣꯏꯗ, ꯁꯥꯔ, ꯃꯤꯑꯣꯏꯁꯤꯡ ꯑꯗꯨ ꯁꯥꯔꯅ ꯊꯥꯗꯣꯛꯈꯤꯕꯗꯨ, ꯁꯥꯔ, ꯏꯚꯤꯗꯦꯟꯁ ꯂꯩꯇꯕꯅꯤꯅ꯫ ꯃꯥꯅꯤ, ꯏꯚꯤꯗꯦꯟꯁ ꯂꯩꯇꯕꯅꯤ꯫ ꯑꯗꯨꯕꯨ ꯋꯥꯔꯧꯒꯅꯨ, ꯃꯈꯣꯏꯁꯤꯡ ꯑꯗꯣ ꯑꯩꯈꯣꯏ ꯑꯃꯃꯝꯇ ꯑꯣꯏꯅ ꯂꯣꯏꯅ ꯌꯦꯡꯁꯤꯜꯂꯤ꯫ ꯑꯩꯈꯣꯏꯅ ꯇꯧꯔꯤꯕ ꯊꯕꯛ ꯈꯨꯗꯤꯡꯃꯛ ꯅꯈꯣꯏꯗ ꯍꯥꯏꯕ ꯌꯥꯗꯕꯁꯨ ꯀꯌꯥ ꯑꯃ ꯂꯩ꯫ ꯑꯗꯨꯅ ꯋꯥꯐꯝꯁꯦ ꯍꯌꯦꯡ ꯃꯇꯝ ꯑꯃꯗ ꯊꯕꯛꯅ ꯑꯣꯏꯅ ꯑꯗꯨꯝ ꯂꯣꯏꯅ ꯎꯠꯂꯒꯅꯤ꯫ ꯐꯔꯦ, ꯍꯧꯖꯤꯛꯃꯛꯀꯤꯗꯤ ꯃꯤꯁꯨ ꯃꯁꯛ ꯈꯪꯗ꯭ꯔꯦ, ꯒꯥꯔꯤ ꯅꯝꯕꯔ ꯈꯪꯗ꯭ꯔꯦ, ꯑꯗꯨꯒ ꯑꯉꯥꯡ ꯄꯤꯌꯨ ꯍꯥꯏꯕꯗꯣ ꯑꯉꯥꯡ ꯄꯨꯍꯟꯈꯤꯗ꯭ꯔꯦ, ꯈꯠꯅ ꯆꯩꯅꯕ ꯊꯣꯛꯑꯦ꯫ ꯑꯗꯨꯒ ꯊꯥꯡꯁꯤꯅ ꯃꯇꯧ ꯀꯔꯝꯅ? ꯄꯥꯟꯊꯣꯏꯒ ꯖꯣꯟꯒ ꯒꯥꯔꯤ ꯃꯅꯨꯡꯗ ꯂꯩꯕꯅꯤ꯫ ꯃꯈꯣꯏ ꯃꯔꯤꯒ ꯑꯩꯒ ꯈꯠꯅꯈꯤ꯫ ꯃꯈꯣꯏꯒꯤ ꯃꯈꯨꯠꯇ 9 MM ꯄꯤꯁꯇꯣꯜ ꯑꯃ ꯄꯥꯏꯕꯅꯤ꯫ ꯑꯩꯅ ꯅꯣꯡꯃꯩꯗꯨ ꯈꯣꯡꯅ ꯀꯥꯎꯕꯗꯒꯤ ꯅꯥꯔꯛ ꯃꯣꯡꯁꯣꯡ ꯑꯃꯗ ꯇꯥꯈ꯭ꯔꯦ꯫ ꯑꯗꯨꯗꯒꯤ ꯅꯣꯡꯃꯩꯗꯨ ꯀꯣꯏꯊꯤ ꯊꯤꯕ, ꯑꯗꯨꯒ ꯈꯠꯅ ꯆꯩꯅꯕꯒꯤ ꯊꯧꯗꯣꯛ ꯊꯣꯛꯂꯤꯉꯩꯗ ꯃꯈꯣꯏ ꯑꯅꯤꯅ ꯑꯩꯒꯤ ꯈꯨꯠ ꯄꯥꯏꯔꯒ ꯑꯩꯉꯣꯟꯗ ꯊꯥꯡꯅ ꯊꯤꯟꯅꯕ ꯇꯧꯔꯛꯈꯤꯕꯅꯤ꯫ ꯑꯗꯨꯕꯨ ꯀꯗꯣꯝꯗꯒꯤꯅꯣ ꯄꯥꯟꯊꯣꯏ ꯆꯦꯟꯁꯤꯜꯂꯛꯂꯒ ꯑꯩꯒꯤ ꯃꯥꯡꯗ ꯊꯠꯆꯜꯂꯒ ꯊꯥꯡ ꯑꯗꯨ ꯃꯉꯣꯟꯗ ꯑꯅꯤꯔꯛ ꯊꯤꯟꯈ꯭ꯔꯦ꯫ ꯃꯗꯨꯗꯒꯤ ꯑꯩꯈꯣꯏ ꯇꯌꯥꯝꯕ ꯂꯥꯛꯄꯗꯒꯤ ꯃꯈꯣꯏꯁꯨ ꯑꯗꯨꯝ ꯃꯐꯝ ꯑꯗꯨꯗꯒꯤ ꯆꯦꯟꯈ꯭ꯔꯦ꯫ ꯑꯗꯨꯗꯤ ꯅꯣꯡꯃꯩ ꯌꯥꯎꯏ ꯍꯥꯏꯔꯒꯗꯤ ꯅꯣꯡꯃꯩꯗꯨꯗꯤ ꯅꯪꯅ ꯄꯨꯔꯛꯄ꯭ꯔꯣ? ꯁꯥꯔ, ꯅꯣꯡꯃꯩꯗꯨꯗꯤ ꯈꯟꯅꯐꯝ ꯑꯗꯨꯗ ꯁꯣꯏꯗꯅ ꯇꯥꯔꯝꯒꯅꯤ꯫ ꯃꯈꯣꯏ ꯅꯣꯡꯃꯩꯗꯨ ꯈꯨꯜꯂ ꯄꯨꯈꯤꯕ ꯃꯥꯟꯗꯦ꯫ ꯑꯗꯨꯗꯤ ꯃꯐꯝ ꯑꯗꯨꯁꯨ ꯑꯩꯈꯣꯏꯗ ꯍꯥꯏꯗꯕ ꯌꯥꯔꯔꯣꯏ꯫ ꯑꯩꯈꯣꯏ ꯃꯐꯝ ꯑꯗꯨꯗ ꯆꯠꯂꯒ ꯅꯣꯡꯃꯩꯗꯨꯁꯨ ꯈꯨꯟꯖꯜꯂꯨꯗ꯭ꯔꯗꯤ꯫ ꯐꯔꯦ, ꯑꯗꯨꯗꯤ ꯑꯩꯈꯣꯏ ꯀꯔꯤ ꯂꯩꯒꯦ ꯍꯥꯏꯗꯣ ꯑꯝꯇ ꯌꯦꯡꯖꯟꯒꯦ꯫ ꯈꯟꯅꯔꯤꯁꯤ, ꯁꯥꯔ, ꯍꯥꯏꯋꯦꯒꯤ ꯍꯦꯛ ꯃꯄꯥꯟ ꯕꯣꯔꯣꯏ ꯄꯔꯦꯡ ꯂꯩꯕ ꯕꯣꯔꯣꯏ ꯃꯈꯣꯡ ꯃꯅꯥꯛꯀꯤ꯫ ꯐꯔꯦ, ꯑꯗꯨꯗꯤ ꯃꯐꯝ ꯑꯗꯨꯗ, ꯁꯥꯔ, ꯃꯈꯣꯏ ꯃꯐꯝ ꯑꯗꯨꯗ ꯒꯥꯔꯤ ꯃꯃꯥꯏ ꯂꯩꯕꯒꯤ, ꯑꯗꯨꯒ ꯈꯠꯅ ꯆꯩꯅꯕꯒꯤ꯫ ꯌꯥꯔꯦ, ꯃꯐꯝꯗꯣ ꯑꯩꯈꯣꯏ ꯀꯔꯤ ꯂꯩꯒꯦꯗꯣ ꯍꯥꯏꯐꯦꯠ ꯌꯦꯡꯉꯨꯔꯒꯦ꯫ ꯈꯪꯗ꯭ꯔꯒꯅ ꯑꯃꯨꯛ ꯍꯌꯦꯡ ꯅꯍꯥꯛꯀ ꯆꯠꯂꯒ ꯃꯐꯝꯗꯣ ꯑꯃꯨꯛ ꯇꯥꯛ ꯇꯥꯔꯦ꯫ ꯐꯅꯤ ꯁꯥꯔ, ꯑꯩ ꯁꯣꯏꯗꯅ ꯇꯥꯛꯆꯒꯦ꯫ ꯑꯗꯨꯗꯤ, ꯁꯥꯔ ꯏꯕꯣꯜ, ꯑꯩꯈꯣꯏ ꯑꯃꯨꯛ ꯌꯧꯖꯅꯕ ꯇꯧꯖꯔꯒꯦ꯫ ꯐꯅꯤ, ꯐꯅꯤ꯫ ꯍꯟꯗꯛꯇꯤ ꯀꯦꯁ ꯑꯁꯤ ꯑꯃꯨꯛꯇꯪ ꯈꯔ ꯂꯣꯏꯁꯤꯟꯕꯤꯅꯕ ꯑꯃꯨꯛꯇ ꯍꯣꯠꯅꯕꯤꯌꯨꯀꯣ꯫ ꯏꯃꯨꯡ ꯑꯁꯤꯗ ꯇꯧꯔꯤꯕꯁꯤ ꯀꯔꯤꯅꯣ? ꯑꯩꯈꯣꯏ ꯀꯣꯛ ꯉꯥꯎꯔꯦ, ꯒ꯭ꯌꯥꯟ ꯇꯥꯗ꯭ꯔꯤ꯫ ꯃꯤꯅ ꯑꯃꯨꯛ ꯊꯥ 3ꯒꯤ ꯂꯨꯍꯣꯡꯉꯦꯅ ꯅꯣꯛꯅ ꯅꯣꯛꯅ ꯂꯩꯔꯤꯉꯩꯁꯤꯗ ꯑꯃꯨꯛ ꯊꯥ 3ꯒꯤ ꯂꯨꯍꯣꯡꯕ ꯃꯧ ꯑꯗꯨ ꯑꯃꯨꯛ ꯊꯥꯡꯅ ꯊꯤꯜꯂꯦꯅ꯫ ꯍꯌꯦꯡ ꯅꯠꯇꯦ, ꯍꯧꯖꯤꯛ ꯉꯥꯏꯍꯥꯛ ꯂꯩꯔꯗꯤ ꯐꯦꯁꯕꯨꯛꯇ ꯑꯃꯨꯛ ꯂꯣꯏ ꯆꯥꯏ ꯂꯩꯔꯝꯃꯅꯤ꯫ ꯃꯤꯁꯤꯡꯁꯦ ꯊꯕꯛ ꯑꯝꯇ ꯁꯨꯗ꯭ꯔꯦ꯫ ꯃꯤꯒꯤ ꯑꯁꯣꯏꯕ ꯊꯕꯛ ꯑꯝꯇꯪ ꯊꯣꯛꯂꯛꯄꯗ ꯃꯗꯤ ꯅꯣꯛꯅꯗꯧꯒꯤ, ꯉꯥꯡꯗꯧꯒꯤ, ꯆꯩꯗꯧꯒꯤ, ꯀꯅꯥꯗ ꯃꯇꯦꯡ ꯄꯥꯡꯁꯤꯒꯦ, ꯀꯅꯥꯗ ꯀꯩꯗꯧꯁꯤꯒꯦ, ꯃꯤ ꯀꯟꯁꯤꯒꯦ ꯍꯥꯏꯕꯗꯤ ꯀꯔꯤꯝꯇ ꯈꯟꯅꯗ꯭ꯔꯦ꯫ ꯃꯤꯁꯤꯡꯁꯦ ꯂꯣꯏꯅ ꯃꯑꯣꯡ ꯃꯑꯣꯡ ꯑꯃꯗ ꯇꯧ ꯂꯩꯈ꯭ꯔꯕꯖꯥꯠꯅꯤ꯫ ꯃꯁꯤꯅꯤ ꯃꯇꯝꯒꯤ ꯑꯑꯣꯟꯕ ꯍꯥꯏꯕꯗꯨ, ꯁꯥꯔ꯫ ꯑꯗꯨꯕꯨ ꯌꯥꯑꯣꯜꯁꯦ ꯑꯩꯈꯣꯏ ꯈꯥꯡꯕꯁꯨ ꯇꯥꯏ, ꯌꯦꯡꯕꯁꯨ ꯇꯥꯏ꯫ ꯑꯗꯨꯒ ꯃꯗꯨꯒꯤ ꯀꯥꯟꯅꯕꯁꯨ ꯀꯥꯟꯅꯗꯕꯁꯨ ꯑꯗꯨꯝ ꯂꯥꯛꯀꯅꯤꯗ꯫ ꯃꯥꯡꯖꯕꯅ ꯍꯦꯜꯂꯗꯤ ꯃꯤꯑꯣꯏꯕ ꯃꯥꯡꯖꯕꯗ ꯍꯦꯟꯅ ꯃꯇꯝ ꯁꯥꯡꯅ ꯂꯩꯔꯛꯇꯕꯁꯦ, ꯃꯁꯤ ꯄꯨꯝꯅꯃꯛꯁꯦ ꯃꯁꯥꯒꯤ ꯏꯖꯨꯀꯦꯁꯟ ꯑꯗꯨꯒ ꯆꯥꯎꯈꯠꯄꯒꯤ ꯃꯉꯥꯜ꯫ ꯂꯩꯄꯥꯛ ꯑꯃ ꯆꯥꯎꯈꯠꯄ ꯍꯥꯏꯕꯁꯤ ꯐꯨꯔꯥ ꯗꯂꯥꯟ ꯂꯩꯕꯗꯨ ꯅꯠꯇꯦ꯫ ꯃꯤꯒꯤ ꯋꯥꯈꯜ, ꯃꯤꯒꯤ ꯊꯃꯣꯏ, ꯃꯍꯥꯛꯅ ꯇꯧꯊꯣꯔꯛꯄ, ꯉꯥꯡꯊꯣꯔꯛꯄꯗ ꯆꯥꯎꯈꯠꯄꯗꯨꯅꯤ꯫ ꯃꯗꯨꯒꯤ ꯃꯇꯝ ꯑꯗꯨꯗ ꯑꯩꯈꯣꯏ ꯃꯥꯡꯖꯤꯟ ꯊꯥꯅ ꯆꯠꯀꯗꯧꯔꯤ꯫ ꯑꯦꯅꯤꯋꯦ, ꯁꯥꯔ, ꯑꯗꯨꯗꯤ ꯑꯩꯈꯣꯏ ꯑꯃꯨꯛ ꯆꯠꯆꯔꯨꯈꯤꯒꯦ꯫ ꯐꯅꯤ, ꯐꯅꯤ, ꯁꯥꯔ꯫ ꯁꯥꯔ, ꯈꯔ ꯌꯦꯡꯁꯤꯟꯕꯤꯔꯒ ꯍꯟꯗꯛꯀꯤ ꯃꯇꯥꯡꯁꯦ꯫ ꯐꯅꯤ, ꯐꯅꯤ, ꯑꯩꯈꯣꯏ ꯆꯠꯆꯔꯨꯈꯤꯒꯦ꯫ ꯂꯥꯛꯑꯣ, ꯑꯉꯥꯡꯁꯥ, ꯆꯠꯁꯤ ꯂꯥꯛꯑꯣ꯫ ꯀꯔꯤꯅꯣ, ꯁꯥꯔ, ꯃꯣꯏꯒꯤ ꯏꯃꯨꯡꯗ ꯇꯧꯔꯤꯁꯤꯕꯨ, ꯁꯥꯔ? ꯅꯪꯒꯤ ꯄꯥꯟꯊꯣꯏ ꯍꯥꯏꯔꯤꯁꯦ ꯗꯁꯥꯒꯤ ꯃꯄꯤ ꯑꯣꯏꯔ ꯃꯥꯜꯂꯦꯗ꯫ ꯃꯄꯥ ꯅꯨꯄꯥꯗ ꯑꯃꯨꯛ ꯇꯥꯏ, ꯃꯉꯣꯟꯗ ꯑꯃꯨꯛ ꯇꯥꯏ, ꯑꯗꯨꯒꯤ ꯀꯔꯤꯅꯣ ꯇꯧꯔꯤꯁꯤꯅ? ꯑꯗꯨꯒ ꯑꯁꯤꯅ ꯊꯥꯡꯅ ꯊꯤꯟꯕ ꯀꯥꯟꯗꯨꯅ ꯃꯥꯅ ꯑꯃꯨꯛ ꯆꯦꯟꯁꯤꯜꯂꯒ ꯑꯃꯨꯛ ꯀꯜꯂꯤꯗꯨꯅ ꯑꯃꯨꯛ ꯀꯃꯥꯏꯅ ꯇꯧꯕꯖꯥꯠꯅꯣ? ꯑꯁ, ꯁꯥꯔ, ꯃꯈꯣꯏ ꯏꯃꯨꯡꯒꯤ ꯀꯟꯕꯤꯅꯕ ꯊꯣꯛꯂꯛꯄꯒ ꯆꯞ ꯃꯥꯟꯅꯈ꯭ꯔꯦꯅꯦꯀꯣ, ꯁꯥꯔ꯫ ꯒꯥꯡꯃꯩ, ꯀꯔꯤꯅꯣ ꯍꯥꯏꯕꯗꯨꯗꯤ ꯑꯩꯈꯣꯏꯅ ꯈꯪꯕ ꯅꯠꯇ꯭ꯔꯤ꯫ ꯃꯐꯝꯗꯨ ꯆꯠꯁꯤ꯫ ꯅꯣꯡꯃꯩ ꯇꯥꯔꯤ ꯍꯥꯏꯕꯅꯤꯅ ꯌꯦꯡꯉꯨꯁꯤ꯫ ꯐꯅꯤ ꯁꯥꯔ, ꯂꯥꯛꯑꯣ, ꯒꯥꯔꯤ ꯊꯧꯔꯣ꯫ ꯑꯁ, ꯂꯨꯗꯤ ꯂꯨꯈ꯭ꯔꯦ ꯃꯁꯤꯒꯤ ꯏꯃꯨꯡꯁꯤ꯫ ꯗꯁꯥꯒꯤ ꯏꯃꯨꯡ ꯍꯥꯏꯕ ꯇꯥꯔꯦꯅꯦꯀꯣ꯫ ꯀꯔꯤ ꯍꯥꯏꯗꯧꯅꯣ ꯈꯪꯗ꯭ꯔꯦ꯫ ꯃꯥꯅ ꯑꯃꯨꯛ ꯀꯟꯕꯤꯔꯤꯕꯅꯤꯅꯦ ꯇꯧꯔꯤꯁꯦ꯫ ꯂꯨꯍꯣꯡꯉꯒ ꯑꯃꯨꯛ ꯀꯟꯕꯤꯕ, ꯊꯥꯡꯅ ꯑꯃꯨꯛ ꯊꯤꯟꯖꯟꯕꯤꯕꯗ ꯑꯃꯨꯛ ꯄꯨꯛꯅ ꯑꯃꯨꯛ ꯀꯟꯕꯤꯕ꯫ ꯑꯁ, ꯃꯥꯗꯤ ꯌꯥꯝ ꯀꯟꯕꯤꯕꯅꯤꯅꯦ ꯇꯧꯔꯤꯁꯦ꯫ ꯆꯠꯂꯣ, ꯊꯧꯖꯜꯂꯣ꯫ ꯐꯅꯤ ꯁꯥꯔ꯫ ꯀꯔꯤꯅꯣ ꯅꯣꯏꯅ ꯇꯧꯔꯤꯗꯨꯕꯣ? ꯅꯣꯏꯅ ꯇꯧꯔꯤ ꯊꯕꯛꯇꯨꯕꯨ ꯀꯔꯤꯅꯣꯕ? ꯑꯉꯥꯡꯗꯨ ꯐꯥꯔꯒ ꯁꯣꯝ ꯅꯥꯀꯟꯗ ꯃꯈꯣꯏꯒꯤ ꯏꯃꯨꯡ ꯃꯅꯨꯡꯗ ꯑꯣꯠꯅꯅꯕ, ꯋꯥꯍꯟꯅꯅꯕꯅ ꯍꯥꯏꯔꯒ, ꯅꯠꯇꯦ, ꯅꯣꯡꯃ ꯅꯤꯅꯤꯇꯪ ꯑꯉꯥꯡꯗꯨ ꯐꯥꯔꯒ ꯀꯣꯟꯅ ꯊꯥꯗꯣꯛꯈ꯭ꯔꯒ ꯂꯣꯏꯔꯦ꯫ ꯑꯉꯥꯡꯗꯣ ꯍꯥꯠꯇ꯭ꯔꯁꯨ ꯌꯥꯏꯕ꯫ ꯑꯗꯨ ꯀꯩꯒꯤꯅꯣꯕ ꯅꯣꯏꯅ ꯊꯥꯡꯒ ꯁꯤꯖꯤꯟꯅꯔꯒ ꯇꯧꯔꯤꯗꯨꯕꯣ? ꯅꯠꯇꯦ, ꯀꯔꯤꯒꯤꯅꯣꯕ ꯌꯥꯏꯐꯕꯗ ꯅꯣꯏꯅ ꯊꯥꯡ ꯊꯤꯜꯂꯛꯏꯗꯨꯅ ꯀꯩꯒꯤꯅꯣꯕ? ꯃꯦꯗꯥꯝ, ꯊꯥꯡꯅ ꯊꯤꯟꯒꯦꯅ ꯊꯤꯟꯕ ꯅꯠꯇꯦꯗ ꯃꯗꯨ꯫ ꯌꯥꯏꯐꯕꯗꯨꯅꯗꯤ ꯃꯥ ꯅꯥꯀꯟꯗ ꯂꯩꯌꯣꯁꯨ ꯌꯥꯗꯦ꯫ ꯈꯠꯅ ꯆꯩꯅꯕꯒꯤ ꯃꯀꯣꯛ ꯀꯥꯏꯗꯅꯁꯨ ꯂꯩꯔꯤꯅꯤ꯫ ꯈꯔ ꯂꯦꯡ ꯑꯣꯠꯄ ꯉꯝꯃꯣꯏꯗ꯭ꯔꯥ ꯍꯥꯏꯔꯒ ꯑꯉꯥꯡꯁꯤꯡꯗꯨ ꯃꯥꯅ ꯄꯪꯐꯨꯗ ꯐꯨꯒꯠꯂꯛꯄ ꯑꯣꯏꯔ ꯃꯥꯜꯂꯦ꯫ ꯑꯉꯥꯡꯁꯤꯡꯗꯨ ꯁꯨꯝ ꯐꯨꯒꯠꯂꯛꯑꯕꯅꯤ, ꯁꯨꯝ ꯐꯨꯒꯠꯂꯛꯑꯕꯅꯤꯅ ꯅꯣꯡꯃꯩꯗꯨꯁꯨ ꯃꯥ ꯈꯣꯡꯕꯥꯟ ꯀꯥꯎꯕꯗꯤ ꯅꯣꯡꯃꯩ ꯊꯤ ꯈꯪꯗ꯭ꯔꯦ꯫ ꯍꯧꯖꯤꯛ ꯈ꯭ꯋꯥꯏ ꯂꯨꯏ ꯅꯣꯡꯃꯩ ꯑꯃ ꯊꯤ ꯈꯪꯗ꯭ꯔꯤ꯫ ꯃꯦꯗꯥꯝꯅ ꯄꯤꯔꯤꯕ ꯁꯦꯟꯐꯝ ꯈꯔꯗꯨꯒꯗꯤ ꯅꯣꯡꯃꯩꯗꯨꯒꯗꯤ ꯆꯥꯟꯅꯗꯦ꯫ ꯅꯣꯡꯃꯩꯗꯨꯗꯤ ꯃꯦꯗꯥꯝ ꯍꯟꯖꯟꯕꯤꯗꯕ ꯌꯥꯔꯣꯏꯌꯦ꯫ ꯅꯣꯏꯒꯤ ꯅꯣꯡꯃꯩꯗꯨꯒꯤ ꯋꯥ ꯅꯠꯇꯦ꯫ ꯀꯔꯤꯒꯨꯝꯕ ꯌꯥꯏꯐꯕꯗꯨ ꯐꯠꯇ ꯅꯨꯡꯗ ꯊꯣꯛꯑꯝꯃꯗꯤ ꯅꯈꯣꯏ ꯀꯩꯗꯧꯅꯤ ꯈꯪꯕ꯭ꯔꯥ ꯅꯣꯏ? ꯍꯥ? ꯅꯈꯣꯏ ꯀꯔꯤ ꯇꯧꯅꯤ ꯈꯪꯕ꯭ꯔꯥ? ꯃꯦꯗꯥꯝꯒꯤꯁꯦ ꯑꯩꯈꯣꯏꯗ ꯀꯤꯍꯜꯂꯤꯔꯥ ꯀꯩꯅꯣꯝ ꯇꯧꯁꯜꯂꯛꯑꯦꯀꯣ, ꯃꯦꯗꯥꯝ꯫ ꯅꯠꯇꯦ, ꯃꯦꯗꯥꯝ, ꯑꯩꯈꯣꯏꯗ ꯀꯦꯟꯕꯗꯤ ꯇꯧꯔꯛꯀꯅꯨꯗ꯫ ꯊꯕꯛꯇꯨꯁꯨ ꯄꯥꯡꯊꯣꯛꯏ, ꯉꯥꯡꯕ ꯆꯩꯕꯗꯨ ꯁꯨꯝ ꯄꯉꯥꯡ ꯉꯥꯡ ꯁꯨꯝ ꯇꯧꯔꯗꯤ, ꯃꯦꯗꯥꯝ, ꯇꯥꯅꯤꯡꯗꯕ ꯑꯃ ꯌꯥꯎꯁꯜꯂꯛꯏꯀꯣ꯫ ꯑꯩꯈꯣꯏꯅ ꯊꯕꯛꯇꯨ ꯁꯠ ꯃꯦꯗꯥꯝꯅꯅꯦ ꯍꯥꯏꯗꯣꯔꯛꯑꯗꯤ꯫ ꯌꯥꯔꯦꯁꯦ, ꯇꯣꯛꯑꯁꯤꯁꯦ꯫ ꯑꯗꯨꯒꯤ ꯋꯥ ꯅꯠꯇꯦ꯫ ꯃꯇꯨꯡ ꯃꯅꯥꯎꯗꯤ ꯃꯉꯣꯟꯗ ꯈꯨꯠ ꯊꯥꯒꯅꯣ, ꯃꯉꯣꯟꯗ ꯈꯨꯠ ꯊꯥꯒꯅꯣꯕ꯫ ꯑꯗꯨ ꯃꯦꯗꯥꯝꯗꯤ ꯍꯔꯥꯎꯐꯝ ꯊꯣꯛꯄꯅꯤ, ꯑꯩꯈꯣꯏꯗꯤ ꯁꯦꯟ ꯈꯔ ꯍꯥꯞꯄꯛꯀꯗ꯭ꯔꯥ ꯈꯟꯕꯅꯤ꯫ ꯊꯥꯡꯗꯨ ꯃꯉꯣꯟꯗ ꯊꯤꯟꯕ ꯑꯣꯏꯔꯁꯨ ꯃꯉꯣꯟꯗ ꯁꯣꯛꯍꯧꯕ ꯅꯠꯇꯦ꯫ ꯃꯦꯗꯥꯝꯅ ꯌꯦꯛꯅꯔꯤꯕ ꯄꯥꯟꯊꯣꯏꯗꯅꯤ ꯄꯥꯜꯂꯤꯗꯣ, ꯄꯥꯟꯊꯣꯏꯗ꯫ ꯄꯥꯟꯊꯣꯏꯗꯨ ꯍꯣꯁꯄꯤꯇꯥꯜꯗ ꯁꯤꯕꯨ ꯁꯤꯔꯝꯃꯅꯤꯗ꯫ ꯊꯥꯡꯅ ꯑꯅꯤꯔꯛ ꯊꯤꯜꯂꯝꯃꯕꯅꯤ꯫ ꯑꯗꯨꯕꯨ ꯃꯦꯗꯥꯝꯅ ꯑꯩꯈꯣꯏꯗ ꯁꯦꯟ ꯍꯥꯞꯐꯝ ꯊꯣꯛꯇ꯭ꯔꯣ? ꯅꯣꯡꯃꯩꯗꯨꯒꯤ ꯃꯃꯜꯅꯦ, ꯄꯥꯟꯊꯣꯏꯗ ꯊꯥꯡꯅ ꯊꯤꯟꯕꯅꯦ꯫ ꯅꯠꯇꯦ, ꯃꯗꯨ ꯃꯉꯣꯟꯗ ꯗꯥꯏꯔꯦꯛ ꯊꯤꯟꯕ ꯅꯠꯇ꯭ꯔꯁꯨ, ꯌꯥꯏꯐꯕꯗ ꯊꯤꯟꯕꯗꯨ ꯃꯥꯅ ꯆꯣꯡꯁꯤꯜꯂꯒ ꯃꯥꯅ ꯂꯦꯞꯁꯜꯂꯔꯕꯅꯤꯅ ꯃꯥ ꯁꯣꯛꯂꯦꯗꯅ꯫ ꯀꯔꯤ ꯍꯥꯏꯕ? ꯄꯥꯟꯊꯣꯏꯗꯅꯤ ꯍꯥꯏꯕ? ꯑꯗꯨꯗꯤ ꯁꯣꯛꯂꯤꯕꯁꯦ? ꯑꯩꯅ ꯉꯁꯥꯏꯗꯤ ꯇꯝꯖꯔꯤ ꯊꯕꯛ ꯑꯗꯨ ꯃꯥꯏꯕꯨꯗꯤ ꯄꯥꯛꯇ꯭ꯔꯦ, ꯑꯉꯥꯡꯗꯨ ꯐꯥꯕ ꯉꯝꯗ꯭ꯔꯦ꯫ ꯑꯗꯨꯕꯨ ꯈꯠꯅ ꯆꯩꯅꯕꯗꯤ ꯉꯥꯏꯍꯥꯛꯇꯪ ꯌꯥꯏꯐꯕꯒ ꯈꯠꯅ ꯆꯩꯅꯕ ꯊꯣꯛꯑꯦ꯫ ꯈꯠꯅ ꯆꯩꯅꯕꯗꯨꯗ ꯃꯉꯣꯟꯗ ꯊꯥꯡ ꯊꯤꯟꯕꯅꯤ, ꯑꯗꯨ ꯄꯥꯟꯊꯣꯏꯗ ꯁꯣꯛꯑꯦꯅ ꯍꯥꯏꯕꯅꯤ꯫ ꯋꯥꯐꯝꯁꯤ ꯃꯦꯗꯥꯝꯅ ꯃꯀꯣꯛꯇꯒꯤ ꯇꯥꯗ꯭ꯔ ꯃꯥꯜꯂꯦꯅꯦ꯫ ꯀꯔꯤꯅꯣ ꯃꯦꯗꯥꯝꯅ ꯋꯥꯈꯜ ꯑꯃꯗ ꯁꯨꯝ ꯇꯧ ꯂꯩꯔꯗꯤ ꯌꯥꯔꯔꯣꯏꯗ꯫ ꯊꯕꯛꯁꯤ ꯃꯦꯗꯥꯝ, ꯊꯕꯛ ꯇꯧꯃꯤꯟꯅꯒꯗꯕ ꯇꯟꯁꯤꯜꯂꯦꯀꯣ꯫ ꯑꯁ, ꯌꯥꯔꯦꯗ ꯀꯨꯗꯨꯝ, ꯌꯥꯔꯦ꯫ ꯇꯣꯛꯑꯁꯦ꯫ ꯑꯗꯣ ꯍꯌꯦꯡꯈꯩꯗꯤ ꯃꯉꯣꯟꯗ ꯁꯣꯟꯕ ꯌꯥꯗꯦ꯫ ꯑꯩꯅ ꯍꯣꯠꯅꯔꯤꯕꯁꯦ ꯃꯥꯕꯨ ꯀꯟꯅꯅꯕ ꯉꯥꯛꯇꯅꯤ, ꯃꯥꯕꯨ ꯃꯥꯡꯅꯕ ꯅꯠꯇꯦ꯫ ꯑꯗꯨꯕꯨ ꯑꯩꯈꯣꯏꯒꯤ ꯃꯥꯡꯗꯗꯤ ꯃꯥ ꯍꯦꯛꯇ ꯊꯠꯆꯜꯂꯛꯏꯅꯦ, ꯃꯥ ꯀꯥꯔꯟ ꯍꯦꯛꯇ ꯇꯥꯁꯜꯂꯛꯏꯅꯦ꯫ ꯃꯥ ꯌꯥꯎꯔꯛꯀꯅꯣꯅ ꯍꯥꯏꯔꯒ ꯃꯥ ꯍꯦꯛꯇ ꯌꯥꯎꯁꯜꯂꯛꯑꯦ꯫ ꯑꯗꯨꯗꯤ ꯕꯦꯔꯥ ꯀꯥꯗ꯭ꯔꯣ? ꯊꯝꯃꯒꯦ, ꯊꯝꯃꯒꯦ꯫ ꯁꯦꯟꯐꯝꯁꯤꯡꯗꯣ ꯈꯔ ꯍꯥꯞꯆꯜꯂꯛꯅꯕ ꯇꯧꯔꯣ꯫ ꯑꯗꯨꯒꯅꯦ, ꯅꯣꯡꯃꯩ ꯃꯥꯡꯉꯤꯗꯨꯗꯤ ꯌꯥꯔꯣꯏꯀꯣ꯫ ꯃꯦꯗꯥꯝ, ꯊꯕꯛꯁꯦ ꯇꯧꯃꯤꯟꯅꯁꯦ ꯍꯥꯏꯔꯒꯗꯤ ꯈꯔ ꯄꯨꯛꯆꯦꯜ ꯈꯔ ꯃꯥꯟꯅꯁꯦ꯫ ꯑꯗꯨ ꯅꯠꯇ꯭ꯔꯗꯤ ꯅꯨꯡꯉꯥꯏꯔꯣꯏꯀꯣ꯫ ꯑꯉꯥꯡꯁꯤꯡ ꯁꯣꯝ ꯅꯥꯀꯟꯗꯅꯦ ꯆꯩꯒ ꯌꯥꯝ ꯆꯥꯔꯛꯈ꯭ꯔ ꯄꯣꯠꯅꯤ꯫ ꯃꯃꯥꯏ ꯃꯃꯤꯠꯀ ꯌꯥꯝ ꯀꯥꯏꯈ꯭ꯔꯕꯖꯥꯠꯅꯤ꯫ ꯍꯧꯖꯤꯛ ꯂꯥꯏꯌꯦꯡꯒꯗꯧꯔꯤꯕꯅꯤ, ꯐꯣꯠꯀꯗꯧꯔꯤꯕꯅꯤ ꯄꯨꯝꯅꯃꯛꯁꯤꯡꯗꯣ꯫ ꯑꯍꯥꯎꯕ ꯊꯨꯝ ꯆꯥꯕꯗꯤ ꯂꯥꯏꯔꯅ ꯆꯤꯟꯗꯣ ꯀꯔꯤꯝ ꯁꯥꯏ ꯌꯥꯔꯣꯏꯗꯧꯔꯤꯕꯅꯤꯅꯦ꯫ ꯑꯗꯨ ꯌꯥꯔꯗꯤ ꯁꯦꯟ ꯊꯨꯝꯗꯣ ꯈꯔ ꯑꯗꯨꯝ ꯀꯥꯞꯁꯟꯕꯤꯔꯛꯑꯣ꯫ ꯀꯔꯤꯅꯣ, ꯅꯁꯥꯒꯤ ꯅꯅꯤꯡ ꯊꯨꯡꯅꯕꯒꯤ ꯊꯕꯛ ꯇꯧꯔꯦ꯫ ꯌꯥꯏꯐꯕ ꯁꯣꯛꯄꯁꯨ ꯅꯠꯇꯦ꯫ ꯀꯩꯗꯧꯔꯒꯦ? ꯋꯥꯗꯣ ꯁ꯭ꯋꯥꯏꯗ ꯂꯣꯏꯁꯟꯅꯔꯁꯦ꯫ ꯊꯝꯃꯒꯦ, ꯃꯦꯗꯥꯝ꯫ ꯄꯣꯠꯇꯨꯒꯤ ꯃꯇꯨꯡ ꯏꯟꯅ ꯊꯕꯛ ꯑꯗꯨꯝ ꯇꯧꯔꯛꯀꯅꯤ꯫ ꯄꯣꯠ ꯐꯖꯔꯛꯇ꯭ꯔꯗꯤ ꯑꯩꯈꯣꯏꯕꯨ ꯂꯥꯟꯅ ꯂꯧꯕꯤꯒꯅꯨꯀꯣ꯫ ꯊꯝꯖꯔꯦ꯫ ꯁꯤꯁꯨ ꯋꯥ ꯉꯥꯡꯅꯕꯁꯦ ꯍꯦꯛꯇ ꯌꯥꯗꯕ, ꯀꯟꯅ ꯍꯥꯏꯕꯁꯨ ꯌꯥꯕ ꯅꯠꯇꯦꯅꯦ꯫ ꯍꯥꯏꯗꯣꯛꯀꯅꯤ ꯍꯦꯛꯇ ꯍꯥꯏꯔꯛꯏꯁꯤꯅꯤꯅꯦ꯫ ꯑꯁ, ꯀꯩꯅꯣ ꯇꯧꯔꯤꯁꯦ? ꯑꯗꯨꯕꯨ ꯄꯥꯟꯊꯣꯏꯅꯤ ꯍꯥꯏꯕ ꯁꯣꯏꯗꯣ꯫ ꯑꯗꯨꯗꯤ ꯀꯝꯗꯧꯗꯧꯔꯤꯕ? ꯏꯃꯨꯡꯗꯨꯒꯤ ꯁꯦꯕꯥ ꯇꯧꯈꯤꯗ꯭ꯔ ꯃꯥ? ꯇꯧꯔꯔꯣꯏ꯫ ꯀꯔꯤꯒꯨꯝꯕ ꯈꯨꯇꯥ ꯆꯥꯗ꯭ꯔꯗꯤ ꯁꯤꯔꯝꯕꯕꯨ ꯌꯥꯏ꯫ ꯀꯥꯟꯅꯗꯦ꯫ ꯍꯣꯁꯄꯤꯇꯥꯜꯗ ꯄꯥꯎ ꯂꯧꯕꯅ ꯐꯩ꯫ ꯅꯠꯇ꯭ꯔꯒ ꯍꯣꯁꯄꯤꯇꯥꯜꯗ ꯆꯠꯄ ꯇꯥꯕ꯫ ꯁꯤꯔꯝꯂꯕꯗꯤ ꯐꯒꯅꯤꯗ꯫ ꯑꯩꯅ ꯁꯥꯔꯤꯕ ꯃꯊꯥꯁꯤ ꯑꯃꯨꯛ ꯍꯟꯅ ꯁꯥꯔꯔꯣꯏ꯫ ꯑꯗꯨ ꯑꯣꯏꯔꯗꯤ ꯑꯩꯅ ꯁꯥꯒꯗꯧꯔꯤꯁꯤ ꯁꯟꯙ꯭ꯌꯥꯔꯥꯅꯤ ꯈꯛꯇ ꯉꯥꯏꯔꯦ꯫ ꯁꯟꯙ꯭ꯌꯥꯔꯥꯅꯤ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯈꯨꯠꯊꯅꯕ꯫ Thank you, sir. Welcome. ꯈꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯍꯟꯅ ꯍꯟꯅ ꯊꯥꯒꯠꯆꯔꯤ ꯂꯥꯟꯊꯣꯛꯆꯔꯤꯕ ꯏꯟꯁꯄꯦꯛꯇꯔ ꯇꯌꯥꯏ꯫ ꯑꯅꯧꯕ ꯇꯥꯡꯀꯛ ꯇꯥꯕꯤꯔꯤꯕꯁꯤꯡ, 1855 ꯄꯥꯟꯊꯣꯏꯒꯤ 27ꯁꯨꯕ ꯇꯥꯕꯤꯔꯤꯕ ꯃꯤꯌꯥꯝ ꯄꯨꯝꯅꯃꯛꯄꯨ ꯊꯥꯒꯠꯆꯔꯤ꯫ ꯃꯤꯌꯥꯝꯅ ꯄꯤꯕꯤꯔꯛꯄ ꯐꯤꯗꯕꯦꯛ ꯑꯃꯗꯤ ꯀꯣꯃꯦꯟꯠ ꯇꯦꯟꯇꯛꯅ ꯄꯥꯖꯒꯦ꯫ ꯁꯥꯔ ꯑꯥꯎꯠ ꯑꯣꯐ ꯁ꯭ꯇꯦꯁꯟ ꯑꯣꯏꯈ꯭ꯔꯦ ꯁꯨꯃꯥꯡ ꯂꯤꯂꯥꯒꯤꯗꯃꯛ꯫ ꯃꯔꯝ ꯑꯗꯨꯅ ꯁꯥꯔꯒꯤ ꯃꯍꯨꯠ ꯁꯤꯜꯂꯒ ꯄꯥꯖꯔꯤ꯫ ꯌꯨꯝꯈꯥꯏꯕꯝ ꯍꯦꯂꯦꯟ ꯊꯥꯒꯠꯆꯔꯤ꯫ ꯁꯥꯔ, ꯉꯁꯤꯒꯤ ꯏꯟꯁꯄꯦꯛꯇꯔ ꯇꯌꯥꯏ 1855ꯁꯨꯕ ꯄꯥꯟꯊꯣꯏꯒꯤ 27ꯁꯨꯕ ꯇꯥꯡꯀꯛ ꯋꯥꯔꯤꯁꯦ ꯌꯥꯝꯅ ꯐꯖꯩ, ꯆꯥꯛꯅ ꯂꯣꯏꯈ꯭ꯔꯦ꯫ ꯃꯈꯥ ꯉꯥꯏꯖꯔꯤ ꯁꯥꯔ ꯑꯣꯂꯦꯟꯕꯨ ꯍꯟꯅ ꯊꯥꯒꯠꯆꯔꯤ, ꯇꯥꯛꯄꯤꯔꯛꯏ, ꯊꯥꯒꯠꯆꯔꯤ꯫ ꯁꯣꯔꯣꯛꯈꯥꯏꯕꯝ ꯏꯕꯦꯝꯆꯥ ꯏꯗꯣꯝꯆꯥ, ꯏꯆꯦ ꯊꯥꯒꯠꯆꯔꯤ, ꯊꯧꯔꯝ ꯁꯔꯨꯛ ꯌꯥꯕꯤꯔꯛꯄ꯫ ꯁꯟꯆꯟ ꯀꯨꯃꯥꯔꯤ, ꯁꯥꯔ ꯋꯥꯔꯤꯁꯦ ꯃꯈꯥ ꯉꯥꯏꯖꯔꯤꯅ ꯇꯥꯛꯄꯤꯔꯛꯏ꯫ ꯀꯥꯡꯖꯝ ꯁꯨꯅꯤꯇꯥ, ꯏꯃꯥ ꯁꯥꯟꯇꯤ ꯂꯥꯏꯁ꯭ꯔꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯈꯨꯔꯥꯏꯖꯝ ꯃꯦꯃꯤ, thank you. ꯃꯅꯤꯇꯣꯝꯕꯤ SM ꯊꯥꯒꯠꯆꯔꯤ꯫ ꯃꯇꯨꯝ ꯂꯥꯡꯂꯦꯝꯕꯤ, ꯁꯥꯔ ꯋꯥꯔꯤ ꯌꯥꯝꯅ ꯐꯖꯩ, ꯄꯥꯟꯊꯣꯏꯒꯤ ꯁꯦꯕꯥ ꯇꯧꯕ ꯎꯔꯒ ꯍꯦꯟꯅ, ꯀꯩ ꯍꯥꯏꯅꯣ, ꯆꯥꯛꯆꯔꯣ ꯔꯣꯖꯤꯅ ꯇꯥꯛꯄꯤꯔꯛꯏ꯫ ꯕꯤꯖꯦꯟꯇꯤ ꯍꯧꯔꯣꯛꯆꯝ ꯊꯥꯒꯠꯆꯔꯤ꯫ ꯄꯥꯕꯨꯡ ꯖꯌꯟꯇꯀꯨꯃꯥꯔ, ꯐꯖꯈ꯭ꯔꯦ, ꯐꯖꯈ꯭ꯔꯦ꯫ ꯔꯣꯕꯤꯇꯥ ꯂꯥꯄꯣꯂꯥꯄꯝ ꯇꯥꯛꯄꯤꯔꯛꯏ꯫ ꯀꯤꯔꯟ ꯍꯤꯖꯝ ꯄꯥꯁꯣꯏ ꯊꯥꯒꯠꯆꯔꯤ꯫ ꯅꯣꯡꯃꯥꯏꯊꯦꯝ ꯃꯝꯇꯥ, Thank you, ꯊꯧꯔꯝ ꯁꯔꯨꯛ ꯌꯥꯕꯤꯔꯛꯄ꯫ ꯂꯩꯕꯥꯛ ꯂꯩꯃ ꯌꯨꯝꯅꯥꯝ, ꯁꯥꯔ, ꯑꯩꯈꯣꯏꯗꯤ ꯅꯨꯡꯉꯥꯏꯅ ꯇꯥꯖꯔꯤ, ꯑꯩꯈꯣꯏꯕꯨ ꯌꯥꯝꯅ, ꯀꯔꯤ ꯍꯥꯏꯅꯣ, ꯑꯩꯈꯣꯏꯕꯨ ꯄꯦꯟꯅꯕ ꯍꯣꯠꯅꯕꯤꯔꯤꯕ ꯁꯥꯔ ꯊꯥꯒꯠꯆꯔꯤꯅ ꯇꯥꯛꯄꯤꯔꯛꯏ꯫ ꯔꯣꯁꯃꯅꯤ ꯌꯦꯟꯗ꯭ꯔꯦꯝꯕꯝ, ꯍꯥꯏꯅꯤꯡꯉꯥꯏ ꯂꯩꯇꯅ ꯐꯖꯈ꯭ꯔꯦꯅ ꯇꯥꯛꯄꯤꯔꯛꯏ꯫ ꯕ꯭ꯔꯖꯦꯁꯣꯔꯤ ꯇꯥꯀꯦꯜꯆꯝꯕꯝ, ꯁꯥꯔ ꯑꯣꯂꯦꯟ ꯋꯥꯔꯤ ꯇꯥꯡꯀꯛꯁꯦ ꯌꯥꯝꯅ ꯐꯖꯩ, ꯅꯨꯡꯁꯤꯅ ꯇꯥꯛꯄꯤꯔꯛꯄ ꯊꯥꯒꯠꯆꯔꯤ꯫ ꯃꯦꯗꯥꯝ ꯈꯨꯔꯥꯏꯖꯝ ꯃꯦꯃꯤ, ꯄꯥꯟꯊꯣꯏ ꯀꯔꯤꯁꯨ ꯇꯧꯗꯕ ꯑꯣꯏꯔꯁꯅꯨꯅ ꯇꯥꯛꯄꯤꯔꯛꯏ꯫ ꯑꯉꯧꯕꯤ ꯗꯦꯕꯤ ꯊꯥꯒꯠꯆꯔꯤ, ꯏꯃꯥ ꯑꯉꯧꯕꯤ ꯗꯦꯕꯤ, thank you. ꯋꯥꯔꯤ ꯑꯁꯤ ꯌꯥꯝꯅ ꯐꯖꯩꯌꯦ꯫ ꯉꯁꯤꯒꯤ ꯏꯟꯁꯄꯦꯛꯇꯔ ꯇꯌꯥꯏ 1855ꯁꯨꯕ, ꯄꯥꯕꯨꯡ ꯖꯌꯟꯇ ꯀꯨꯃꯥꯔ ꯇꯥꯛꯄꯤꯔꯛꯏ꯫ ꯁꯤꯡꯉꯝ ꯇꯃꯥ ꯊꯥꯒꯠꯆꯔꯤ, ꯊꯧꯔꯝ ꯁꯔꯨꯛ ꯌꯥꯕꯤꯔꯛꯄ꯫ ꯁꯔꯨꯡꯕꯝ ꯑꯍꯟꯕꯤ ꯂꯩꯃ ꯊꯥꯒꯠꯆꯔꯤ꯫ ꯅꯣꯡꯃꯥꯏꯊꯦꯝ ꯃꯝꯇꯥ ꯊꯥꯒꯠꯆꯔꯤ, ꯊꯧꯔꯝ ꯁꯔꯨꯛ ꯌꯥꯕꯤꯔꯛꯄ꯫ ꯊꯥꯡꯖꯝ ꯁꯣꯅꯤ ꯊꯥꯒꯠꯆꯔꯤ, ꯊꯧꯔꯝ ꯁꯔꯨꯛ ꯌꯥꯕꯤꯔꯛꯄ꯫ ꯑꯊꯦꯡꯕꯒꯤ ꯉꯥꯏꯕ ꯉꯝꯗꯗꯅ ꯑꯌꯨꯛꯇ ꯇꯥꯖꯕꯅꯤ ꯅꯨꯡꯇꯤꯒꯤ, ꯑꯗꯣ ꯉꯁꯤꯗꯤ ꯂꯥꯏꯚ ꯑꯣꯏꯅ ꯄꯨꯡ 12 ꯑꯗꯨꯝ ꯊꯥꯔꯕꯅꯤ, ꯆꯞ ꯆꯥꯅ ꯍꯥꯏꯕ ꯇꯥꯔꯦ꯫ ꯑꯣꯀꯦ, ꯊꯥꯒꯠꯆꯔꯤ ꯂꯥꯟꯊꯣꯛꯆꯔꯤꯕ ꯊꯧꯔꯝ ꯑꯁꯤꯗ ꯁꯞꯄꯣꯔꯠ ꯇꯧꯕꯤꯕ ꯏꯟꯁꯄꯦꯛꯇꯔ ꯇꯌꯥꯏꯕꯨ ꯍꯟꯅ ꯊꯥꯒꯠꯆꯔꯤ꯫ ꯏꯃꯥ ꯏꯕꯦꯝꯍꯜ ꯊꯥꯒꯠꯆꯔꯤ, ꯏꯕꯣꯝꯆꯥ, thank you. Lata ꯁꯅꯥ, ꯂꯇꯥ ꯂꯩꯃ, thank you, ꯊꯧꯔꯝ ꯁꯔꯨꯛ ꯌꯥꯕꯤꯔꯛꯄ꯫ ꯔꯣꯁꯃꯅꯤ ꯌꯦꯟꯗ꯭ꯔꯦꯝꯕꯝ ꯊꯥꯒꯠꯆꯔꯤ, ꯂꯥꯏꯚ ꯌꯥꯎꯕ ꯐꯪꯖꯔꯦꯅ ꯇꯥꯛꯄꯤꯔꯛꯏ꯫ ꯊꯧꯔꯝ ꯁꯔꯨꯛ ꯌꯥꯕꯤꯔꯛꯄꯁꯤꯡ꯫ ꯃꯈꯥ, ꯃꯇꯨꯝ ꯂꯥꯡꯂꯦꯝꯕꯤ ꯊꯥꯒꯠꯆꯔꯤ, ꯊꯧꯔꯝ ꯁꯔꯨꯛ ꯌꯥꯕꯤꯔꯛꯄ꯫ Thank you. Gurumayum ꯔꯥꯙꯥꯃꯅꯤ ꯊꯥꯒꯠꯆꯔꯤ, ꯁꯥꯔ, ꯉꯁꯤꯒꯤ ꯑꯦꯄꯤꯁꯣꯗ ꯌꯥꯝꯅ ꯐꯖꯩ, ꯃꯈꯥ ꯉꯥꯏꯖꯔꯤ, ꯆꯥꯛꯅ ꯂꯣꯏꯁꯤꯟꯈ꯭ꯔꯦꯅ ꯇꯥꯛꯄꯤꯔꯛꯏ꯫ ꯍꯦꯃꯥ ꯅꯥꯎꯔꯦꯝ ꯊꯥꯒꯠꯆꯔꯤ, ꯔꯣꯖꯤꯒꯤ ꯄ꯭ꯂꯥꯟ ꯁꯣꯏꯔꯦ꯫ ꯌꯦꯡꯉꯁꯤ꯫ ꯕꯤꯅꯣꯗꯤꯅꯤ ꯈꯣꯝꯗ꯭ꯔꯥꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯐꯦꯁꯕꯨꯛ ꯂꯥꯏꯚꯇ ꯂꯩꯕꯤꯔꯤꯕꯁꯤꯡꯒꯤ ꯃꯤꯡ ꯄꯥꯊꯣꯛꯆꯒꯦ꯫ ꯏꯆꯜ ꯍꯥꯎꯕꯤꯖꯝ ꯄ꯭ꯔꯤꯌꯥ ꯊꯥꯒꯠꯆꯔꯤ, ꯏꯅꯥꯎꯕꯤ ꯋꯥꯍꯦꯡꯕꯝ, ꯀꯃꯝ ꯁꯥꯟꯇꯤꯕꯂꯥ, ꯁꯥꯔ, ꯋꯥꯔꯤꯁꯦ ꯅꯨꯡꯉꯥꯏꯈ꯭ꯔꯦ, ꯃꯈꯥ ꯉꯥꯏꯖꯔꯤꯅ ꯇꯥꯛꯄꯤꯔꯛꯏ꯫ ꯑꯅꯤꯇꯥ ꯍꯨꯏꯗ꯭ꯔꯣꯝ, ꯌꯥꯏꯐꯕ ꯄꯥꯟꯊꯣꯏꯒꯤ ꯁꯦꯕꯥ ꯇꯧꯕ ꯎꯔꯒ ꯔꯣꯖꯤꯅ ꯀꯂꯛꯆꯔꯅꯤꯅ ꯇꯥꯛꯄꯤꯔꯛꯏ꯫ ꯁꯅꯥ ꯂꯩꯃ, CS Gita ꯊꯥꯒꯠꯆꯔꯤ꯫ ꯁꯀꯨꯟ ꯄꯨꯌꯥꯝ ꯊꯥꯒꯠꯆꯔꯤ꯫ ꯔꯣꯖꯤ ꯅꯨꯡꯉꯥꯏꯔꯅꯤ꯫ ꯍꯧꯖꯤꯛꯅ ꯄꯥꯟꯊꯣꯏ ꯌꯥꯏꯐꯕ ꯁꯦꯕꯥ ꯑꯃꯨꯛ ꯇꯧꯕꯤꯕ ꯇꯥꯕꯅꯤ꯫ ꯔꯣꯖꯤꯗꯤ ꯍꯟꯅ ꯍꯟꯅ ꯃꯤꯠ ꯅꯥꯕ ꯇꯥꯕꯅꯤ ꯍꯥꯏꯔꯛꯏ꯫ ꯃꯁꯤꯅꯤ ꯑꯗꯨꯃꯛ ꯋꯥꯔꯤꯁꯤꯗꯁꯨ ꯑꯗꯨꯃꯛ ꯇꯥꯛꯏ꯫ ꯂꯥꯟꯕꯨ ꯂꯥꯟꯗ꯭ꯔꯕ, ꯃꯤꯒꯤ ꯐꯠꯇꯅꯕ ꯇꯧꯗ꯭ꯔꯕ, ꯑꯩꯒꯤꯁꯨ ꯃꯇꯝ ꯂꯥꯛꯀꯅꯤ ꯍꯥꯏꯇꯥꯔꯦ꯫ ꯍꯌꯦꯡꯗꯤ ꯃꯈꯥ ꯉꯥꯏꯖꯔꯤ, ꯕꯦꯝꯕꯦꯝ ꯊꯣꯉꯥꯝ ꯇꯥꯛꯄꯤꯔꯛꯏ꯫ ꯊꯥꯒꯠꯆꯔꯤ ꯊꯧꯔꯝ ꯁꯔꯨꯛ ꯌꯥꯕꯤꯔꯛꯄ꯫ ꯆꯦꯆꯧꯕꯤ ꯅꯥꯎꯔꯦꯝ ꯏꯕꯦꯝꯍꯜ ꯊꯥꯒꯠꯆꯔꯤ ꯊꯧꯔꯝ ꯁꯔꯨꯛ ꯌꯥꯕꯤꯔꯛꯄ꯫ ꯃꯔꯛ ꯑꯁꯤꯗ ꯏꯁꯩ ꯑꯃ ꯈꯨꯗꯣꯜ ꯇꯝꯖꯔꯛꯀꯦ, ꯃꯌꯥꯝ ꯄꯨꯝꯅꯃꯛ ꯇꯥꯃꯤꯟꯅꯁꯤ꯫ ꯁꯨꯃꯥꯡ ꯀꯨꯝꯍꯩ, ꯁꯨꯃꯥꯡ ꯂꯤꯂꯥ ꯑꯅꯤꯁꯨꯕ ꯇꯥꯈ꯭ꯔꯕ ꯁꯨꯃꯥꯡ ꯂꯤꯂꯥ ꯃꯦꯔꯥꯒꯤ ꯃꯩꯉꯥꯜ ꯑꯗꯨꯗ ꯖꯦꯝꯁ ꯍꯩꯒ꯭ꯔꯨꯖꯝ ꯑꯃꯗꯤ ꯁꯨꯁꯤꯜ ꯑꯅꯤ ꯄꯨꯟꯅ ꯁꯛꯈꯤꯕ ꯏꯁꯩꯅꯤ꯫ ꯄꯦꯟꯅ ꯄꯦꯟꯅ ꯌꯦꯡꯖꯔꯤ ꯅꯤꯡꯊꯤꯔꯕꯤ ꯆꯦꯡꯂꯧ ꯍꯦꯟꯕꯤ ꯁꯛꯇꯝꯇꯕꯨ ꯄꯦꯜꯂꯝꯃꯤ ꯐꯖꯕ ꯑꯏꯪꯕ ꯂꯤꯛꯂꯥꯅ ꯌꯩꯕꯗ꯫ ꯃꯄꯣꯛꯁꯤꯒꯤ ꯅꯠꯇꯦꯅꯦ ꯅꯨꯡꯁꯤꯕ, ꯂꯤꯁꯤꯡ ꯂꯤꯁꯤꯡ ꯅꯨꯡꯁꯤꯕꯅꯤ ꯂꯩꯇꯒꯤ ꯑꯣꯏꯕ ꯅꯪꯕꯨ ꯅꯨꯡꯁꯤꯕꯀꯣ ꯅꯨꯡꯁꯤꯕ ꯅꯪꯁꯦ꯫ ꯈꯪꯉꯤ ꯄꯨꯝꯅꯃꯛ ꯑꯩꯒꯤꯅꯤ ꯄꯨꯜꯂꯤꯕ ꯀꯤꯁꯤꯁꯤꯅ꯫ ꯂꯦꯡꯗꯅ ꯌꯦꯡꯂꯛꯄ ꯅꯪꯅ ꯊꯃꯣꯏꯅ ꯍꯔꯥꯎꯕ ꯎꯗꯕꯔꯥ? ꯄꯦꯟꯅ ꯄꯦꯟꯅ ꯌꯦꯡꯖꯔꯤ ꯅꯤꯡꯊꯤꯔꯕꯤ ꯆꯦꯡꯂꯧ ꯍꯦꯟꯕꯤ ꯁꯛꯇꯝꯇꯕꯨ ꯄꯦꯜꯂꯝꯃꯤ ꯐꯖꯕ ꯑꯏꯪꯕ ꯂꯤꯛꯂꯥꯅ ꯌꯩꯕꯗ꯫ ꯏꯪꯂꯕ ꯇꯋꯥꯡꯒꯤ ꯆꯤꯡꯃꯥꯏꯁꯤꯗ ꯂꯁꯤꯡꯒꯨꯝ ꯐꯤꯉꯧ ꯁꯥꯔꯔꯦ, ꯅꯤꯡꯊꯤꯖꯔꯦ ꯎꯜꯂꯛꯁꯤꯗ꯫ ꯑꯣ, ꯅꯪ ꯑꯩ, ꯅꯪ ꯑꯩ꯫ ꯂꯦꯡꯗ꯭ꯔꯕ ꯊꯃꯣꯏꯒꯤ ꯄꯣꯝꯕꯤꯅꯤ꯫ ꯁꯪꯂꯦꯟꯗ꯫ ꯌꯥꯇꯥꯔꯣ, ꯌꯥꯇꯥꯔꯣ, ꯊꯃꯣꯏ ꯁꯪꯂꯦꯟꯗ꯫ ꯍꯧꯅ ꯈꯣꯡꯂꯣ ꯆꯤꯛꯂꯥꯎ, ꯅꯨꯡꯁꯤ ꯏꯔꯤꯛ ꯊꯛꯂꯔꯣ ꯅꯥꯛꯇ꯫ ꯍꯧꯅ ꯈꯣꯡꯂꯣ ꯆꯤꯛꯂꯥꯎ, ꯏꯁꯥꯅꯧ ꯅꯇꯧ ꯌꯦꯡꯂꯒꯦ꯫ ꯑꯩꯁꯦ ꯅꯪꯒꯤ ꯄꯣꯝꯕꯤꯅꯤ꯫ ꯂꯦꯡꯗ꯭ꯔꯕ ꯅꯪꯒꯤ ꯍꯩꯔꯥꯅꯤ꯫ ꯑꯩꯅ ꯅꯪꯒꯤ ꯄꯨꯝꯅꯃꯛꯅꯤ꯫ ꯍꯥꯏꯅꯕꯁꯦ ꯆꯨꯝꯍꯜꯂꯁꯤ꯫ ꯏꯁꯥꯅꯧ ꯅꯇꯧ ꯌꯦꯡꯕꯤꯔꯣ꯫ ꯅꯨꯡꯁꯤ ꯏꯔꯤꯛ ꯊꯛꯆꯒꯦ꯫ ꯄꯨꯟꯁꯤꯒꯤ ꯑꯣꯏꯅ ꯊꯥꯗꯣꯛꯄꯤꯅꯨ꯫ ꯊꯥꯗꯣꯛꯂꯔꯣꯏ ꯍꯣ, ꯊꯥꯗꯣꯛꯂꯔꯣꯏ, ꯊꯥꯗꯣꯛꯂꯔꯣꯏ ꯍꯣ, ꯊꯥꯗꯣꯛꯂꯔꯣꯏ꯫ ꯄꯦꯟꯅ ꯄꯦꯟꯅ ꯌꯦꯡꯖꯔꯤ ꯅꯤꯡꯊꯤꯔꯕꯤ ꯆꯦꯡꯂꯧ ꯍꯦꯟꯕꯤ ꯁꯛꯇꯝ ꯇꯕꯨ ꯄꯦꯜꯂꯝꯃꯤ ꯐꯖꯕ ꯑꯏꯪꯕ ꯂꯤꯛꯂꯥꯅ ꯌꯩꯕꯗ꯫ ꯃꯀꯣꯛꯁꯤꯒꯤ ꯅꯠꯇꯦꯅꯦ ꯅꯨꯡꯁꯤꯕ, ꯂꯤꯁꯤꯡ ꯂꯤꯁꯤꯡ ꯅꯨꯡꯁꯤꯕꯅꯤ ꯑꯩꯇꯒꯤ ꯑꯣꯏꯕ ꯅꯪꯕꯨ ꯅꯨꯡꯁꯤꯗꯀꯣ ꯅꯨꯡꯁꯤꯕ ꯅꯪꯁꯦ꯫ ꯈꯪꯉꯤ ꯄꯨꯝꯅꯃꯛ ꯑꯩꯒꯤꯅꯤ ꯄꯨꯜꯂꯤꯕ ꯀꯤꯁꯤꯁꯤꯅ꯫ ꯂꯦꯡꯗꯅ ꯌꯦꯡꯂꯛꯄ ꯅꯪꯅ ꯊꯃꯣꯏꯅ ꯍꯔꯥꯎꯕ ꯎꯗꯕꯔꯥ? ꯄꯦꯟꯅ ꯄꯦꯟꯅ ꯌꯦꯡꯖꯔꯤ ꯅꯤꯡꯊꯤꯔꯕꯤ ꯆꯦꯡꯂꯧ ꯍꯦꯟꯕꯤ ꯁꯛꯇꯝ ꯇꯕꯨ ꯄꯦꯜꯂꯝꯃꯤ ꯐꯖꯕ ꯑꯏꯪꯕ ꯂꯤꯛꯂꯥꯅ ꯌꯩꯕꯗ꯫ ꯂꯥ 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 ꯂꯥ꯫ Thank you, ꯔꯣꯁꯃꯅꯤ ꯌꯦꯟꯗ꯭ꯔꯦꯝꯕꯝ ꯊꯥꯒꯠꯆꯔꯤ꯫ ꯊꯧꯔꯝ ꯁꯔꯨꯛ ꯌꯥꯕꯤꯔꯛꯄ ꯍꯦꯃꯥ ꯅꯥꯎꯔꯦꯝ, ꯁꯨꯁꯤꯂꯥ ꯑꯣꯀ꯭ꯔꯝ ꯃꯦꯗꯥꯝ ꯊꯥꯒꯠꯆꯔꯤ, ꯊꯧꯔꯝ ꯁꯔꯨꯛ ꯌꯥꯕꯤꯔꯛꯄ꯫ Thank you. ꯌꯨꯝꯈꯥꯏꯕꯝ ꯍꯦꯂꯦꯅꯥ, thank you. ꯊꯧꯔꯝ ꯁꯔꯨꯛ ꯌꯥꯕꯤꯔꯛꯄ ꯏꯃꯥ ꯏꯕꯦꯝꯍꯜ ꯊꯥꯒꯠꯆꯔꯤ꯫ ꯄꯥꯕꯨꯡ ꯖꯌꯟꯇꯀꯨꯃꯥꯔ, ꯏꯁꯩꯁꯦ ꯌꯥꯝꯅ ꯐꯖꯩ꯫ ꯉꯁꯤꯒꯤ ꯏꯟꯁꯄꯦꯛꯇꯔ ꯇꯌꯥꯏ ꯂꯣꯏꯔꯒ ꯁꯛꯂꯤꯕ ꯏꯁꯩꯁꯦꯅ ꯇꯥꯛꯄꯤꯔꯛꯏ꯫ Thank you. ꯍꯟꯅ ꯊꯥꯒꯠꯆꯔꯤ ꯊꯧꯔꯝ ꯁꯔꯨꯛ ꯌꯥꯕꯤꯔꯛꯄ ꯃꯤꯌꯥꯝ ꯄꯨꯝꯅꯃꯛꯄꯨ꯫ ꯁꯨꯔꯕꯂꯥ ꯁꯒꯣꯜꯁꯦꯝ ꯊꯥꯒꯠꯆꯔꯤ ꯊꯧꯔꯝ ꯁꯔꯨꯛ ꯌꯥꯕꯤꯔꯛꯄ꯫ Thank you. ꯅꯣꯡꯃꯥꯏꯊꯦꯝ ꯃꯝꯇꯥ ꯊꯥꯒꯠꯆꯔꯤ ꯊꯧꯔꯝ ꯁꯔꯨꯛ ꯌꯥꯕꯤꯔꯛꯄ꯫ ꯊꯧꯔꯝ ꯑꯁꯤ ꯂꯣꯏꯁꯤꯟꯖꯕꯒꯤ ꯑꯌꯥꯕ ꯑꯃꯨꯛ ꯃꯤꯌꯥꯝꯗꯒꯤ ꯂꯧꯖꯒꯦ꯫ ꯉꯁꯤ ꯌꯥꯏꯐꯔꯕ ꯅꯨꯃꯤꯠ ꯑꯁꯤꯗ ꯊꯦꯡꯅꯔꯤꯕ ꯑꯁꯤꯒꯨꯝꯅ ꯍꯌꯦꯡꯒꯤ ꯌꯥꯏꯐꯔꯕ ꯅꯨꯃꯤꯠꯇ ꯇꯦꯛꯇ ꯀꯥꯏꯗꯅ ꯃꯤꯌꯥꯝ ꯄꯨꯟꯅ ꯑꯃꯨꯛ ꯊꯦꯡꯅꯃꯤꯟꯅꯔꯁꯤ꯫ ꯉꯁꯤꯒꯤ ꯄꯣꯊꯥꯕ ꯃꯇꯝꯗ ꯃꯪꯊꯤ ꯍꯥꯊꯤ ꯌꯥꯎꯗꯕ ꯅꯨꯡꯉꯥꯏꯕ ꯃꯪꯂꯥꯟ ꯑꯃꯒ ꯂꯣꯏꯅꯅ ꯃꯤꯌꯥꯝ ꯄꯨꯟꯅ ꯑꯃꯨꯛ ꯍꯌꯦꯡ 90.0 ꯋꯥꯍꯧ ꯔꯦꯗꯤꯑꯣꯒꯤ ꯊꯧꯔꯝ ꯄꯔꯦꯡꯁꯤꯡꯗ ꯑꯃꯨꯛ ꯃꯤꯌꯥꯝ ꯄꯨꯟꯅ ꯑꯃꯨꯛ ꯊꯦꯡꯅꯃꯤꯟꯅꯁꯤ꯫ ꯂꯣꯏꯅꯅ ꯁꯥꯔꯅ ꯁꯨꯃꯥꯡ ꯀꯨꯝꯍꯩ, ꯁꯨꯃꯥꯡ ꯂꯤꯂꯥ ꯆꯠꯈꯤꯕꯗ ꯁꯣꯏꯗ ꯉꯥꯝꯗꯅ ꯃꯐꯝ ꯑꯁꯤꯗ ꯌꯧꯔꯛꯇ꯭ꯔꯤ ꯐꯥꯎꯕꯗ ꯏꯁꯣꯔꯅ ꯀꯣꯟꯁꯤꯟꯕꯤꯗꯨꯅ ꯌꯧꯔꯛꯄ ꯑꯣꯏꯔꯁꯅꯨ ꯍꯥꯏꯗꯅ ꯏꯁꯣꯔꯒꯤ ꯃꯐꯝꯗ ꯊꯧꯅꯤꯖꯔꯤ꯫ ꯃꯌꯥꯝꯁꯨ ꯆꯦꯛꯁꯤꯟꯅ ꯂꯩꯕꯤꯌꯨ, ꯆꯦꯛꯁꯤꯟꯅ ꯒꯥꯔꯤ ꯊꯧꯕꯤꯌꯨ, ꯇꯞꯅ ꯊꯧꯕꯤꯌꯨ꯫ ꯃꯤꯑꯣꯏꯕ ꯑꯣꯏꯅ ꯄꯣꯛꯂꯕꯗꯤ ꯃꯤꯌꯥꯝꯒꯤꯗꯃꯛ, ꯏꯁꯥ ꯏꯊꯟꯗꯒꯤ ꯈꯟꯗꯕꯤꯗ, ꯃꯤꯌꯥꯝꯒꯤꯗꯃꯛ, ꯂꯩꯀꯥꯏꯒꯤꯗꯃꯛ, ꯂꯝꯗꯝꯒꯤꯗꯃꯛ ꯈꯟꯗꯨꯅ ꯍꯤꯡꯃꯤꯟꯅꯁꯤ꯫ ꯍꯤꯡꯂꯤꯉꯩ ꯃꯇꯝꯗ ꯑꯃꯒ ꯑꯃꯒ ꯑꯋꯥꯕꯗ ꯃꯇꯦꯡ ꯄꯥꯡꯅꯗꯅ ꯑꯩꯈꯣꯏ ꯈꯨꯠ ꯄꯥꯏꯗꯨꯅ ꯆꯤꯡꯈꯠꯁꯤ꯫ ꯑꯁꯣꯟꯕꯁꯤꯡꯕꯨ, ꯑꯋꯥ ꯑꯅꯥ ꯇꯥꯔꯕꯁꯤꯡꯕꯨ ꯑꯃꯒ ꯑꯃꯒ ꯃꯇꯦꯡ ꯄꯥꯡꯅꯗꯨꯅ ꯍꯥꯏꯖꯕꯒ ꯂꯣꯏꯅꯅ ꯍꯧꯖꯤꯛꯀꯤ ꯑꯣꯏꯅꯗꯤ ꯃꯤꯀꯨꯞ ꯈꯔꯗꯪ ꯃꯤꯌꯥꯝꯗꯒꯤ ꯂꯥꯞꯊꯣꯛꯆꯒꯦ꯫ 90.0 ꯋꯥꯍꯣꯡ ꯔꯦꯗꯤꯑꯣꯒꯤ ꯊꯧꯔꯝ ꯑꯔꯣꯏꯕ ꯑꯣꯏꯖꯔꯕꯁꯨ, ꯇꯤꯚꯤ ꯆꯦꯅꯦꯜꯗ ꯗꯥꯏꯃꯟ ꯇꯤꯚꯤꯒꯤ ꯏꯪꯂꯤꯁ ꯃꯨꯚꯤ ꯀꯌꯥ ꯑꯗꯨꯃꯛ ꯌꯦꯡꯕ ꯐꯪꯕꯤꯒꯅꯤ꯫ ꯍꯧꯖꯤꯛꯀꯤ ꯑꯣꯏꯅꯗꯤ ꯃꯤꯀꯨꯞ ꯈꯔꯗꯪ ꯃꯤꯌꯥꯝꯗꯒꯤ ꯂꯥꯞꯊꯣꯛꯆꯔꯤ꯫ ꯃꯤꯌꯥꯝ ꯄꯨꯝꯅꯃꯛꯄꯨ ꯑꯣꯂꯦꯟ ꯁꯥꯄꯝꯅ ꯑꯃꯨꯛ ꯍꯟꯅ ꯏꯀꯧꯅꯅ ꯈꯨꯔꯨꯝꯖꯔꯤ꯫ ꯋꯥꯍꯣꯡ ꯔꯦꯗꯤꯑꯣ! ꯋꯥꯍꯣꯡ ꯔꯦꯗꯤꯑꯣ! ꯋꯥꯍꯣꯡ ꯔꯦꯗꯤꯑꯣ 90.0! ꯁꯥꯠꯂꯥ꯫